ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ꯭ꯠ ꯑꯁꯤ ꯂꯝꯗꯝ ꯑꯁꯤꯒꯤ ꯌꯥꯝꯅ ꯃꯃꯤꯡ ꯂꯩꯈꯠꯂꯛꯂꯤꯕ ꯁꯤꯡꯒꯔ ꯀꯝ ꯃ꯭ꯌꯨꯖꯤꯛ ꯀꯝꯄꯣꯖꯔ ꯗꯥꯏꯔꯦꯛꯇꯔꯅꯤ꯫ Ladies and gentlemen, boys and girls, children of all ages, please put it together for the singer and music director Amarjit Lourembam. ꯑꯍꯥꯟꯕꯗ ꯑꯃꯔꯖꯤꯠꯄꯨ ꯇꯔꯥꯝꯅ ꯑꯣꯛꯆꯔꯤ꯫ Welcome to ꯃꯅꯨꯡ ꯍꯨꯠꯅ ꯁꯦꯇꯔꯗꯦ ꯅꯥꯏꯠ ꯁꯣ꯫ ꯑꯗꯣ ꯑꯃꯔꯖꯤꯠ ꯂꯥꯛꯑꯕꯅꯤꯅ ꯑꯩꯈꯣꯏꯒꯤ ꯉꯁꯤꯒꯤ ꯁꯣꯁꯦ ꯍꯥꯏꯕ ꯇꯥꯔꯦ, ꯑꯃꯔꯖꯤꯠꯀꯤ ꯈ꯭ꯋꯥꯏꯅ ꯄꯥꯝꯖꯕ, ꯑꯃꯔꯖꯤꯠꯅ ꯄꯥꯝꯖꯕ ꯏꯁꯩꯁꯨ ꯂꯩꯔꯝꯕ ꯌꯥꯏ, ꯃꯌꯥꯝꯁꯤꯒꯤ ꯃꯔꯛꯇ ꯈ꯭ꯋꯥꯏꯗꯒꯤ ꯁꯛꯄ ꯅꯨꯡꯉꯥꯏꯖꯕ ꯏꯁꯩ ꯑꯃꯅ ꯍꯥꯏꯇꯥꯔꯦ, ꯉꯁꯤꯒꯤ ꯁꯣꯁꯦ ꯍꯧꯗꯣꯛꯑꯒꯦ꯫ ꯑꯗꯨ ꯍꯧꯗꯣꯛꯑꯁꯤ, ꯑꯗꯨꯒ ꯃꯈꯥ ꯇꯥꯅ ꯑꯩꯈꯣꯏ ꯏꯆꯤꯟ ꯏꯅꯥꯎ ꯋꯥꯔꯤ ꯁꯥꯃꯤꯟꯅꯔꯁꯤ ꯍꯥꯏꯇꯥꯔꯦ꯫ ꯑꯍꯥꯟꯕ ꯏꯁꯩ ꯑꯃ ꯍꯥꯟꯅ ꯁꯛꯄꯤꯔꯛꯑꯣ, ꯀꯔꯤ ꯏꯁꯩ ꯁꯛꯄꯤꯒꯗꯕꯅꯣ, ꯀꯩꯅꯣ ꯈꯤꯇꯪ ꯍꯥꯏꯕꯤꯌꯨ꯫ ꯏꯁꯩꯁꯦ ꯑꯍꯥꯟꯕ ꯍꯧꯗꯣꯛꯄꯒꯤ ꯑꯣꯏꯅ ꯏꯁꯥꯒꯤ ꯏꯁꯩ ꯅꯠꯇ꯭ꯔꯁꯨ ꯌꯥꯏ꯫ ꯃꯌꯥꯝꯒꯤ ꯄꯥꯝꯖꯕ꯫ ꯑꯩꯅ ꯇꯥꯍꯟꯅꯤꯡꯕ ꯃꯌꯥꯝꯗ ꯍꯧꯖꯤꯛ ꯁꯛꯅꯤꯡꯕ ꯐꯥꯎꯔꯛꯄꯗꯣ ꯁꯛꯆꯒꯦ꯫ ꯌꯥꯏ, ꯌꯥꯏ, ꯀꯩꯁꯨ ꯀꯥꯏꯗꯦ꯫ ꯏꯁꯩꯁꯦ ꯀꯔꯝꯕ ꯏꯁꯩ? ꯑꯣꯀꯦ, ꯁꯛꯑꯒ ꯑꯗꯨꯝ ꯈꯪꯉꯅꯤ꯫ ꯏꯁꯩꯁꯤꯒꯤ ꯃꯌꯦꯛ ꯁꯨꯔ, ꯑꯩꯈꯣꯏꯅ ꯏꯁꯩ ꯉꯟꯅ ꯇꯧꯕ ꯍꯧꯖꯔꯛꯄꯗ ꯅꯥꯀꯣꯡꯗ ꯇꯥꯈꯤꯕ ꯃꯇꯝꯗ ꯏꯁꯩꯁꯤꯒꯤ ꯑꯥꯏꯗꯤꯌꯥ ꯑꯃ ꯂꯧꯁꯤꯟꯕ ꯉꯝꯈꯤꯕ ꯏꯁꯩꯁꯤꯡꯒꯤ ꯃꯔꯛꯇꯒꯤ ꯑꯔꯤꯕꯁꯤꯡꯒꯤ ꯏꯁꯩꯅꯤ꯫ ꯑꯣꯀꯦ꯫ ꯑꯗ ꯏꯁꯩ ꯈꯨꯗꯣꯜ ꯇꯝꯖꯒꯦ꯫ ꯂꯨꯞꯃꯥꯏꯗ ꯌꯣꯜꯂꯤꯕ ꯂꯥꯏꯙꯤꯒꯤ ꯃꯄꯣꯛꯅꯤ, ꯃꯃꯜ ꯄꯤꯔꯒ ꯂꯩꯕꯤꯈꯤ ꯅꯪꯕꯨ꯫ ꯁꯥꯟꯅꯕꯤꯈꯤ ꯄꯦꯟꯗ꯭ꯔꯤꯐꯥꯎ ꯏꯈꯨꯠ ꯆꯜꯂꯦ ꯈꯟꯅ, ꯑꯩꯒꯤ ꯑꯄꯥꯝꯕ ꯊꯤꯡꯕ ꯉꯝꯖꯈꯤꯗꯦ꯫ ꯂꯨꯞꯃꯥꯏꯗ ꯌꯣꯜꯂꯤꯕ ꯂꯥꯏꯙꯤꯒꯤ ꯃꯄꯣꯛꯅꯤ꯫ Thank you so much. ꯏꯁꯩꯁꯤ ꯑꯩꯈꯣꯏꯒꯤ ꯃꯩꯆꯥꯛ ꯐꯤꯂꯝꯒꯤ ꯑꯣꯏꯗꯣꯏꯔꯥ ꯑꯩꯈꯣꯏꯒꯤ ꯁꯣꯅꯨ ꯅꯤꯒꯝ? ꯅꯣꯡꯖꯨ ꯑꯍꯤꯡ꯫ ꯅꯣꯡꯖꯨ ꯑꯍꯤꯡꯒꯤ ꯁꯣꯅꯨ ꯅꯤꯒꯝꯅ ꯁꯛꯈꯤꯕ ꯏꯁꯩꯗꯨ ꯑꯣꯏꯗꯧ ꯃꯥꯜꯂꯦ, ꯍꯥ? ꯃꯥꯅꯦ꯫ ꯑꯗꯣ ꯀꯔꯤꯒꯤꯅꯣ ꯁꯤ ꯏꯁꯩꯁꯤ ꯀꯥ ꯍꯦꯟꯅ ꯄꯥꯝꯕꯤꯔꯤꯁꯤ? ꯏꯁꯩꯁꯤꯒꯤ ꯃꯌꯦꯛꯁꯤꯅ ꯑꯣꯏꯗꯣꯔꯤꯔꯥ, ꯃ꯭ꯌꯨꯖꯤꯛ ꯀꯝꯄꯣꯖꯤꯁꯟ ꯑꯣꯏꯗꯣꯏꯔꯥ, ꯀꯔꯤ, ꯑꯦꯅꯤ ꯔꯤꯖꯟ ꯏꯁꯩꯁꯤ ꯄꯥꯝꯕꯤꯕꯒꯤ? ꯏꯁꯩꯁꯤꯗ ꯐꯥꯔꯁꯇ ꯂꯤꯔꯤꯛꯁꯁꯦ ꯑꯁꯤ ꯌꯥꯝ ꯄꯥꯝꯃꯦ꯫ ꯍꯥꯏꯗꯤ ꯃꯇꯝ ꯈꯨꯗꯤꯡꯃꯛꯇ ꯑꯗꯨꯝ ꯆꯥꯟꯅꯔꯒ ꯂꯩꯔꯒꯗꯕ ꯃꯌꯦꯛ ꯑꯃꯁꯨ ꯑꯣꯏ꯫ ꯑꯗꯨꯒ ꯏꯁꯩꯁꯤ ꯁꯛꯈꯤꯕꯁꯦ ꯑꯩꯈꯣꯏꯒꯤ ꯃꯩꯇꯩ ꯃꯆꯥ ꯑꯃꯅ ꯁꯛꯈꯤꯕ ꯅꯠꯇꯕꯅꯤꯅ, ꯏꯁꯩꯁꯤ ꯁꯛꯈ꯭ꯔꯕ ꯃꯇꯨꯡ, ꯐꯣꯡꯈ꯭ꯔꯕ ꯃꯇꯨꯡꯗ ꯐꯖꯩ ꯐꯖꯩ ꯍꯥꯏꯅꯔꯒ ꯁꯨꯝ ꯁꯛꯈꯤꯗꯅ ꯑꯗꯨꯝ ꯊꯝꯖꯤꯟꯈꯤꯕꯅꯤꯅ, ꯃꯤꯉꯣꯟꯗ ꯁꯨꯝ ꯇꯥꯍꯟꯅꯤꯡꯕꯩ, ꯃꯤꯅꯁꯨ ꯇꯥꯅꯤꯡꯉꯀꯥꯟꯗ ꯇꯥꯕ ꯐꯪꯈꯤꯗꯕ꯫ ꯑꯗꯨꯅ ꯑꯩꯅ ꯁꯨꯝ ꯁꯛꯇꯣꯛꯑꯗꯤ ꯄꯥꯝꯅꯈꯤꯕ ꯏꯁꯩꯃꯛ ꯑꯣꯏꯕꯅꯤꯅ꯫ ꯌꯥꯝ ꯐꯖꯕ ꯏꯁꯩ ꯑꯃꯁꯨ ꯑꯣꯏꯕ, ꯃꯤꯅꯁꯨ ꯌꯥꯝ ꯄꯥꯝꯅꯕ ꯏꯁꯩ ꯑꯣꯏꯕꯅꯤꯅ, ꯊꯨꯞꯆꯜꯂ ꯊꯝꯕꯒꯤ ꯃꯍꯨꯠꯇ ꯑꯩꯅ ꯐꯣꯡꯗꯣꯛꯄ꯫ ꯍꯥꯏꯔꯤꯕ ꯁꯤꯡꯒꯔꯗꯨꯗꯤ ꯃꯄꯥꯟꯒꯤ ꯁꯤꯡꯒꯔꯅꯤꯅ ꯂꯥꯛꯑꯒ ꯁꯛꯑꯔꯣꯏꯗꯧꯅꯤꯅ, ꯑꯩꯈꯣꯏꯅ ꯁꯛꯇꯣꯛꯄꯤꯕ ꯃꯊꯧ ꯇꯥꯏ, ꯃꯤꯌꯥꯝꯗ ꯌꯧꯍꯟꯕ ꯃꯊꯧ ꯇꯥꯏ ꯍꯥꯏꯕꯒꯤ ꯋꯥꯈꯜꯂꯣꯟꯗꯨꯗꯤ ꯌꯥꯝ ꯐꯖꯕ ꯋꯥꯈꯜꯂꯣꯟꯅꯤ꯫ ꯑꯗꯣ ꯃꯊꯪꯁꯤ ꯑꯩꯈꯣꯏ ꯑꯃꯔꯖꯤꯠꯀꯤ ꯃꯇꯥꯡꯗ ꯂꯥꯛꯆꯒꯦ ꯍꯥꯏꯇꯥꯔꯦ꯫ ꯑꯃꯔꯖꯤꯠꯀꯤ ꯄꯨꯟꯁꯤꯒꯤ ꯃꯔꯝꯗ ꯑꯩꯈꯣꯏ ꯈꯤꯇꯪ ꯈꯪꯖꯒꯦ꯫ ꯑꯃꯔꯖꯤꯠꯀꯤ ꯄꯨꯟꯁꯤꯁꯦ ꯀꯃꯥꯏꯅ ꯇꯧꯕꯤꯔꯤ, ꯀꯃꯥꯏꯅ ꯍꯧꯔꯛꯈꯤꯕꯅꯣ, ꯑꯗꯨꯒ ꯏꯁꯩꯒꯤ ꯂꯝꯁꯤꯗ ꯀꯃꯥꯏꯅ ꯂꯥꯛꯈꯤꯕ, ꯋꯥꯔꯤ ꯈꯤꯇꯪ ꯂꯤꯕꯤꯌꯨ ꯍꯥꯏꯇꯥꯔꯦ ꯑꯗꯨꯋꯥꯏꯗꯒꯤ꯫ ꯑꯩꯒꯤ ꯋꯥꯔꯤꯁꯦ ꯌꯥꯝ ꯁꯥꯡꯅ ꯂꯤꯖꯒꯦ, ꯑꯗꯨꯒ ꯌꯥꯝ ꯇꯦꯟꯅ ꯂꯣꯏꯁꯤꯟꯖꯒꯦ꯫ ꯄꯨꯟꯁꯤꯁꯦ ꯒ꯭ꯌꯥꯟ ꯇꯥꯔꯛꯄꯗꯒꯤ ꯍꯥꯏꯕ ꯇꯥꯔꯦ꯫ ꯁꯤꯗꯩꯁꯤꯗ ꯏꯃꯨꯡꯒꯤ ꯐꯦꯃꯤꯂꯤꯒꯤ ꯑꯋꯥꯕ, ꯅꯨꯡꯉꯥꯏꯕ, ꯑꯗꯒꯤ ꯑꯝꯇ ꯈꯪꯗꯦ ꯑꯩꯉꯣꯟꯗ꯫ ꯏꯁꯩꯁꯦ ꯈꯤꯇꯅꯤ ꯑꯩꯅ ꯒ꯭ꯌꯥꯟ ꯇꯥꯔꯛꯄꯗ ꯑꯩꯒꯤ ꯋꯥꯈꯜꯗ ꯆꯨꯔꯝꯃꯤꯁꯦ꯫ ꯑꯣꯀꯦ꯫ ꯁꯤꯃꯛꯅ ꯑꯩꯁꯦ ꯏꯁꯩꯁꯦ ꯇꯧꯗꯣꯔꯤꯕ꯭ꯔꯥ ꯅꯠꯇ꯭ꯔꯒ ꯑꯣꯏꯗꯣꯔꯤꯕ꯭ꯔꯥ ꯍꯥꯏꯕꯗꯤ ꯑꯩꯒꯤ ꯄꯨꯟꯁꯤꯁꯦ ꯂꯦꯞꯄ ꯉꯝꯈꯤꯗꯦ꯫ ꯀꯅꯥꯝꯇꯅꯁꯨ ꯑꯩꯉꯣꯟꯗ ꯑꯩꯒꯤ ꯊꯧꯅꯥ ꯍꯥꯞꯄꯤꯈꯤꯕꯗꯤ ꯂꯩꯇ꯭ꯔꯤ ꯃꯇꯝꯗꯨꯗ, ꯑꯩꯅ ꯄꯥꯝꯖꯕꯒꯤ ꯍꯥꯏꯇꯥꯔꯦ꯫ ꯏꯁꯩꯁꯦ, ꯑꯩꯒꯤ ꯄꯨꯟꯁꯤꯒꯤ ꯋꯥꯔꯤꯁꯤꯗ ꯏꯁꯩꯁꯦ ꯁꯨꯃꯥꯏꯅ ꯇꯧꯔꯛꯏ꯫ ꯑꯗꯣ ꯀꯣꯟꯅ ꯑꯩꯅ ꯄꯥꯝꯖꯔꯤꯕꯒꯤ ꯆꯥꯡꯁꯦ ꯈꯪꯕꯤꯕꯒꯤ ꯍꯥꯏꯇꯥꯔꯦ꯫ ꯁꯤꯗꯤ ꯑꯩ ꯏꯁꯣꯔꯅ ꯑꯩꯒꯤ ꯋꯦ ꯑꯃ ꯌꯥꯝ ꯐꯖꯅ ꯌꯥꯠꯄꯤꯗꯨꯅ ꯑꯩꯕꯨ ꯆꯠꯍꯟꯕꯤꯔꯦ ꯉꯁꯤꯐꯥꯎ꯫ ꯑꯣꯀꯦ, ꯆꯠꯍꯟꯕꯤꯔꯦ꯫ ꯑꯗꯨꯕꯨ ꯀꯔꯝꯕ ꯃꯇꯝꯗꯒꯤ ꯍꯥꯏꯇꯥꯔꯦ, ꯔꯤꯌꯦꯂꯥꯏꯁ ꯇꯧꯕꯁꯦ, ꯑꯩꯁꯦ ꯑꯦꯖ ꯑꯦ ꯁꯤꯡꯒꯔ ꯑꯃ ꯑꯣꯏꯅ ꯅꯠꯇ꯭ꯔꯒ as a music composer, director ꯑꯃ ꯑꯣꯏꯅ ꯑꯩꯁꯦ ꯈꯨꯠ ꯊꯥꯕ ꯍꯧꯔꯒꯦ, ꯆꯪꯁꯤꯜꯂꯒꯦ, ꯅꯠꯇ꯭ꯔꯒ ꯃ꯭ꯌꯨꯖꯤꯛꯁꯦ as a full time profession ꯑꯃ ꯑꯣꯏꯅ ꯑꯩ ꯍꯧꯔꯒꯦ ꯍꯥꯏꯕꯁꯦ ꯀꯔꯝ ꯀꯥꯟꯗꯒꯤ ꯍꯧꯕꯤꯔꯛꯈꯤꯕꯅꯣ, ꯑꯗꯨꯒꯤ ꯋꯥꯈꯜ ꯂꯥꯛꯄꯤꯈꯤ ꯍꯥꯏꯇꯥꯔꯦ? ꯈꯜꯂꯦ꯫ ꯈꯟꯕꯒ ꯇꯧꯕꯒꯗꯤ ꯇꯧꯕꯅ, ꯈꯟꯕꯒꯤꯗꯨꯅ ꯆꯥꯡ ꯌꯥꯝ ꯍꯦꯟꯈ꯭ꯔꯦ꯫ ꯇꯧꯕꯗꯤ ꯉꯝꯗ꯭ꯔꯤ ꯍꯥꯏꯕꯒ ꯆꯞ ꯃꯥꯟꯅꯔꯤ꯫ ꯁꯤꯗꯤ ꯑꯩ ꯍꯧꯔꯛꯄꯗ ꯉꯥꯏꯔꯤ꯫ ꯑꯣꯀꯦ꯫ ꯁꯦꯡꯅ ꯍꯥꯏꯔꯒꯁꯨ꯫ ꯑꯗꯨꯒ ꯃ꯭ꯌꯨꯖꯤꯛꯁꯦ ꯀꯃꯥꯏꯅ ꯇꯧꯅꯤ, ꯏꯁꯩ ꯁꯛꯂꯛꯀꯅꯤ ꯅꯠꯇ꯭ꯔꯒ ꯃ꯭ꯌꯨꯖꯤꯛ ꯗꯥꯏꯔꯦꯛꯇꯔ ꯑꯣꯏꯔꯛꯀꯅꯤ, ꯑꯅꯤꯁꯤ ꯃꯅꯨꯡꯗ ꯑꯩ ꯀꯩꯗꯧꯗꯣꯏꯅꯣ ꯈꯪꯗꯦ꯫ ꯑꯩꯅ ꯄꯥꯝꯕꯗꯤ ꯑꯩ ꯏꯁꯩ ꯇꯧꯕ꯫ ꯑꯣꯀꯦ, ꯑꯗꯨꯒ, ꯀꯝꯄꯣꯖꯤꯁꯟ ꯑꯣꯏꯒꯦꯔꯥ, ꯁꯛꯄ ꯑꯣꯏꯒꯦꯔꯥ? ꯑꯩ ꯐꯥꯎꯕ ꯐꯥꯎꯗꯕ, ꯄꯨꯟꯁꯤ ꯆꯨꯞꯄꯒꯤ ꯏꯁꯩ ꯑꯗꯨꯝ ꯑꯩ ꯁꯥꯒꯣꯟꯅꯔꯒ ꯆꯠꯃꯤꯟꯅꯕ, ꯁꯨꯃꯥꯏꯅ ꯈꯟꯖꯩ꯫ ꯍꯦꯛ ꯒ꯭ꯌꯥꯟ ꯇꯥꯔꯛꯄꯗ ꯏꯁꯩꯁꯤꯃꯗꯤ ꯑꯗꯨꯝ ꯄꯥꯝꯖꯔꯝꯕꯅꯤꯅ, ꯄꯨꯟꯁꯤꯁꯤꯅ ꯂꯩꯔꯤ ꯃꯈꯩꯗꯤ ꯏꯁꯩꯁꯤ ꯁꯛꯄꯕꯨ ꯑꯣꯏꯔꯣ, ꯁꯦꯝꯕꯕꯨ ꯑꯣꯏꯔꯣ, ꯏꯁꯩꯁꯤꯗ ꯑꯗꯨꯝ ꯑꯦꯁꯣꯁꯤꯌꯦꯠ ꯇꯧꯔꯒ ꯂꯩꯖꯒꯦ ꯍꯥꯏꯕ, ꯂꯨꯞꯄꯒ ꯂꯩꯖꯒꯦ ꯍꯥꯏꯕ ꯋꯥꯈꯜꯂꯣꯟꯅꯤ꯫ ꯑꯗꯨꯕꯨ ꯏꯃꯨꯡꯒꯤ ꯍꯥꯏꯒꯗ꯭ꯔꯥ, ꯂꯩꯀꯥꯏ ꯍꯥꯏꯒꯗ꯭ꯔꯥ, ꯀꯥꯏꯗ ꯍꯧꯔꯛꯄ, ꯏꯆꯤꯟ ꯏꯅꯥꯎ ꯀꯌꯥ ꯁꯨꯕ, ꯀꯃꯥꯏꯅ ꯇꯧꯕ, ꯑꯗꯨꯁꯨ ꯈꯤꯇꯪ ꯍꯥꯏꯕꯤꯔꯝꯃꯣ, ꯏꯃꯨꯡꯒꯤ ꯐꯦꯃꯤꯂꯤ ꯕꯦꯛꯒ꯭ꯔꯥꯎꯟ꯫ ꯑꯩꯒꯤ ꯌꯨꯝꯁꯦ ꯁꯤꯡꯖꯃꯩ ꯆꯤꯉꯥꯃꯈꯥ꯫ ꯑꯗꯨꯒ ꯕꯕꯥꯗꯤ ꯂꯩꯈꯤꯗ꯭ꯔꯦ꯫ ꯏꯃꯥ ꯂꯩꯔꯤ, ꯑꯩꯒꯤ ꯏꯆꯤꯜ ꯏꯅꯥꯎ ꯑꯅꯤ, ꯏꯆꯦ ꯑꯃꯒ ꯑꯩꯒ꯫ ꯏꯆꯦꯁꯨ ꯃꯌꯨꯝ ꯄꯥꯜꯂꯦ꯫ ꯑꯣꯀꯦ꯫ ꯑꯗꯨꯒ ꯕꯕꯥꯗꯤ ꯂꯩꯈꯤꯗ꯭ꯔꯦ꯫ ꯕꯕꯥ ꯏꯁꯩ ꯇꯧꯔꯝꯃꯤ꯫ ꯏꯃꯨꯡ ꯐꯦꯃꯤꯂꯤꯁꯦ ꯏꯁꯩ ꯅꯣꯡꯃꯥꯏ ꯇꯧꯔꯝꯕ ꯉꯥꯛꯇ ꯑꯣꯏ꯫ ꯑꯩꯅꯗꯤ ꯁꯛꯇꯤ ꯈꯪꯍꯧꯗ꯭ꯔꯦ꯫ ꯃꯇꯝꯗ ꯑꯩ ꯁꯟ ꯁꯥꯕ ꯍꯩꯔꯛꯄꯒꯤ ꯇꯥꯏꯃꯤꯡꯗ ꯕꯕꯥ ꯂꯩꯈꯤꯗ꯭ꯔꯦ꯫ ꯃꯁꯛ ꯈꯪꯍꯧꯗꯕꯅꯤꯅ꯫ ꯑꯗꯨꯕꯨ ꯏꯃꯥꯅ, ꯑꯗꯒꯤ ꯂꯩꯀꯥꯏꯒꯤ ꯃꯤꯅ, ꯑꯗꯒꯤ ꯕꯕꯥ ꯍꯣꯏ, ꯅꯦꯅꯦ ꯍꯣꯏ ꯏꯁꯩ ꯇꯧꯃꯤꯟꯅꯔꯝꯕ, ꯂꯣꯏꯅꯔꯝꯕ ꯃꯇꯝꯗꯨꯒꯤ ꯍꯧꯖꯤꯛ ꯁꯦꯅꯤꯌꯔ ꯑꯥꯔꯇꯤꯁ ꯑꯣꯏꯅ ꯂꯩꯔꯤꯕ ꯑꯣꯖꯥꯁꯤꯡ ꯃꯌꯥꯝ, ꯃꯣꯏ ꯃꯇꯝꯗꯨꯗ ꯂꯣꯏꯅꯔꯛꯄ ꯃꯌꯥꯝꯁꯤꯅ ꯑꯩꯉꯣꯟꯗ ꯋꯥꯔꯤ ꯂꯤꯕꯤ꯫ "ꯅꯣꯏ ꯏꯃꯨꯡꯗꯤ ꯁꯤꯅꯤ, ꯑꯥꯔꯇꯤꯁꯀꯤ ꯏꯃꯨꯡꯅꯤ, ꯑꯗꯨꯅꯤ, ꯏꯁꯩ ꯌꯥꯝ ꯐꯖꯅ ꯁꯛꯄꯅꯤ, ꯅꯪꯅ ꯃꯍꯨꯠ ꯁꯤꯜꯂꯒ ꯅꯪ ꯉꯝꯅꯕ ꯇꯧꯕꯗꯣ", ꯑꯩꯉꯣꯟꯗ ꯁꯨꯝ ꯑꯗꯨꯃꯥꯏꯅ ꯍꯥꯏꯕꯤꯕꯗꯣ ꯑꯩꯉꯣꯟꯗ ꯊꯧꯅꯥ ꯑꯃꯗꯤ ꯑꯣꯏ꯫ ꯑꯗꯨꯒ ꯑꯩꯅ ꯊꯣꯛꯂꯛꯄ ꯃꯇꯝꯗꯗꯤ ꯀꯅꯥꯝꯇꯗꯤ ꯂꯩꯇ꯭ꯔꯦ, ꯍꯥꯏꯗꯤ ꯏꯃꯨꯡ ꯃꯅꯨꯡꯒꯤ ꯏꯁꯩ ꯇꯧꯕ ꯃꯤꯁꯨ, ꯅꯦꯅꯦꯁꯨ ꯌꯨꯝ ꯄꯥꯟꯈꯤꯕꯗ ꯏꯁꯩ ꯊꯥꯗꯣꯛꯈ꯭ꯔꯦ ꯍꯥꯏꯔꯦ, ꯕꯕꯥꯁꯨ ꯂꯩꯈꯤꯗ꯭ꯔꯦ꯫ ꯑꯗꯒꯤ ꯑꯩꯈꯣꯏꯅ ꯇꯧꯔꯛꯄ ꯃꯇꯝꯁꯤꯗꯅ ꯃꯣꯏꯅ ꯇꯧꯔꯝꯕꯗꯨꯒꯤ ꯏꯗꯤ ꯑꯩꯉꯣꯟꯗ ꯂꯩꯍꯧꯕꯅꯤꯅ ꯑꯩꯉꯣꯟꯗꯗꯤ ꯆꯨꯕꯤꯔꯝꯃꯦ꯫ ꯁꯤꯒꯤꯗꯃꯛꯇꯗꯤ ꯑꯩꯅ thanks. ꯑꯩꯒꯤ ꯏꯃꯨꯡ ꯃꯅꯨꯡꯒꯤ ꯂꯩꯕꯤꯔꯝꯃꯤꯕ ꯑꯍꯜ ꯂꯃꯟ, ꯑꯩꯒꯤ ꯕꯕꯥ, ꯅꯦꯅꯦ, ꯃꯣꯏꯅ ꯏꯁꯩ ꯇꯧꯔꯝꯕꯒꯤ ꯃꯇꯨꯡ ꯏꯟꯅ ꯑꯩꯒꯤꯁꯨ ꯑꯆꯧꯕ ꯂꯝꯕꯤ ꯑꯃ, ꯀꯅꯥꯏ ꯃꯆꯥꯅꯣ, ꯀꯥꯏꯗꯩꯅꯣ ꯍꯪꯉꯛꯄ ꯃꯇꯝꯗ ꯏꯃꯨꯡꯗꯨꯕꯨ ꯈꯪꯕꯤꯕꯒꯤ ꯑꯩꯅ ꯏꯁꯩ ꯇꯧꯕꯒꯤ ꯂꯝꯕꯤꯁꯤꯗ ꯑꯆꯧꯕ ꯑꯩꯕꯨ ꯃꯥꯏ ꯄꯥꯛꯄꯒꯤ ꯂꯝꯕꯤ ꯑꯃꯁꯨ ꯑꯣꯏꯍꯜꯂꯦ꯫ ꯑꯣꯀꯦ, ꯌꯥꯝ ꯅꯨꯡꯉꯥꯏꯖꯩ꯫ ꯑꯗꯨꯕꯨ ꯑꯩꯈꯣꯏꯒꯤ ꯃꯈꯥ ꯇꯥꯅ ꯏꯁꯩꯁꯤ ꯑꯉꯥꯡ ꯑꯣꯏꯔꯤꯉꯩꯗꯤ ꯁꯨꯝ ꯄꯥꯝꯃꯕꯅꯤꯅ, ꯑꯗꯒꯤ ꯏꯃꯨꯡꯗꯁꯨ ꯄꯥꯕꯨꯡ ꯂꯩꯈꯤꯗ꯭ꯔꯕ ꯄꯥꯕꯨꯡ ꯑꯃꯗꯤ ꯅꯦꯅꯦ ꯍꯣꯏꯅ ꯏꯁꯩꯁꯤ ꯌꯥꯝ ꯐꯖꯅ ꯇꯧꯔꯝꯕꯅꯤꯅ, ꯏꯁꯩꯁꯤꯗꯁꯨ ꯄꯥꯝꯖꯁꯨ ꯄꯥꯝꯖꯔꯛꯄ, ꯏꯃꯨꯡꯒꯤ ꯃꯤꯅꯁꯨ ꯇꯧꯔꯝꯕꯅꯤꯅ, ꯃꯩꯔꯥ ꯆꯨꯕꯤꯔꯝꯃꯕꯅꯤꯅ, ꯃꯁꯤꯗ ꯑꯩꯁꯦ ꯄ꯭ꯔꯣꯐꯦꯁꯅꯦꯜꯂꯤ ꯅꯠꯇ꯭ꯔꯒ ꯏꯁꯩꯁꯤ ꯈꯔꯒ ꯍꯦꯟꯅ ꯇꯝꯃꯒꯦ, ꯈꯪꯉꯒꯦ ꯍꯥꯏꯅ ꯑꯣꯖꯥꯒ ꯅꯥꯏꯔꯒꯁꯨ ꯑꯗꯨꯝ ꯇꯝꯕꯤꯔꯛꯄ꯭ꯔꯥ? ꯏꯁꯩꯒꯤ ꯂꯝꯗꯗꯤ ꯀꯃꯥꯏ ꯀꯃꯥꯏ ꯇꯧꯕꯤ? ꯑꯗꯨꯁꯨ ꯈꯤꯇꯪ ꯍꯥꯏꯕꯤꯔꯛꯑꯣ꯫ ꯏꯁꯩꯁꯦ ꯑꯩꯒꯤ ꯏꯃꯥꯒꯤ ꯃꯅꯥꯎꯄꯥ, ꯃꯥꯃ ꯑꯃ ꯂꯩꯔꯝꯃꯦ꯫ ꯃꯥꯁꯦ ꯈꯔ ꯌꯨ ꯉꯥꯎꯕ ꯈꯣꯠꯄ, ꯈꯔ ꯉꯥꯎꯁꯤꯟꯅꯕ ꯍꯥꯏꯇꯥꯔꯦ꯫ ꯑꯩꯈꯣꯏꯅ ꯍꯦꯛ ꯈꯪꯉꯛꯄꯗ꯫ ꯑꯗꯨꯒ ꯃꯥꯁꯤꯅ ꯑꯩꯅ ꯏꯁꯩ ꯄꯥꯝꯖꯕꯁꯦ ꯎꯕꯗ, ꯀꯥꯡꯊꯣꯟꯗ ꯀꯩꯗ ꯇꯦꯕꯜꯗꯒ ꯊꯤꯜꯂꯒ, ꯑꯗꯩ ꯑꯍꯤꯡ ꯅꯣꯡꯌꯥꯏ ꯈꯪꯗꯒꯤ ꯏꯁꯩ ꯄꯪꯁꯛꯇ ꯁꯛꯄꯁꯤꯗ ꯃꯥꯅ ꯏꯁꯩꯁꯦ ꯄꯥꯝꯃꯦꯗꯤ ꯈꯪꯕꯅꯤꯅ, ꯑꯩꯁꯦ ꯏꯁꯩꯁꯦ ꯀꯅꯥꯗ ꯇꯝꯗꯣꯏꯅꯣ ꯍꯥꯏꯕꯗꯤ ꯈꯪꯖꯗꯦ꯫ ꯃꯇꯝꯗꯨꯗ ꯑꯩꯈꯣꯏ ꯃꯥꯃꯁꯤꯅ ꯑꯩꯁꯦ ꯃꯥ ꯌꯨ ꯉꯥꯎꯕ ꯅꯨꯃꯤꯠ ꯑꯃꯗ ꯍꯥꯏꯇꯥꯔꯦ, ꯏꯁꯩ ꯇꯝꯕ ꯆꯠꯁꯤ ꯂꯥꯛꯑꯣꯅ ꯇꯧꯔꯒ ꯑꯩꯁꯦ ꯃꯥ ꯁ꯭ꯀꯨꯇꯔ ꯃꯅꯤꯡꯗ ꯍꯥꯞꯄ ꯄꯨꯔ ꯆꯠꯂꯦ꯫ ꯑꯣꯖꯥ ꯇꯤꯖꯦꯟꯗ꯭ꯔꯒꯤ ꯃꯌꯨꯝ ꯊꯤꯔꯒ ꯆꯠꯂꯦ꯫ ꯑꯣꯖꯥ ꯇꯤꯖꯦꯟꯗ꯭ꯔꯒꯤ ꯃꯌꯨꯝꯁꯦ ꯃꯥꯁꯤ ꯌꯨ ꯉꯥꯎꯃꯟꯗꯅ ꯀꯗꯣꯝ ꯆꯠꯇꯣꯏꯅꯣ ꯍꯪꯉꯒꯁꯨ ꯃꯥꯅ ꯈꯪꯉꯒ ꯆꯠꯄꯁꯨ ꯅꯠꯇꯦꯀꯣ, ꯃꯤꯉꯣꯟꯗ ꯍꯪꯕꯁꯦ ꯁꯦꯔꯥꯟ ꯇꯨꯔꯥꯟ ꯈꯔ ꯍꯪꯖꯟ, ꯃꯤꯗꯨꯅ ꯐꯖꯅꯁꯨ ꯑꯗꯨꯝ ꯈꯨꯝꯕꯤꯔꯛꯇꯕ ꯃꯇꯝꯗꯨꯗ ꯑꯩꯗꯤ ꯃꯅꯤꯡꯗ ꯇꯨꯃꯤꯟꯅ ꯇꯣꯡꯉꯤꯅꯦ꯫ ꯑꯣꯖꯥ ꯑꯃꯒꯤ ꯃꯅꯥꯛ ꯆꯠꯂꯒ ꯑꯣꯖꯥ ꯑꯃꯒꯤ ꯃꯌꯨꯝꯗ ꯑꯩꯅ ꯊꯤꯟꯖꯜꯂꯝꯃꯤ꯫ ꯑꯣꯖꯥ, ꯑꯩꯒꯤ ꯑꯍꯥꯟꯕ ꯑꯣꯖꯥꯁꯦ ꯑꯣꯖꯥ ꯁ꯭ꯌꯥꯝ ꯀꯟꯍꯥꯏ꯫ ꯂꯩꯈꯤꯗ꯭ꯔꯦ ꯑꯣꯖꯥꯁꯨ꯫ ꯑꯗꯣ ꯑꯣꯖꯥꯁꯤ ꯃꯅꯥꯛꯇ ꯆꯠꯂꯦ꯫ ꯑꯩꯁꯦ ꯏꯁꯩ ꯇꯝꯕ ꯍꯧꯔꯦ꯫ ꯏꯁꯩ ꯇꯝꯕꯁꯦ ꯍꯧꯔꯛꯑꯀꯥꯟꯗ ꯊꯥ ꯑꯃ ꯐꯥꯗꯦ꯫ ꯑꯩꯁꯦ ꯏꯁꯩ ꯇꯝꯕꯁꯦ ꯇꯝꯃꯝꯕꯗꯒꯤ ꯑꯣꯖꯥꯁꯤꯒꯤ ꯃꯅꯥꯛꯁꯤꯗ ꯑꯩꯁꯦ ꯇꯕꯂꯥ ꯊꯤꯟꯕ ꯑꯣꯏꯅ ꯍꯩꯈ꯭ꯔꯦꯕ꯫ ꯏꯁꯩꯁꯦ ꯇꯝꯕꯁꯦ ꯌꯥꯎꯗ꯭ꯔꯦ, ꯀ꯭ꯂꯥꯁꯀꯁꯦ ꯌꯥꯎꯍꯜꯂꯛꯇ꯭ꯔꯦ꯫ ꯑꯗꯩ ꯑꯩꯅꯁꯨ ꯌꯥꯎꯖꯗ꯭ꯔꯦ꯫ ꯏꯁꯩ ꯋꯥꯔꯥꯏꯔꯤ ꯃꯌꯥꯝꯗꯣ ꯑꯣꯖꯥꯁꯤꯅ ꯇꯕꯂꯥ ꯊꯤꯟꯕꯤꯅꯕ ꯃꯤꯁꯦ ꯂꯥꯛꯈꯤꯗꯕꯗꯒꯤ ꯁꯨꯝ ꯑꯩꯅ ꯁꯨꯝ ꯅꯪ ꯇꯥꯟ ꯈꯔ, ꯅꯪꯅ ꯈꯔ ꯊꯤꯟꯕꯗꯣ ꯑꯗꯨꯝ ꯇꯥꯟ ꯆꯥꯏ, ꯅꯪ ꯑꯝꯇ ꯄꯥꯏꯔꯛꯑꯣ, ꯅꯪ ꯑꯝꯇ ꯄꯥꯏꯔꯛꯑꯣ, ꯇꯕꯂꯥꯁꯦ ꯁꯨꯝ ꯊꯤꯜꯂꯦ꯫ ꯑꯗꯩꯗꯤ ꯏꯁꯩ ꯇꯝꯈꯤꯗ꯭ꯔꯦ, ꯇꯕꯂꯥ ꯊꯤꯟꯕ ꯑꯣꯏꯅ ꯍꯩꯗꯣꯛꯈ꯭ꯔꯦ ꯑꯩꯁꯦ꯫ ꯑꯗꯒꯤ ꯑꯣꯖꯥꯒꯤ ꯁꯥꯇ꯭ꯔ ꯃꯌꯥꯝꯗꯒꯤ ꯀꯣꯝꯄꯤꯇꯤꯁꯟ ꯑꯃ ꯇꯧꯕꯗ ꯑꯩꯁꯦ, ꯑꯩꯅꯗꯤ ꯑꯗꯨꯝ ꯂꯣꯏꯅꯃꯛ ꯈꯨꯠꯆꯥꯟꯅꯕ ꯑꯣꯏꯔꯕꯅꯤꯅ, ꯃꯣꯏꯅ ꯏꯁꯩ ꯀꯣꯝꯄꯤꯇꯤꯁꯟꯗꯨꯒꯤ ꯑꯣꯖꯥꯒꯤ ꯁꯥꯇ꯭ꯔꯒꯤ ꯃꯇꯥꯡꯗꯣ ꯌꯧꯔꯛꯑꯀꯥꯟꯗ ꯑꯩꯁꯦ ꯍꯦꯛ ꯍꯦꯛ ꯃꯣꯏꯅ ꯑꯗꯨꯝ ꯄꯨꯔ ꯆꯠꯄ ꯍꯥꯏꯇꯥꯔꯦ꯫ ꯇꯕꯂꯥ ꯊꯤꯟꯅꯕꯒꯤꯗꯃꯛꯇ? ꯇꯕꯂꯥ ꯊꯤꯟꯅꯕꯒꯤꯗꯃꯛꯇ꯫ ꯑꯩꯅ ꯄꯥꯝꯖꯕ ꯏꯁꯩꯗꯨꯗꯤ ꯇꯣꯛꯈ꯭ꯔꯦꯕ꯫ ꯑꯗꯩꯗꯤ ꯃꯐꯝꯗꯨꯗ ꯊꯦꯡꯅꯕ ꯃ꯭ꯌꯨꯖꯤꯁꯤꯌꯥꯟ, ꯏꯁꯩ ꯇꯧꯃꯤꯟꯅꯕ ꯃꯌꯥꯝꯁꯤꯅꯁꯨ ꯑꯩꯁꯦ ꯇꯕꯂꯥ ꯊꯤꯟꯕ ꯑꯣꯏꯅ ꯎꯈ꯭ꯔꯦ꯫ ꯑꯗꯩꯗꯤ ꯏꯃꯥꯟꯅꯕ ꯁꯨꯝ ꯈꯪꯅꯔꯛꯑꯦ, ꯃ꯭ꯌꯨꯖꯤꯁꯤꯌꯥꯟ ꯑꯣꯏꯅ ꯈꯪꯅꯔꯛꯑꯦ꯫ ꯏꯁꯩ ꯁꯛꯄ ꯃꯤꯒꯗꯤ ꯑꯃꯨꯛ ꯀꯌꯥꯕꯨ ꯋꯥꯔꯤꯒ ꯁꯥꯟꯅꯈꯤꯗ꯭ꯔꯦ꯫ ꯑꯗꯩ ꯃ꯭ꯌꯨꯖꯤꯁꯤꯌꯥꯟ ꯑꯣꯏꯅ ꯑꯩꯁꯦ ꯒ꯭ꯔꯨꯞ ꯂꯤꯡꯈꯠꯄ, ꯑꯗꯒꯤ ꯑꯇꯣꯞꯄ ꯃꯣꯏ ꯂꯩꯔꯤꯕ ꯒ꯭ꯔꯨꯞ ꯃꯌꯥꯝꯁꯤꯗ ꯃꯅꯤꯄꯨꯔꯒꯤꯀꯣ, ꯑꯩꯈꯣꯏꯗ ꯌꯥꯎꯁꯦ, ꯑꯩꯈꯣꯏꯗ ꯌꯥꯎꯁꯦꯅ ꯇꯧꯔ ꯑꯩꯁꯦ ꯇꯕꯂꯥ ꯊꯤꯟꯕ ꯑꯣꯏꯅ ꯄꯨꯕꯤꯈ꯭ꯔꯦ ꯃꯣꯏꯅ꯫ ꯆꯍꯤ 12, 13ꯗꯤ ꯑꯩ ꯇꯕꯂꯥ ꯊꯤꯜꯂꯛꯑꯦ꯫ ꯑꯗ ꯏꯁꯩ ꯄꯥꯝꯖꯕ ꯏꯁꯩꯁꯦ ꯋꯥꯔꯥꯏꯔ ꯋꯥꯔꯥꯏꯔꯒꯗꯤ ꯑꯗꯨꯝ ꯂꯩꯕ, ꯐꯣꯡꯗꯤ ꯐꯣꯡꯗꯦ, ꯁꯨꯡꯁꯛꯁꯤ ꯁꯛꯇꯦ, ꯇꯕꯂꯥ ꯊꯤꯟꯕ ꯑꯣꯏꯅ ꯑꯗꯨꯝ ꯆꯠꯂꯦ꯫ ꯇꯕꯂꯥ ꯊꯤꯟꯕ ꯒ꯭ꯔꯨꯞꯇ ꯑꯩꯈꯣꯏꯒꯤ ꯁꯤꯡꯒꯔꯒ ꯂꯥꯛꯇꯕꯒꯤ ꯉꯥꯏꯅꯕꯒꯤ ꯑꯩꯈꯣꯏꯒꯤ ꯑꯗꯨ ꯇꯥꯏꯃꯤꯡꯗ ꯇꯕꯂꯥ ꯊꯤꯜꯂꯝꯃꯗꯤ ꯍꯧꯒꯠꯂ ꯏꯁꯩꯗꯤ ꯌꯥꯝ ꯁꯛꯑꯦ꯫ ꯐꯤꯂꯔ ꯑꯣꯏꯅ ꯁꯛꯈꯤꯕ꯫ ꯐꯤꯂꯔ ꯑꯣꯏꯅ꯫ ꯑꯗ ꯌꯥꯝ ꯃꯦꯟꯕꯤꯈ꯭ꯔꯖꯥꯠꯅꯤꯗ ꯑꯗꯨꯒꯤ꯫ ꯑꯗꯣ ꯏꯁꯩꯁꯦ, ꯍꯥꯏꯗꯤ ꯑꯩ ꯄꯥꯝꯖꯕ ꯀꯧꯕꯅꯤꯅ ꯑꯩꯗꯤ ꯏꯁꯩꯁꯦ ꯅꯣꯡꯃꯇꯪꯗꯤ ꯁꯛꯈꯤꯒꯦꯅꯗꯤ ꯑꯗꯨꯝ ꯈꯜꯂꯦ꯫ ꯇꯕ꯭ꯂꯥ ꯊꯤꯟꯕ ꯎ ꯇꯥꯁꯨ ꯑꯩꯗꯤ ꯁꯤꯡꯒꯔꯅꯦ ꯀꯥꯏꯁꯦ ꯅꯣꯡꯃ ꯅꯠꯇ꯭ꯔꯒ ꯅꯣꯡꯃꯗꯤ ꯑꯣꯏꯔꯛꯀꯅꯤ ꯀꯥꯏ ꯏꯁꯥ ꯏꯇꯣꯝꯇꯒ ꯆꯥꯎꯊꯣꯛꯆꯔꯒ ꯊꯃꯣꯏꯗꯗꯤ ꯑꯗꯨꯝ ꯂꯩꯖꯩ꯫ ꯃꯣꯏꯅ ꯑꯩ ꯇꯕ꯭ꯂꯥ ꯊꯤꯟꯕꯅꯦ ꯎ ꯇꯥꯁꯨ ꯅꯣꯡꯃꯗꯤ ꯑꯩ ꯏꯁꯩ ꯁꯛꯄ ꯑꯣꯏꯔꯗꯤ ꯑꯣꯏꯍꯜꯂꯛꯈꯤꯒꯦ ꯀꯥꯏꯅ꯫ ꯑꯗꯣ ꯇꯕ꯭ꯂꯥ ꯊꯤꯟꯕꯁꯦ ꯇꯣꯛꯄꯁꯨ ꯉꯝꯈꯤꯗꯦ꯫ ꯃꯇꯝꯁꯦ ꯑꯩꯁꯦ ꯇꯕ꯭ꯂꯥꯁꯦ ꯊꯥꯗꯣꯛꯑꯒꯦ, ꯏꯁꯩ ꯑꯣꯏꯅ ꯁꯛꯂꯒꯦꯒ ꯍꯥꯏꯕꯁꯤꯁꯨꯅꯦ, ꯄꯨꯟꯈꯤꯕ ꯃꯌꯥꯝ, ꯏꯁꯨꯡ ꯏꯃꯥꯟꯅꯕ ꯍꯧꯃꯤꯟꯅꯔꯤꯕ, ꯆꯠꯃꯤꯟꯅꯔꯤꯕ ꯃꯌꯥꯝꯁꯤꯅꯅꯦ, ꯃꯣꯏꯅ ꯐꯣꯟ ꯇꯧꯔꯒ, "ꯑꯁ ꯚꯥꯏ, ꯑꯗꯨ ꯉꯁꯤꯗꯤ ꯑꯗꯨꯗꯅꯦ, ꯑꯗꯨꯗꯅꯦ" ꯍꯥꯏꯔꯛꯄꯗ ꯑꯩꯅ ꯆꯠꯂꯔꯣꯏꯁꯦ ꯍꯥꯏ ꯉꯝꯗꯕ꯫ ꯆꯦꯟꯗ ꯊꯨꯒꯥꯏꯕ ꯅꯨꯡꯉꯥꯏꯇ꯭ꯔꯕ? ꯉꯝꯗꯕ꯫ ꯑꯗꯨꯒ ꯑꯗꯨꯕꯨ ꯐꯥꯏꯅꯦꯜꯂꯤ ꯅꯣ ꯑꯃꯗꯤ ꯍꯥꯏꯔꯝꯃꯅꯤ꯫ ꯑꯗꯨꯒꯤ ꯅꯣꯗꯨꯅ ꯂꯥꯏꯐꯁꯤ 360 ꯗꯤꯒ꯭ꯔꯤꯗ ꯆꯦꯟꯖ ꯇꯧꯔꯛꯄ ꯃꯥꯜꯂꯦ ꯑꯩꯈꯣꯏꯒꯤ ꯑꯃꯔꯖꯤꯠꯀꯤ ꯋꯥꯔꯤꯁꯦ꯫ ꯇꯕ꯭ꯂꯥ ꯊꯤꯜꯂꯝꯕꯁꯤꯗ ꯅꯣ ꯍꯥꯏꯕ ꯉꯝꯗꯕ ꯏꯃꯥꯟꯅꯕ ꯏꯁꯨꯡ ꯏꯃꯥꯟꯅꯕ ꯃꯌꯥꯝ ꯊꯕꯛ ꯀꯨꯏꯅ ꯆꯠꯃꯤꯟꯅꯔꯛꯑꯒ ꯃꯣꯏꯅ ꯆꯠꯁꯦ ꯍꯥꯏꯕꯗ ꯅꯣ ꯍꯥꯏꯕ ꯉꯝꯗꯕꯗꯤ ꯍꯣꯏ ꯍꯣꯏ ꯑꯗꯨꯝ ꯆꯠꯇꯣꯏꯅꯤ꯫ ꯑꯗꯨꯕꯨ ꯋꯥꯟ ꯗꯦ ꯁꯣꯏꯗꯅ ꯅꯣꯗꯤ ꯍꯥꯏꯔꯝꯗꯧ ꯃꯥꯜꯂꯦ꯫ ꯑꯗꯨꯗꯒꯤ ꯂꯥꯏꯐꯁꯤ ꯑꯣꯜꯂꯝꯗꯧ ꯃꯥꯜꯂꯦ꯫ ꯀꯃꯥꯏꯅ ꯇꯧꯈꯤꯕꯖꯥꯠꯅꯣ? ꯅꯣꯁꯤ ꯀꯔꯝ ꯀꯥꯟꯗ ꯍꯥꯏꯕꯤꯈꯤ? ꯅꯣꯁꯦ, ꯅꯣꯅ ꯑꯃ ꯍꯥꯏꯈ꯭ꯔꯦ ꯈ꯭ꯋꯥꯏ ꯐꯥꯔꯁꯇ꯫ ꯑꯗꯨꯒꯤ ꯅꯣꯗꯣ ꯑꯗꯨꯝ ꯆꯠꯇꯤ ꯆꯠꯅꯈꯤꯗꯦ꯫ ꯆꯍꯤ ꯑꯗꯨꯒꯤ ꯅꯣ ꯍꯥꯏꯔ ꯃꯇꯨꯡ ꯆꯍꯤ 2ꯃꯨꯛ ꯊꯤꯟꯖꯜꯂꯦ ꯇꯕ꯭ꯂꯥꯁꯦ꯫ ꯑꯗꯨꯒꯤ ꯀꯣꯟꯅ ꯂꯥꯁꯀꯤ ꯅꯣꯁꯦ ꯀꯔꯝ ꯀꯥꯟꯗꯅꯣ ꯍꯥꯏꯔꯀꯥꯟꯗ, ꯑꯩꯁꯦ ꯑꯩꯒꯤ ꯏꯃꯨꯡꯒꯤ ꯄ꯭ꯔꯣꯕ꯭ꯂꯦꯝ ꯑꯃ ꯂꯩꯔꯛꯄꯗꯒꯤ ꯑꯩꯁꯦ ꯌꯨꯝꯗ ꯑꯩꯈꯣꯏꯒꯤ ꯃꯄꯥꯟꯒ ꯊꯣꯛꯅꯤꯡꯗꯕ, ꯏꯁꯨꯡ ꯏꯃꯥꯟꯅꯕ ꯊꯦꯡꯅꯔꯒ ꯋꯥꯔꯤꯒ ꯁꯥꯟꯅꯅꯤꯡꯗꯕ ꯇꯥꯏꯃꯤꯡ ꯈꯛ ꯑꯩꯁꯦ ꯂꯩꯈꯤ꯫ ꯑꯗ ꯊꯥ ꯇꯕ꯭ꯂꯥ ꯊꯤꯟꯕꯁꯦ ꯇꯣꯛꯂꯛꯑꯕ ꯃꯇꯨꯡ, ꯑꯩꯅ ꯔꯨꯞ ꯔꯥꯒꯗ ꯇꯕ꯭ꯂꯥ ꯊꯤꯜꯂꯝꯃ ꯃꯇꯨꯡꯗ, ꯇꯣꯛꯂꯛꯄ ꯃꯇꯝꯁꯤꯒꯤ ꯆꯍꯤ 2 ꯐꯥꯖꯤꯜꯂꯛꯇꯣꯔꯦ꯫ ꯑꯩꯅ ꯌꯨꯝꯗ ꯂꯩꯔꯛꯄ ꯄꯣꯊꯥꯔꯒ, ꯑꯩ ꯃꯇꯝ ꯈꯤꯇꯪ ꯄꯣꯊꯥꯈꯤꯒꯦꯅ ꯑꯩ ꯅꯣꯗꯤ ꯍꯥꯏꯈꯤꯗ꯭ꯔꯦ꯫ ꯄꯣꯊꯥꯔꯒꯦ꯫ ꯅꯣ ꯍꯥꯏꯔꯗꯤ ꯁꯨꯡꯌꯥ ꯌꯥꯔꯣꯏꯅ ꯑꯩꯅ ꯄꯣꯊꯥꯔꯒꯦꯅ ꯍꯥꯏꯔꯒ ꯂꯩꯔꯀꯥꯟꯁꯤꯗ, ꯑꯩꯒꯤ ꯃꯔꯨꯞ ꯃꯤꯁꯇꯔ ꯕꯣꯅꯤꯌꯝꯁꯦ, ꯃꯥꯒꯤ ꯏꯁꯩ ꯁꯨꯔ ꯑꯃ ꯄꯥꯟꯕꯤꯌꯣꯅ ꯂꯥꯛꯑꯦ ꯁꯨꯃꯥꯡꯁꯤꯗ ꯂꯦꯞꯄꯒ, ꯃꯌꯦꯛ ꯑꯃ ꯄꯥꯏꯔꯦ ꯃꯥꯁꯦ꯫ ꯑꯗ ꯑꯩ ꯃꯉꯣꯟꯗ ꯆꯩ, "ꯑꯩꯕꯨ ꯐꯥꯎꯗ꯭ꯔꯤ, ꯅꯪ ꯏꯁꯩ ꯁꯨꯔ ꯄꯥꯜꯂꯣꯏꯌꯦ", ꯑꯩꯅ ꯃꯉꯣꯟꯗ ꯐꯥꯒꯤ ꯇꯧꯋꯦ꯫ "ꯑꯩ ꯉꯝꯃꯣꯏ, ꯉꯝꯃꯣꯏꯅ"꯫ ꯑꯗ ꯃꯥꯅ, "ꯑꯁ, ꯁꯤ ꯏꯁꯩ ꯅꯪꯅ ꯄꯥꯟꯗꯕ ꯁꯨꯡꯌꯥ ꯌꯥꯔꯣꯏ, ꯅꯪ ꯌꯥꯔꯣꯏ, ꯌꯥꯔꯣꯏꯅ ꯇꯧꯔꯒ ꯑꯩ ꯍꯥꯟꯅ ꯑꯦꯜꯕꯝ ꯑꯃ ꯅꯝꯗꯣꯏꯅꯤ"꯫ ꯑꯗ ꯑꯩꯅ ꯃꯥꯒꯤ ꯏꯁꯩ ꯃꯌꯦꯛꯁꯦ ꯌꯦꯡꯉꯒ, "ꯍꯣꯏ, ꯑꯗꯨ ꯑꯩ ꯁꯨꯔ ꯊꯣꯛꯂꯛꯑꯀꯥꯟꯗ ꯑꯩ ꯍꯥꯏꯔꯛꯀꯦꯅ" ꯇꯧꯔꯒ, ꯑꯩ ꯃꯇꯝ ꯌꯨꯝꯗꯒꯤ ꯃꯄꯥꯟ ꯊꯣꯛꯇꯕ ꯃꯇꯝꯅꯤꯅ ꯍꯥꯏꯇꯥꯔꯦ, ꯃꯥꯒꯤ ꯃꯌꯦꯛꯁꯦ ꯑꯩꯅ ꯂꯧꯍꯧꯔꯦ꯫ ꯅꯨꯡꯗꯥꯡꯁꯦ ꯑꯩꯁꯦ ꯏꯁꯩ ꯁꯨꯔ ꯁꯨꯝ ꯄꯥꯜꯂꯦ, ꯁꯨꯝ ꯄꯥꯜꯂꯦ꯫ ꯑꯗꯨꯒ ꯅꯨꯃꯤꯠ ꯅꯤꯅꯤ ꯍꯨꯝꯅꯤ ꯁꯨꯔꯀꯥꯟꯗ ꯏꯁꯩ ꯁꯨꯔ ꯄꯥꯟꯕ ꯂꯣꯏꯔꯦꯅ ꯇꯧꯔꯒ ꯑꯩꯁꯦ ꯁ꯭ꯇꯨꯗꯤꯑꯣ ꯑꯃꯗ ꯆꯪꯉꯒ ꯏꯁꯩꯗꯨꯗꯤ ꯑꯗꯨꯝ ꯇꯣꯛꯀꯦ ꯈꯟꯕꯗꯤ ꯁꯨꯡꯅꯠ ꯅꯠꯇꯕꯅꯤꯅ ꯑꯩꯅ ꯄꯣꯊꯥꯖꯕꯒꯤ ꯋꯥꯅꯤ꯫ ꯑꯗꯣ ꯁ꯭ꯇꯨꯗꯤꯑꯣꯗ ꯑꯣꯏꯅ ꯆꯪꯉꯒ ꯑꯩꯅ ꯏꯁꯩꯁꯦ, ꯃꯥꯏ ꯏꯁꯩꯁꯦ ꯁꯨꯔ ꯄꯥꯡꯈꯠꯄ ꯍꯧꯕꯤꯔꯦ, ꯃ꯭ꯌꯨꯖꯤꯛ ꯁꯦꯝꯕ ꯍꯧꯔꯦ꯫ ꯑꯗꯨꯅꯁꯨ ꯑꯩꯒꯤ ꯑꯍꯥꯟꯕ ꯃ꯭ꯌꯨꯖꯤꯛ ꯗꯥꯏꯔꯦꯛꯁꯟ ꯑꯣꯏꯕ ꯃꯥꯒꯤ ꯏꯁꯩꯁꯤꯗ꯫ ꯑꯗ ꯑꯍꯥꯟꯕ ꯀꯝꯄꯣꯖ ꯇꯧꯈꯤꯕ ꯏꯁꯩꯅꯦꯕ? ꯑꯩꯒꯤ ꯑꯍꯥꯟꯕ ꯐꯤꯂꯝ, ꯑꯩꯒꯤ ꯑꯍꯥꯟꯕ ꯀꯝꯄꯣꯖ꯫ ꯍꯥꯏꯔꯤꯕ ꯏꯁꯩꯁꯤ? ꯃꯥꯒꯤ ꯏꯁꯩꯁꯤꯗ ꯇꯧꯈꯤ꯫ ꯑꯣꯀꯦ, ꯍꯥꯏꯔꯤꯕ ꯏꯁꯩꯁꯤ ꯀꯔꯤ ꯑꯣꯏꯗꯣꯏꯅꯣ ꯍꯥꯏꯕꯁꯤ ꯁꯛꯑꯒ ꯍꯥꯏꯇꯥꯔꯦ, ꯏꯁꯥꯃꯛꯅ ꯑꯍꯥꯟꯕ ꯀꯝꯄꯣꯖ ꯇꯧꯈꯤꯕ ꯕꯣꯅꯤꯌꯝꯒꯤ, ꯕꯣꯅꯤꯌꯝ ꯃꯌꯦꯛꯁꯨ ꯕꯣꯅꯤꯌꯝꯒꯤ ꯑꯣꯏꯗꯣꯔꯤꯕ꯭ꯔꯥ? ꯃꯌꯦꯛꯁꯦ ꯑꯩꯈꯣꯏ ꯇꯥꯃꯣ ꯍꯦꯔꯣꯖꯤꯠ ꯅꯥꯎꯔꯦꯝꯕꯝ꯫ ꯑꯣꯀꯦ, ꯍꯦꯔꯣꯖꯤꯠ ꯅꯥꯎꯔꯦꯝꯕꯝꯒꯤ, ꯑꯣꯖꯥ ꯍꯦꯔꯣꯖꯤꯠ ꯅꯥꯎꯔꯦꯝꯕꯝꯒꯤ ꯃꯌꯦꯛꯇ ꯕꯣꯅꯤꯌꯝꯅ ꯄꯨꯔꯛꯄ ꯏꯁꯩꯅꯤ꯫ ꯕꯣꯅꯤꯌꯝꯅ ꯁꯛꯇꯣꯏꯅꯤ, ꯑꯗꯨꯒ ꯃ꯭ꯌꯨꯖꯤꯛ ꯀꯝꯄꯣꯖꯤꯁꯟꯗꯤ ꯏꯁꯥꯅ ꯇꯧꯕꯤꯈꯤꯕꯅꯦꯕ꯫ ꯍꯥꯏꯔꯤꯕ ꯏꯁꯩꯁꯤ ꯆꯤꯟꯅ ꯍꯥꯏꯕꯒꯤ ꯃꯍꯨꯠꯇ ꯁꯛꯑꯒ ꯍꯥꯏꯇꯥꯔꯦꯅꯦ, ꯋꯥꯍꯩ ꯑꯣꯏꯅ ꯍꯥꯏꯕꯒꯤ ꯃꯍꯨꯠꯇ ꯁꯛꯑꯒ ꯍꯥꯏꯐꯦꯠꯇꯪ ꯍꯥꯏꯕꯤꯔꯣ, ꯀꯔꯤ ꯏꯁꯩꯅꯣ? ꯁꯛꯆꯒꯦ꯫ ꯏꯁꯩ, ꯑꯩꯒꯤ ꯑꯍꯥꯟꯕ ꯀꯝꯄꯣꯖ, ꯅꯪꯅ ꯅꯣꯛꯄ ꯌꯦꯡꯅꯤꯡꯉꯦ ꯍꯥꯏꯕ ꯐꯤꯂꯝꯁꯤꯗ ꯌꯥꯎꯕ ꯏꯁꯩꯅꯤ꯫ ꯏꯁꯩꯁꯦ ꯐꯤꯂꯝꯒꯤꯅꯦꯅ ꯄꯥꯟꯕ ꯅꯠꯇꯦ, ꯃꯥꯅ ꯑꯦꯜꯕꯝꯒꯤꯅꯦ ꯍꯥꯏꯔꯛꯑꯦ꯫ ꯄꯨꯟꯁꯤꯒꯤ ꯌꯦꯡꯅꯤꯡꯕ ꯁꯛꯇꯝꯁꯨ ꯅꯨꯡꯁꯤꯕꯤ ꯅꯪꯒꯤ ꯁꯛꯇꯝꯅꯤ꯫ ꯄꯨꯟꯁꯤꯒꯤ ꯇꯥꯅꯤꯡꯕ ꯈꯣꯟꯖꯦꯜꯁꯨ ꯅꯨꯡꯁꯤꯕꯤ ꯅꯪꯒꯤ ꯈꯣꯟꯖꯦꯜꯅꯤ꯫ ꯀꯅꯥꯅꯣ ꯀꯔꯤꯅꯣ ꯀꯗꯥꯏꯗꯩꯅꯣ ꯈꯪꯗ꯭ꯔꯤꯉꯩ ꯅꯪꯕꯨ ꯅꯨꯡꯁꯤꯔꯨꯔꯦ꯫ ꯀꯅꯥꯅꯣ ꯀꯔꯤꯅꯣ ꯀꯗꯥꯏꯗꯩꯅꯣ ꯈꯪꯗ꯭ꯔꯤꯉꯩ ꯅꯪꯕꯨ ꯅꯨꯡꯁꯤꯔꯨꯔꯦ꯫ ꯁꯤ ꯏꯁꯩꯁꯦ ꯑꯃ꯫ ꯌꯥꯝ ꯐꯖꯕ ꯏꯁꯩꯅꯤ, ꯌꯥꯝꯅ ꯄꯥꯝꯅꯈꯤꯕ ꯏꯁꯩꯅꯤ ꯍꯥꯏꯇꯥꯔꯦ꯫ ꯑꯗꯣ ꯁꯨꯃꯥꯏꯅ ꯑꯩꯈꯣꯏꯒꯤ ꯃ꯭ꯌꯨꯖꯤꯛꯁꯦ ꯀꯝꯄꯣꯖꯤꯁꯟ ꯁꯨꯝ ꯇꯧꯕ ꯍꯧꯈ꯭ꯔꯦ ꯑꯍꯥꯟꯕ ꯏꯁꯩꯁꯤꯗ꯫ ꯑꯗꯨꯕꯨ ꯀꯝꯄꯣꯖꯤꯁꯟ ꯁꯨꯝ ꯇꯧꯔꯒ music director, as a composer director ꯑꯣꯏꯅ ꯁꯨꯝ ꯂꯩꯕꯤꯔꯝꯕꯗꯒꯤ ꯍꯥꯏꯇꯥꯔꯦ, ꯑꯃꯨꯛ ꯑꯦꯖ ꯑ ꯁꯤꯡꯒꯔ ꯑꯃ ꯑꯣꯏꯅ ꯑꯃꯨꯛ ꯊꯣꯛꯂꯛꯈꯤꯕꯁꯦ, ꯃꯁꯤꯅ ꯃꯁꯤꯒꯤ ꯍꯥꯟꯅꯗꯩꯁꯨ ꯏꯁꯩꯁꯦ ꯑꯗꯨꯝ ꯄꯥꯝꯖꯔꯒ ꯂꯥꯛꯈꯤꯕꯅꯤ, ꯁꯛꯆꯒꯦ ꯍꯥꯏꯅ ꯈꯪꯉ ꯂꯩꯈꯤꯕ, ꯑꯗꯨꯕꯨ ꯇꯕ꯭ꯂꯥ ꯊꯤꯜꯂꯒ ꯁꯨꯝ ꯂꯩꯈꯤꯕ, ꯑꯗꯨꯒ ꯑꯃꯨꯛ ꯁꯦꯀꯦꯟ ꯇꯥꯏꯝ ꯑꯃꯨꯛ ꯆꯥꯟꯁ ꯂꯥꯛꯄꯁꯤꯅ ꯑꯦꯖ ꯑ ꯀꯝꯄꯣꯖꯔ ꯑꯣꯏꯅ ꯑꯃꯨꯛ ꯆꯥꯟꯁ ꯂꯥꯛꯈꯤꯕ ꯍꯥꯏꯇꯥꯔꯦ꯫ ꯑꯗꯨꯕꯨ ꯁꯤꯡꯒꯔꯒꯤ ꯆꯥꯟꯁꯁꯤꯅ ꯀꯃꯥꯏꯅ ꯂꯥꯛꯈꯤꯕ, ꯀꯃꯥꯏꯅ ꯇꯧꯕꯅꯣ, ꯑꯗꯨꯁꯨ ꯈꯤꯇꯪ ꯍꯥꯏꯕꯤꯌꯨ꯫ ꯁꯤꯡꯒꯔꯁꯦ ꯑꯩꯅ ꯇꯕ꯭ꯂꯥ ꯊꯤꯜꯂꯤꯉꯩꯒꯤ ꯃꯇꯝꯗꯨꯗ ꯏꯁꯥꯒꯤ ꯂꯥꯛꯆꯕ ꯏꯟꯀꯝꯗꯨꯅ ꯍꯥꯏꯇꯥꯔꯦ, ꯃ꯭ꯌꯨꯖꯤꯛ ꯗꯤꯔꯦꯛꯇꯔ ꯃꯇꯝꯗꯨꯒꯤ ꯑꯩꯅ ꯀꯝꯄꯣꯁ ꯇꯧꯕ ꯉꯝꯗ꯭ꯔꯤꯕꯒꯤ ꯃꯇꯝꯒꯤ ꯇꯕ꯭ꯂꯥ ꯁꯨꯝ ꯊꯤꯜꯂ ꯂꯩꯔꯤꯉꯩ ꯃꯇꯝ ꯃꯇꯝꯗꯨꯒꯤ ꯃ꯭ꯌꯨꯖꯤꯛ ꯗꯤꯔꯦꯛꯇꯔ ꯁꯨꯝ ꯑꯩꯅ ꯀꯅꯥꯗ ꯏꯁꯩꯁꯨ ꯄꯥꯜꯍꯟꯕ ꯌꯥꯏ, ꯑꯩꯁꯨ ꯏꯁꯩ ꯁꯛꯅꯤꯡꯕꯅꯤꯅ ꯑꯩ ꯁꯦꯝꯕꯤꯅꯕ ꯆꯠꯂꯦ ꯑꯗꯨꯝ꯫ ꯑꯩꯅ ꯍꯥꯏꯖꯔꯣꯏ꯫ ꯑꯗꯣ ꯑꯩꯒꯤ ꯏꯁꯩ ꯃꯃꯥꯡꯗ ꯁꯛꯈꯤꯕꯗꯤ ꯂꯩꯈ꯭ꯔꯦ꯫ ꯇꯕ꯭ꯂꯥ ꯊꯤꯟ ꯊꯤꯟꯅ ꯑꯩꯅ ꯏꯁꯩ ꯁꯛꯈꯤꯕ꯫ ꯊꯤꯟ ꯊꯤꯟꯅ ꯁꯛꯈꯤꯕ꯫ ꯑꯣꯀꯦ, ꯀꯝꯄꯣꯖꯤꯁꯟꯒꯤ ꯃꯃꯥꯡꯗ꯫ ꯃꯃꯥꯡꯗ꯫ ꯑꯗꯨꯒ ꯀꯝꯄꯣꯖꯤꯁꯟ, ꯑꯗꯨꯒ ꯑꯩꯁꯦ ꯏꯁꯩꯁꯦ ꯌꯥꯝ ꯇꯥꯡꯅ ꯇꯥꯡꯅ ꯍꯥꯏꯇꯥꯔꯦ, ꯆꯍꯤꯁꯦ ꯒꯦꯞ ꯌꯥꯝ ꯂꯩꯅ ꯂꯩꯅꯔꯒ ꯏꯁꯩꯁꯦ ꯑꯗꯨꯝ ꯁꯦꯔꯤꯌꯦꯜꯗ ꯁꯛꯇꯕ ꯅꯠꯇꯕꯅꯤꯅ, ꯏꯁꯩꯁꯦ ꯑꯃꯨꯛ ꯊꯣꯛꯂꯛꯑꯝꯃꯒ ꯑꯩꯁꯦ ꯑꯃꯨꯛ ꯃꯥꯡꯈꯤꯒꯨꯝ ꯇꯧꯕ, ꯇꯕ꯭ꯂꯥꯁꯨ ꯑꯃꯨꯛ ꯊꯤꯟꯕ ꯑꯃꯨꯛ ꯎꯈ꯭ꯔꯕ꯫ ꯑꯗꯩ ꯁꯤ ꯃꯊꯪꯁꯤꯗ ꯑꯃꯨꯛ ꯏꯁꯩꯁꯦ ꯅꯝꯈ꯭ꯔꯦ ꯈꯜꯂ ꯀꯥꯟꯁꯤꯗ ꯑꯃꯨꯛ ꯆꯍꯤꯁꯨ ꯌꯥꯝ ꯒꯦꯞ ꯂꯩꯅꯕꯅꯤꯅ ꯍꯥꯏꯇꯥꯔꯦ, ꯍꯥꯏꯗꯤ ꯑꯩꯅꯦꯁꯨ ꯈꯪꯕꯤꯗꯦ ꯃꯤꯅꯒ, ꯏꯁꯩꯗꯣ ꯑꯃꯃꯝꯇꯪ ꯃꯔꯛ ꯃꯔꯛꯇ ꯐꯣꯡꯕꯅꯤꯅ꯫ ꯑꯗꯨꯃꯥꯏꯅ ꯇꯧꯗꯅ ꯏꯁꯩ ꯑꯃ ꯑꯅꯤꯗꯤ ꯁꯛꯈꯤ ꯃꯃꯥꯡꯗ꯫ ꯑꯣꯀꯦ꯫ ꯑꯗꯨꯒ ꯏꯁꯩꯁꯦ ꯃ꯭ꯌꯨꯖꯤꯛ ꯃꯥꯒꯤ ꯂꯥꯛꯄꯗꯒꯤꯗꯤ ꯕꯣꯅꯦꯝꯒꯤ ꯏꯁꯩ ꯅꯪꯅ ꯅꯣꯛꯄ ꯌꯦꯡꯅꯤꯡꯉꯤꯁꯦ, ꯍꯧꯖꯤꯛꯀꯤ ꯏꯁꯩ ꯀꯝꯄꯣꯁ ꯇꯧꯕꯗꯨꯁꯨ ꯐꯤꯂꯝꯒꯤ ꯑꯣꯏꯔꯒꯦꯅ ꯍꯥꯏꯔꯦ꯫ ꯑꯗꯨꯒ ꯅꯪꯅ ꯅꯣꯛꯄ ꯌꯦꯡꯅꯤꯡꯉꯤ ꯇꯥꯏꯇꯜ ꯁꯣꯡ ꯑꯃ, ꯃꯌꯦꯛ ꯑꯃꯁꯨ ꯃꯃꯤꯡꯁꯨ ꯁꯤꯃꯛ ꯑꯣꯏꯈ꯭ꯔꯦ꯫ ꯃꯥꯅ ꯑꯃꯁꯨ ꯋꯥꯠꯂꯤ, ꯑꯃꯁꯤꯒ ꯇꯧꯕꯤꯔꯣ ꯈꯣꯠꯂꯣ꯫ ꯑꯗꯣ ꯏꯁꯩ ꯑꯅꯤ ꯍꯥꯞꯀꯗꯕꯅꯦꯅ ꯇꯧꯔꯒ ꯏꯁꯩ ꯑꯅꯤꯁꯦ ꯁꯨꯔ ꯄꯥꯜꯂꯒ ꯃꯥꯒꯤ ꯐꯤꯂꯝꯗ ꯍꯥꯞꯄꯅꯦ꯫ ꯁꯛꯁꯦꯁ ꯑꯣꯏꯔꯦ, ꯑꯩ ꯌꯥꯝ ꯍꯔꯥꯎꯋꯦ꯫ ꯑꯣꯏꯔꯦ ꯍꯥꯏꯗꯤ ꯑꯩꯅ ꯑꯣꯏꯔꯦ ꯍꯥꯏꯕ ꯅꯠꯇꯦ, ꯃꯌꯥꯝꯅ ꯅꯨꯡꯁꯤꯕꯤꯗꯅ ꯏꯁꯩꯁꯦ ꯇꯥꯕ ꯍꯧꯅꯕꯤꯔꯛꯄ, ꯑꯩꯉꯣꯟꯗ ꯅꯪ ꯏꯁꯩ ꯐꯖꯩ ꯈꯣꯠꯂꯤ, ꯑꯗꯨ ꯍꯣꯠꯅꯧ, ꯑꯗꯨ ꯃꯈꯥ ꯇꯥꯕ ꯑꯗꯨꯝ ꯇꯧꯔꯣ ꯈꯣꯠꯂꯣ꯫ ꯑꯩꯁꯦ ꯃꯈꯥ ꯇꯥꯕ ꯑꯗꯨꯃꯥꯏꯅ ꯄꯨꯜꯂꯤꯕ ꯐꯤꯂꯝꯒꯤ ꯑꯗꯒꯤ ꯗꯤꯔꯦꯛꯇꯔ ꯑꯩꯒꯁꯨ ꯁꯨꯝ ꯈꯪꯅ ꯆꯥꯟꯅꯕꯁꯤꯡ ꯂꯩꯕꯅꯤꯅ, ꯑꯩꯅ ꯑꯗꯨꯃꯥꯏꯅ ꯋꯥꯔꯛ ꯇꯧꯕ ꯍꯧꯔꯛꯄꯅꯤꯅ ꯃꯣꯏꯅ ꯑꯩꯉꯣꯟꯗꯁꯨ ꯃꯐꯝ ꯑꯃ ꯑꯗꯨꯝ, ꯑꯦꯔꯤꯌꯥ ꯑꯃ ꯑꯗꯨꯝ ꯄꯤꯕꯤꯔꯦ ꯑꯩꯒꯤ꯫ ꯑꯣꯀꯦ, ꯑꯗꯨꯕꯨ ꯍꯥꯏꯔꯤꯕ ꯏꯁꯥꯅ ꯀꯝꯄꯣꯁ ꯇꯧꯈꯤꯕ ꯏꯁꯩ ꯍꯥꯏꯇꯥꯔꯦ, ꯅꯪꯅ ꯅꯣꯛꯄ ꯌꯦꯡꯅꯤꯡꯉꯤꯒꯤ ꯐꯤꯂꯝꯒꯤ ꯏꯁꯩ ꯑꯅꯤꯁꯤꯅ ꯍꯥꯏꯇꯥꯔꯦ, ꯑꯃꯔꯖꯤꯠꯁꯦ ꯑꯦꯖ ꯑꯦ ꯃ꯭ꯌꯨꯖꯤꯛ ꯀꯝꯄꯣꯖꯔ ꯑꯃ ꯑꯣꯏꯅ ꯏꯟꯗꯁꯇ꯭ꯔꯤꯁꯤꯗ, ꯑꯗꯨꯒ ꯃꯅꯤꯄꯨꯔꯒꯤ ꯏꯁꯩꯕꯨ ꯄꯥꯝꯖꯕ ꯃꯤꯌꯥꯝꯗ ꯑꯗꯨꯝ ꯁꯛ ꯇꯥꯛꯈꯤꯕ ꯏꯁꯩ, ꯐꯤꯂꯝ ꯍꯥꯏꯒꯗ꯭ꯔꯥ, ꯏꯁꯩ ꯁꯤꯅ ꯑꯣꯏꯈꯤꯗꯣꯏꯅꯦꯕ꯫ ꯁꯤꯅ ꯃꯔꯝ ꯑꯣꯏꯗꯨꯅ ꯃꯈꯥ ꯇꯥꯔꯛꯄꯗ ꯀꯝꯄꯣꯖꯤꯁꯟ ꯇꯧꯅ ꯇꯧꯅ ꯑꯃꯨꯛ ꯁꯤꯡꯒꯤꯡꯒꯤ ꯀꯩꯅꯣꯁꯤꯗ ꯑꯃꯨꯛ ꯂꯥꯛꯄꯅꯤ꯫ ꯑꯗꯨꯕꯨ ꯁꯤꯡꯒꯤꯡꯒꯤ ꯂꯥꯛꯄꯁꯤ ꯏꯁꯥꯅ ꯏꯟꯇꯦꯟꯁꯅꯦꯜꯂꯤ, ꯍꯟꯗꯛꯇꯤ ꯑꯩꯁꯨ ꯗꯤꯔꯦꯛꯇꯔ ꯑꯃ ꯑꯣꯏꯅ ꯏꯁꯥꯅ ꯀꯝꯄꯣꯖ ꯇꯧꯖꯕꯅꯤꯅ ꯑꯩ ꯁꯛꯄ ꯃꯊꯧ ꯇꯥꯏꯗ, ꯑꯩꯁꯨ ꯁꯛꯑꯒꯁꯨ, ꯍꯥꯏꯗꯤ ꯁꯛꯑꯒꯦꯁꯨ ꯍꯥꯟꯅꯗꯒꯤ ꯈꯜꯂꯒꯁꯨ ꯂꯥꯛꯄ, ꯃꯃꯥꯡꯗꯁꯨ ꯁꯛꯀꯦꯅ ꯗꯥꯏꯔꯦꯛꯇꯔ ꯃꯌꯥꯝꯒꯁꯨ ꯇꯥꯟꯅꯔꯨꯕ, ꯏꯚꯟ ꯀꯣꯟꯁꯔꯠ ꯇꯧꯕ ꯃꯇꯝꯗ ꯁꯤꯡꯒꯔ ꯂꯥꯛꯇꯕ ꯇꯥꯏꯃꯤꯡꯗ ꯐꯤꯂꯔ ꯑꯣꯏꯅꯒ ꯁꯛꯎꯔꯤꯕꯅꯤ꯫ ꯑꯗꯨꯅ ꯑꯩꯁꯨ ꯁꯛꯑꯒꯦ ꯍꯥꯏꯕꯒꯤ ꯋꯥꯈꯜꯁꯦ, ꯍꯥꯏꯗꯤ ꯍꯟꯗꯛꯇꯤ ꯑꯩ ꯁꯛꯑꯒꯦꯗ, ꯑꯩꯅ ꯐꯖ ꯐꯖꯕ ꯏꯁꯩ ꯀꯝꯄꯣꯖ ꯇꯧꯔꯒ ꯃꯤ ꯑꯇꯣꯞꯄꯗ ꯁꯛꯇꯤ ꯁꯛꯎꯗ ꯑꯩ ꯁꯛꯆꯔꯒꯦꯅ ꯂꯥꯛꯈꯤꯕ꯭ꯔꯥ, ꯅꯠꯇ꯭ꯔꯒ ꯃꯌꯥꯝꯅ ꯁꯛꯑꯣ ꯁꯛꯑꯣ ꯍꯥꯏꯔꯛꯄ꯭ꯔꯥ, ꯀꯃꯥꯏꯅ ꯇꯧꯕꯅꯣ? ꯑꯗꯨꯁꯨ ꯈꯤꯇꯪ ꯍꯥꯏꯕꯤꯌꯨ꯫ ꯑꯍꯥꯟꯕ ꯁꯛꯄ ꯏꯁꯩꯁꯦ ꯀꯔꯤ ꯑꯣꯏꯗꯣꯏꯅꯣ, ꯑꯩꯈꯣꯏꯒꯤ ꯃꯌꯥꯝꯅ ꯁꯛꯈꯪꯕ ꯍꯥꯏꯇꯥꯔꯦ, ꯑꯦꯖ ꯑ ꯑꯃꯔꯖꯤꯠꯀꯤ ꯏꯁꯩꯁꯤꯗ ꯑꯥꯐꯇꯔ ꯁꯤꯒꯤ ꯐꯤꯂꯝꯁꯤꯒꯤ ꯅꯪꯅ ꯅꯣꯛꯄꯤ ꯌꯦꯡꯅꯤꯡꯉꯤ ꯍꯥꯏꯔꯤꯕ ꯐꯤꯂꯝꯁꯤꯒꯤ ꯃꯇꯨꯡꯗ? ꯃꯇꯨꯡꯗ ꯑꯩꯒꯤ ꯏꯁꯩꯁꯦ ꯍꯥꯟꯅ ꯁꯛꯀꯅꯤ ꯍꯥꯏꯕ ꯑꯩ ꯁꯨꯡꯂꯩ ꯂꯩꯔꯝꯗ꯭ꯔꯦ꯫ ꯀꯝꯄꯣꯁ ꯇꯧꯕ ꯍꯧꯈ꯭ꯔꯕꯅꯤꯅ, ꯃ꯭ꯌꯨꯖꯤꯛ ꯗꯥꯏꯔꯦꯛꯇꯔ ꯑꯃ ꯑꯣꯏꯈ꯭ꯔꯕꯅꯤꯅ, ꯑꯩꯁꯦ ꯃ꯭ꯌꯨꯖꯤꯛ ꯗꯥꯏꯔꯦꯛꯇꯔ ꯑꯣꯏꯅ ꯑꯗꯨꯝ ꯆꯠꯂꯗ꯭ꯔꯥ, ꯑꯗꯨꯝ ꯆꯠꯂꯒꯦꯅꯁꯨ ꯈꯜꯂꯦ꯫ ꯑꯗꯨꯒꯤ ꯃꯔꯛꯁꯤꯗ ꯑꯩꯅ ꯏꯁꯩ ꯁꯛꯂꯛꯄꯗꯨꯗꯤ ꯑꯩꯅꯒ ꯀꯣꯟꯅ ꯇꯧꯖꯔꯒ ꯁꯛꯂꯛꯑꯒꯦꯅ ꯈꯜꯂꯦ꯫ ꯑꯗꯨꯒ ꯑꯀꯣꯟꯕꯒꯤ ꯁꯨꯝ ꯅꯪ ꯅꯣꯛꯄꯤ ꯌꯦꯡꯅꯤꯡꯉꯤꯒꯤ ꯇꯧꯔꯕ ꯃꯇꯨꯡꯗ ꯑꯇꯣꯞꯄ ꯄ꯭ꯔꯣꯖꯦꯛ ꯂꯥꯛꯄꯒꯤꯁꯤꯁꯨ ꯑꯩꯈꯣꯏꯒꯤ ꯄ꯭ꯔꯣꯗ꯭ꯌꯨꯁꯔꯒꯤ, ꯑꯗꯒꯤ ꯗꯥꯏꯔꯦꯛꯇꯔꯒꯤ ꯃꯣꯏ ꯃꯣꯏꯒꯤ ꯑꯄꯥꯝꯕ ꯁꯤꯡꯒꯔꯁꯤꯡ ꯍꯥꯟꯅ ꯆꯣꯏꯁ ꯇꯧꯔꯒ ꯑꯩꯉꯣꯟꯗ ꯍꯥꯏꯔꯛꯄꯅꯤꯅ, ꯑꯩꯅ ꯏꯁꯩ ꯁꯛꯆꯟꯒꯦꯅꯁꯨ ꯑꯩꯅ ꯍꯥꯏꯖꯜꯂꯨꯗꯦ꯫ ꯃꯣꯏꯅꯒ ꯀꯅꯥ ꯀꯅꯥ ꯁꯛꯍꯟꯕꯤꯌꯨ ꯍꯥꯏꯅꯣ ꯀꯥꯏ ꯍꯪꯉꯒ, ꯅꯨꯄꯤꯗꯨ ꯁꯛꯂꯨ, ꯅꯨꯄꯥꯗꯨ ꯁꯛꯂꯨ ꯀꯥꯏ ꯍꯥꯏꯔꯒ ꯃꯣꯏ ꯑꯄꯥꯝꯕꯗ ꯑꯗꯨꯝ ꯇꯧꯕꯤ꯫ ꯑꯗꯨꯒ ꯑꯩꯒꯤ ꯀꯣꯟꯅ ꯆꯥꯟꯁ ꯑꯃ ꯐꯪꯕꯒꯤ, ꯏꯁꯩ ꯁꯛꯄꯒꯤ ꯐꯪꯕꯁꯦ, ꯍꯥꯟꯅ ꯐꯤꯂꯝ ꯑꯗꯨꯒꯤ ꯃꯇꯨꯡꯗ ꯀꯣꯡꯒꯣꯜ ꯇꯧꯕ ꯃꯇꯝꯁꯤꯗꯁꯨ ꯑꯩꯒꯤ ꯏꯁꯩ ꯌꯥꯎꯕ ꯐꯪꯈꯤꯗꯦ꯫ ꯐꯤꯂꯝ ꯑꯅꯤ ꯑꯍꯨꯝ ꯇꯧꯔꯀꯥꯟꯗ꯫ ꯑꯗꯨ ꯑꯀꯣꯟꯕꯗꯗꯤ ꯁꯣꯔ ꯍꯥꯏꯕ ꯐꯤꯂꯝꯁꯤꯗ, ꯑꯖꯤꯠ ꯅꯤꯡꯊꯧꯖꯥꯒꯤ ꯐꯤꯂꯝꯁꯤꯗ, ꯑꯩꯈꯣꯏꯁꯦ ꯁꯨꯇꯤꯡ ꯗꯦꯜꯂꯤꯗ ꯄꯨꯟꯅ ꯆꯠꯃꯤꯟꯅꯩ꯫ ꯏꯁꯩ ꯃ꯭ꯌꯨꯖꯤꯛꯇꯤ ꯑꯩꯅꯗꯤ ꯇꯧꯗ꯭ꯔꯦ꯫ ꯑꯩꯈꯣꯏ ꯔꯥꯍꯨꯜ ꯕ꯭ꯂꯨ꯫ ꯔꯥꯍꯨꯜ ꯕ꯭ꯂꯨꯅ ꯇꯧꯋꯦ꯫ ꯑꯗ ꯑꯩꯁꯨ ꯁꯨꯝ ꯃꯌꯥꯝ ꯄꯨꯜꯂꯝꯅꯤꯅ ꯁꯨꯇꯤꯡ ꯆꯠꯄ ꯌꯥꯎꯁꯦꯅ ꯇꯧꯔꯀꯥꯟꯁꯤꯗ ꯏꯁꯩꯁꯦ, ꯑꯩꯒꯤ ꯏꯁꯩꯁꯦ ꯍꯥꯟꯅ ꯌꯥꯎꯅꯤ ꯍꯥꯏꯕꯁꯦ ꯁꯨꯡꯍꯥꯞ ꯍꯥꯞꯇꯦ ꯏꯁꯩ ꯐꯤꯂꯝꯁꯤꯗ꯫ ꯑꯣꯀꯦ꯫ ꯑꯗꯨꯒ ꯐꯤꯂꯝꯁꯤ ꯅꯝꯕ ꯂꯣꯏ ꯂꯣꯏꯁꯤꯜꯂꯦ ꯍꯥꯏꯔꯀꯥꯟꯗ ꯏꯝꯐꯥꯜꯗ ꯊꯣꯛꯂꯛꯑꯀꯥꯟꯗ ꯃꯣꯏꯒꯤ ꯐꯤꯂꯝꯁꯦ ꯂꯣꯏ ꯁꯝꯕ ꯂꯣꯏꯔꯀꯥꯟꯁꯤꯗ, "ꯑꯁꯤꯗꯤ ꯁꯦꯠ ꯁꯣꯡ ꯑꯃ ꯗꯔꯀꯥꯔ ꯂꯩꯌꯦꯅ" ꯍꯥꯏ꯫ ꯑꯗꯩ ꯑꯩꯈꯣꯏ ꯁꯨꯝ ꯄꯨꯟꯃꯤꯟꯅꯔꯤꯉꯩꯗ, "ꯔꯥꯍꯨꯜ, ꯅꯪ ꯁꯦꯝꯃꯣ, ꯑꯃꯁꯤ ꯁꯛꯅꯕ ꯏꯁꯩ ꯑꯃ, ꯁꯦꯠ ꯁꯣꯡ ꯑꯃ ꯍꯥꯞꯄꯁꯤꯅ" ꯇꯧꯔꯒ, ꯑꯣꯀꯦ, "ꯍꯨꯝꯗꯣꯛꯈ꯭ꯔꯦ" ꯍꯥꯏꯕ ꯏꯁꯩꯁꯦ ꯍꯥꯞꯄꯦ꯫ ꯑꯣꯀꯦ꯫ ꯑꯗꯣ, ꯑꯗꯨꯕꯨ ꯁꯣꯔꯗ ꯏꯁꯩ ꯑꯅꯤ ꯌꯥꯎꯒꯨꯝꯗꯤ ꯇꯧꯏ꯫ ꯍꯨꯝꯗꯣꯛꯈ꯭ꯔꯦ ꯍꯥꯏꯕꯁꯤꯃ꯫ "ꯑꯁꯨꯛ ꯊꯨꯅ ꯍꯥꯏꯔꯨꯕꯅ", ꯑꯗꯨꯅ ꯄꯨꯁꯄꯥꯔꯥꯅꯤꯒ ꯑꯩꯈꯣꯏ ꯗꯥꯁꯇꯥꯅꯒ ꯁꯛꯄꯅꯦ꯫ ꯑꯗꯨꯗꯤ ꯆꯍꯤ ꯑꯃꯒꯤ ꯃꯃꯥꯡꯗ ꯊꯥꯗꯣꯛꯈ꯭ꯔꯕ ꯏꯁꯩꯅꯦ꯫ ꯑꯣꯀꯦ꯫ ꯑꯗꯨꯒꯤ ꯃꯇꯨꯡꯗ ꯐꯤꯂꯝꯁꯦ ꯔꯤꯂꯤꯁ ꯇꯧꯗꯣꯔꯦ ꯍꯥꯏꯔꯀꯥꯟꯗ, ꯇꯦꯟꯈ꯭ꯔꯕ ꯃꯇꯝꯗ ꯅꯝꯃꯒ ꯌꯥꯝ ꯊꯨꯅ ꯐꯣꯡꯈꯤꯕ ꯏꯁꯩ ꯑꯃ ꯑꯣꯏ꯫ ꯑꯣꯀꯦ꯫ ꯍꯨꯝꯗꯣꯛꯈ꯭ꯔꯦꯁꯦ꯫ ꯑꯣꯀꯦ꯫ ꯍꯨꯝꯗꯣꯛꯈ꯭ꯔꯦ ꯍꯥꯏꯕꯁꯤ ꯑꯩꯈꯣꯏ ꯁꯦꯠ ꯁꯣꯡ, ꯍꯥꯏꯗꯤ ꯌꯥꯝꯅ ꯇꯞꯄ, ꯑꯋꯥꯕ ꯃꯈꯜꯒꯤ ꯏꯁꯩ ꯑꯃꯅꯤ꯫ ꯑꯗꯨꯒ ꯃꯤꯌꯥꯝꯅꯁꯨ ꯌꯥꯝꯅ ꯄꯥꯝꯅꯕ ꯑꯃꯔꯖꯤꯠ ꯂꯧꯔꯦꯝꯕꯝ ꯍꯥꯏꯔꯒꯗꯤ ꯍꯨꯝꯗꯣꯛꯈ꯭ꯔꯦ ꯍꯥꯏꯔꯤꯕ ꯏꯁꯩꯁꯤ ꯌꯥꯎꯗ꯭ꯔꯒꯗꯤ ꯀꯝꯄ꯭ꯂꯤꯠ ꯑꯣꯏꯗꯕ, ꯑꯗꯨꯝꯕ, ꯑꯗꯨꯃꯥꯏꯅ ꯃꯤꯌꯥꯝꯅꯁꯨ ꯈꯟꯅꯕ, ꯑꯗꯨꯝꯕ ꯌꯥꯝꯅ ꯐꯖꯕ ꯃꯈꯜꯒꯤ ꯏꯁꯩ ꯑꯃꯈꯛꯅꯤ ꯍꯥꯏꯇꯥꯔꯦ꯫ ꯑꯗꯣ ꯄꯟꯕꯤꯔꯝꯃꯕꯅꯤꯅ ꯍꯥꯏꯔꯤꯕ ꯏꯁꯩꯁꯤꯁꯨ ꯃꯇꯦꯛ ꯑꯃꯇꯪ ꯑꯩꯈꯣꯏ ꯑꯃꯔꯖꯤꯠꯅ ꯂꯥꯟꯊꯣꯛꯄꯤꯔꯝꯃꯨ꯫ ꯁꯛꯀꯦ꯫ ꯐꯤꯚꯔꯗꯤ ꯈꯤꯇꯪ ꯂꯩ ꯍꯧꯖꯤꯛ ꯏꯁꯥꯁꯦ꯫ ꯊꯥꯖꯕꯁꯨ ꯊꯝꯂꯨꯅꯨ, ꯀꯥꯏꯅꯔꯒ ꯋꯥꯕꯅꯤ꯫ ꯅꯨꯡꯁꯤꯕꯁꯨ ꯊꯝꯒꯅꯨ, ꯀꯥꯏꯅꯔꯒ ꯋꯥꯕꯅꯤ꯫ ꯈꯟꯊꯔꯣ, ꯈꯜꯍꯧꯔꯣ, ꯅꯨꯡꯁꯤꯅꯗ꯭ꯔꯤꯉꯩꯗ꯫ ꯈꯟꯊꯔꯣ, ꯈꯜꯍꯧꯔꯣ, ꯅꯨꯡꯁꯤꯅꯗ꯭ꯔꯤꯉꯩ꯫ ꯍꯨꯝꯗꯣꯛꯈꯔꯦ ꯅꯨꯡꯁꯤꯕꯕꯨ ꯏꯐꯝꯗꯩ ꯃꯥꯏꯀꯩ ꯈꯪꯗꯅ꯫ ꯂꯣꯏꯁꯤꯟꯈꯔꯦ ꯋꯥꯔꯤ ꯑꯃ ꯍꯧꯕꯒ ꯂꯣꯏꯁꯤꯟꯐꯝ ꯈꯪꯗꯅ꯫ ꯊꯦꯡꯅꯔꯔꯣꯏ, ꯀꯧꯅꯔꯔꯣꯏ ꯈꯟꯅ ꯂꯩꯊꯣꯛꯈ꯭ꯔꯕꯅꯤ꯫ ꯎꯅꯔꯔꯣꯏ, ꯈꯪꯅꯔꯔꯣꯏ ꯈꯟꯅ ꯂꯩꯊꯣꯛꯈ꯭ꯔꯕꯅꯤ꯫ ꯌꯥꯝ ꯐꯖꯕ ꯏꯁꯩꯅꯤ ꯍꯥꯏꯇꯥꯔꯦ꯫ ꯁꯤꯒꯤ ꯏꯁꯩꯁꯤ ꯁꯤꯒꯅꯦꯆꯔ ꯑꯩꯈꯣꯏꯒꯤ ꯁꯣꯡ ꯑꯃ ꯑꯣꯏꯅ ꯑꯃꯔꯖꯤꯠꯀꯤ, ꯍꯥꯏꯗꯤ ꯑꯃꯔꯖꯤꯠ ꯄꯜꯂꯛꯄ ꯇꯥꯔꯒꯗꯤ ꯍꯥꯏꯔꯤꯕ ꯏꯁꯩꯁꯤꯅ ꯅꯥꯀꯣꯡꯗ ꯍꯥꯟꯅ ꯊꯣꯛꯂꯛꯄ ꯃꯌꯦꯛ, ꯑꯗꯨꯒ ꯃꯤꯠꯇ ꯍꯥꯟꯅ ꯁꯪꯁꯪ ꯎꯕ ꯃꯌꯦꯛꯁꯤꯡꯅꯤ ꯍꯥꯏꯇꯥꯔꯦ꯫ ꯌꯥꯝ ꯐꯖꯕ ꯏꯁꯩꯅꯤ, ꯁꯣꯔ ꯐꯤꯂꯝꯒꯤ ꯏꯁꯩ ꯑꯗꯨ꯫ ꯁꯤꯒꯤ ꯃꯇꯨꯡꯗꯗꯤ ꯑꯩꯈꯣꯏ ꯁꯤꯡꯒꯔ ꯑꯃ ꯑꯣꯏꯅ ꯃꯁꯤꯗ ꯑꯦꯁꯇꯥꯕ꯭ꯂꯤꯁ ꯐꯖꯅ ꯇꯧꯈ꯭ꯔꯕꯅꯤ꯫ ꯍꯧꯖꯤꯛ ꯐꯥꯎꯕ ꯁꯤꯒꯤ ꯏꯁꯩꯁꯤ ꯑꯃꯔꯖꯤꯠ ꯍꯦꯛ ꯀꯣꯟꯁꯔꯠ ꯌꯥꯎꯔꯝ ꯇꯥꯔꯒꯗꯤ ꯁꯤꯒꯤ ꯏꯁꯩꯁꯤ ꯁꯛꯂꯛꯑꯅꯤ, ꯃꯌꯥꯝ ꯂꯣꯏ ꯑꯦꯛꯁꯄꯦꯛ ꯇꯧꯅꯗꯣꯏꯅꯤ꯫ ꯃꯔꯝ ꯑꯗꯨꯅ ꯁꯤꯒꯤ ꯃꯇꯨꯡꯗꯗꯤ ꯀꯔꯝ ꯀꯔꯝꯕ ꯏꯁꯩꯁꯤꯡ ꯐꯤꯂꯝꯒꯤ ꯑꯣꯏꯅ ꯂꯥꯛꯄꯁꯤ ꯑꯣꯔꯗꯔꯗ ꯍꯥꯏꯕ ꯇꯥꯔꯦ, ꯐꯤꯂꯝ ꯏꯁꯩꯕꯨꯗꯤ ꯃꯌꯥꯝ ꯂꯩꯔꯦ, ꯑꯗꯣ ꯁꯤꯒꯤ ꯍꯦꯛ ꯃꯊꯪꯗ ꯏꯁꯩ ꯁꯛꯄ ꯌꯥꯏ, ꯑꯁ, ꯃꯁꯤꯗꯤ ꯑꯃꯔꯖꯤꯠꯅ ꯁꯛꯍꯟꯒꯗꯧꯅꯤ ꯀꯥꯏꯅ ꯀꯔꯝꯕ ꯏꯁꯩꯁꯤ ꯂꯥꯛꯄꯤꯒꯦ? ꯁꯤꯒꯤ ꯃꯇꯨꯡꯗ ꯍꯧꯖꯤꯛ ꯅꯤꯡꯊꯧꯖꯥꯒꯤ ꯐꯤꯂꯝ ꯁꯦꯔꯤꯁ ꯉꯥꯛꯇꯅꯦ ꯑꯩꯒꯤ꯫ ꯑꯣꯀꯦ꯫ ꯑꯗꯨꯒ ꯃꯥꯅꯁꯨ ꯑꯩ ꯁꯞꯄꯣꯔꯠ ꯇꯧꯕꯤ, ꯏꯁꯩꯁꯦ ꯁꯛꯅꯕ ꯍꯥꯏꯇꯥꯔꯦ꯫ ꯃ꯭ꯌꯨꯖꯤꯛ ꯀꯝꯄꯣꯖ ꯇꯧꯕꯗꯨ ꯅꯠꯇꯕ, ꯑꯩꯅ ꯁꯛꯄ ꯏꯁꯩꯁꯦ ꯃꯥꯅ ꯁꯛꯍꯟꯅꯤꯡꯕ, ꯑꯗꯨꯒꯨꯝꯕꯒꯤ ꯁꯞꯄꯣꯔꯠꯁꯦ ꯃꯥꯅ ꯑꯣꯏꯅ ꯇꯧꯕꯤꯈꯤ, ꯑꯩꯒꯤ ꯏꯁꯩ ꯁꯛꯅꯕꯒꯤ ꯂꯝꯕꯤꯁꯤꯗ ꯍꯥꯏꯇꯥꯔꯦ꯫ ꯑꯗꯣ ꯃꯥꯒꯤ ꯐꯤꯂꯝ ꯊꯃꯣꯏꯗꯣ ꯉꯥꯏꯔꯤ ꯍꯥꯏꯔꯤꯕ ꯐꯤꯂꯝꯁꯤꯗ ꯏꯁꯩ ꯏꯁꯩ ꯑꯅꯤ ꯌꯥꯎꯋꯤ꯫ ꯗꯨꯌꯦꯠ ꯑꯃꯅ ꯑꯩ ꯏꯆꯦꯜ ꯁꯪꯒꯤꯇꯥꯒ ꯁꯛꯏ, ꯑꯃꯅ ꯑꯩ ꯄꯨꯁꯄꯥꯔꯥꯅꯤꯒ ꯁꯛꯃꯤꯟꯅꯕ ꯏꯁꯩ ꯑꯅꯤꯅꯤ꯫ ꯑꯍꯥꯟꯕꯒꯤ ꯏꯁꯩꯁꯦ ꯅꯨꯡꯁꯤ ꯍꯥꯏꯍꯧꯔꯣ ꯍꯥꯏꯕ ꯐꯤꯂꯝ, ꯅꯨꯡꯁꯤ ꯍꯥꯏꯍꯧꯔꯣ꯫ ꯑꯁꯤ ꯑꯣꯏꯌꯦ꯫ ꯑꯗꯣ ꯏꯁꯩꯁꯦ ꯑꯩꯅ ꯁꯛꯀꯅꯦꯅ ꯂꯩꯕ ꯅꯠꯇꯦ꯫ ꯅꯤꯡꯊꯧꯈꯣꯡꯗꯒꯤ ꯑꯩ ꯃꯔꯨꯞ, ꯐꯤꯂꯝꯁꯤꯗ ꯑꯦꯛ ꯇꯧꯔꯤꯕ ꯕꯤꯔꯖꯤꯠꯁꯦ, ꯁꯤ ꯃꯣꯏꯒꯤ ꯇꯤꯝ ꯋꯥꯛ ꯑꯣꯏꯅ ꯇꯧꯃꯤꯟꯅꯕ ꯍꯥꯏꯇꯥꯔꯦ꯫ ꯃꯣꯏꯒꯤ ꯇꯤꯝ ꯂꯥꯛꯑꯦ ꯅꯤꯡꯊꯧꯈꯣꯡꯒꯤ, ꯑꯩ ꯃꯔꯨꯞꯁꯤꯒꯤ, ꯃꯣꯏꯒꯤ ꯁꯤꯡꯒꯔ ꯁꯛꯀꯗꯕꯁꯤ ꯑꯃ ꯍꯥꯏꯔꯛꯑꯦ ꯑꯩꯉꯣꯟꯗ꯫ ꯑꯗꯒꯤ ꯑꯩꯁꯨ ꯃꯣꯏꯒꯤ ꯔꯦꯀꯣꯔꯠ ꯇꯧꯕꯤꯔꯦ, ꯁꯨꯔ ꯄꯥꯟꯕꯤꯔꯦ, ꯂꯣꯏ ꯂꯣꯏꯔꯦ꯫ ꯑꯗꯣ ꯏꯁꯩꯁꯦ ꯑꯩꯉꯣꯟꯗ ꯂꯥꯁꯇ ꯑꯩꯉꯣꯟꯗ ꯑꯣꯏꯅ ꯁꯛꯄꯤꯌꯣꯅ ꯑꯩꯉꯣꯟꯗ ꯑꯗꯨꯃꯥꯏꯅ ꯈꯨꯗꯣꯡꯆꯥꯕꯁꯦ ꯑꯃꯨꯛ ꯄꯤꯕꯗꯒꯤ꯫ ꯑꯣꯀꯦ, ꯅꯨꯡꯁꯤ ꯍꯥꯏꯍꯧꯔꯣ ꯍꯥꯏꯔꯤꯕ ꯏꯁꯩꯁꯦ꯫ ꯑꯣꯀꯦ, ꯍꯥꯟꯅꯗꯤ ꯄ꯭ꯂꯥꯟ ꯇꯧꯔꯝꯕ ꯅꯠꯇꯦꯕ꯫ ꯑꯣꯀꯦ, ꯀꯝꯄꯣꯖꯤꯁꯟꯗꯤ ꯏꯁꯥꯒꯤ ꯑꯣꯏꯗꯣꯏꯅꯤꯀꯣ? ꯏꯁꯥꯒꯤ ꯑꯣꯏ꯫ ꯑꯣꯀꯦ, ꯑꯗꯨꯕꯨ ꯅꯨꯡꯁꯤ ꯍꯥꯏꯍꯧꯔꯣꯅ ꯍꯥꯏꯔꯤꯕ ꯏꯁꯩꯁꯤ ꯁꯤꯁꯨ ꯌꯥꯝꯅ ꯃꯃꯤꯡ ꯆꯠꯄ, ꯌꯥꯝ ꯐꯖꯕ ꯏꯁꯩ ꯑꯃꯅꯤ ꯍꯥꯏꯇꯥꯔꯦ꯫ ꯑꯗꯨꯕꯨ ꯑꯃꯔꯖꯤꯠ ꯂꯩꯔꯤꯉꯩꯁꯤꯗ ꯑꯩꯈꯣꯏꯁꯨ ꯑꯃꯨꯛꯇꯪꯒ ꯁꯛꯄꯤꯔꯣꯅ ꯍꯥꯏꯍꯧꯔꯒꯦ ꯍꯥꯏꯇꯥꯔꯦ꯫ ꯌꯥꯏ꯫ ꯅꯨꯡꯁꯤ ꯍꯥꯏꯍꯧꯔꯣ ꯅꯅꯥꯛꯇ ꯂꯩꯔꯤꯉꯩ, ꯄꯥꯝꯃꯤ ꯍꯥꯏꯍꯧꯔꯣ ꯅꯅꯥꯛꯇ ꯂꯦꯞꯂꯤꯉꯩ, ꯅꯨꯡꯁꯤ ꯍꯥꯏꯍꯧꯔꯣ ꯅꯅꯥꯛꯇ ꯂꯩꯔꯤꯉꯩ, ꯄꯥꯝꯃꯤ ꯍꯥꯏꯍꯧꯔꯣ ꯅꯅꯥꯛꯇ ꯂꯦꯞꯂꯤꯉꯩ꯫ ꯊꯃꯣꯏꯗꯣ ꯄꯤꯊꯣꯛꯂꯣ, ꯋꯥꯈꯜꯗꯣ ꯂꯦꯞꯊꯣꯛꯂꯣ, ꯅꯪ ꯑꯩ ꯊꯃꯣꯏ ꯑꯅꯤ ꯅꯨꯡꯁꯤꯅꯍꯧꯔꯁꯤ, ꯅꯪ ꯑꯩ ꯊꯃꯣꯏ ꯑꯅꯤ ꯇꯥꯏꯁꯤꯟꯅꯍꯧꯔꯁꯤ꯫ ꯅꯨꯡꯁꯤ ꯍꯥꯏꯍꯧꯔꯣ ꯅꯅꯥꯛꯇ ꯂꯩꯔꯤꯉꯩ, ꯄꯥꯝꯃꯤ ꯍꯥꯏꯍꯧꯔꯣ ꯅꯅꯥꯛꯇ ꯂꯦꯞꯂꯤꯉꯩ꯫ ꯌꯥꯝ ꯐꯖꯕ ꯏꯁꯩꯅꯤ꯫ ꯑꯗꯣ ꯏꯁꯩꯁꯤ ꯑꯩ ꯁꯨꯝ ꯌꯦꯡꯖꯕꯗ ꯑꯃꯔꯖꯤꯠꯅ ꯁꯛꯂꯛꯄ ꯃꯇꯝꯗ ꯑꯩꯈꯣꯏ ꯗꯨꯋꯦꯠ ꯑꯅꯤ ꯁꯛꯃꯤꯟꯅꯕ ꯌꯥꯎ ꯇꯥꯔꯒꯗꯤ ꯏꯁꯩꯁꯤ ꯑꯌꯥꯝꯕ ꯃꯇꯝꯗ ꯄꯨꯁꯄꯔꯥꯅꯤꯒ ꯁꯛꯄꯁꯦ ꯑꯗꯨꯝ ꯊꯦꯡꯅꯖꯩ ꯍꯥꯏꯇꯥꯔꯦ꯫ ꯃꯁꯤ ꯏꯁꯥꯒꯤ ꯑꯦꯖ ꯑꯦ ꯃ꯭ꯌꯨꯖꯤꯛ ꯀꯝꯄꯣꯖꯔ ꯑꯃ ꯑꯣꯏꯅ ꯏꯟꯇꯦꯟꯁꯅꯦꯜꯂꯤ ꯆꯨꯁ ꯇꯧꯕ꯭ꯔꯥ, ꯅꯠꯇ꯭ꯔꯒ ꯑꯩꯈꯣꯏ ꯗꯥꯏꯔꯦꯛꯇꯔꯒꯤ ꯑꯄꯥꯝꯕ ꯑꯣꯏꯅ ꯇꯧꯈꯤꯕ꯭ꯔꯥ, ꯀꯃꯥꯏꯅ ꯇꯧꯏ? ꯑꯩꯒꯤ ꯑꯣꯏꯅ ꯆꯨꯁ ꯇꯧꯕꯗꯤ ꯂꯩꯇꯦ, ꯗꯤꯔꯦꯛꯇꯔꯒꯤꯁꯨ ꯑꯣꯏ, ꯑꯗꯨꯒ ꯑꯩꯅ ꯀꯝꯄꯣꯁ, ꯑꯩꯒꯤ ꯀꯝꯄꯣꯖꯤꯁꯟ ꯍꯥꯏꯇꯥꯔꯦ, ꯁꯤꯁꯤꯅꯁꯨ ꯏꯁꯩꯁꯦ ꯈꯤꯇꯪ ꯃꯦꯂꯣꯗꯤ ꯑꯣꯏꯕ ꯏꯁꯩ ꯑꯣꯏꯕꯅꯤꯅ, ꯃꯥꯅ ꯁꯛꯑꯒꯗꯤ ꯑꯗꯨꯝ ꯐꯖꯅꯤ, ꯅꯠꯇ꯭ꯔꯒ ꯃꯥꯅ ꯁꯛꯑꯒꯗꯤ ꯆꯥꯟꯅꯅꯤꯅ ꯁꯨꯝ ꯂꯩꯕꯅꯤꯅ, ꯑꯗꯣ ꯃꯥꯒꯁꯦ ꯑꯗꯨꯝ ꯇꯥꯈꯤꯕ꯫ ꯑꯗꯨꯒ ꯑꯇꯣꯞꯄꯁꯨ ꯁꯛꯃꯤꯟꯅꯗꯕ ꯅꯠꯇꯦ, ꯁꯛꯃꯤꯟꯅꯔꯤ, ꯃꯊꯪ ꯃꯌꯥꯝꯁꯨ ꯁꯛꯃꯤꯟꯅꯔꯛꯈꯤꯅꯤ꯫ ꯑꯣꯀꯦ꯫ ꯑꯗꯨꯒ ꯍꯧꯖꯤꯛꯀꯤ ꯑꯣꯏꯅꯗꯤ ꯏꯕꯥꯅꯤꯒꯤ ꯑꯣꯏꯅ ꯗꯨꯋꯦꯠ ꯑꯣꯏꯅ ꯑꯌꯥꯝꯕ ꯃꯇꯝꯗ ꯁꯨꯝ ꯇꯥꯈꯤꯕ ꯍꯥꯏꯇꯥꯔꯦ, ꯇꯥꯟ ꯆꯥꯟꯅꯔꯨꯕ ꯍꯥꯏꯇꯥꯔꯦ, ꯇꯥꯏꯃꯤꯡ ꯆꯥꯟꯅꯈꯤꯕ꯫ ꯑꯗꯨꯒ ꯁꯨꯃꯥꯏꯅ ꯇꯧꯗꯅ ꯑꯅꯤꯒꯤ ꯁꯛꯃꯤꯟꯅꯕꯗ, ꯄꯨꯁꯄꯔꯥꯅꯤꯒ ꯁꯛꯃꯤꯟꯅꯕꯗ ꯑꯃꯨꯛ ꯑꯩꯈꯣꯏꯒꯤ ꯁꯦꯜꯐꯤ ꯍꯥꯏꯕ꯭ꯔꯥ ꯀꯩꯅꯣ ꯐꯤꯂꯝꯁꯤꯒꯤ, ꯁꯦꯜꯐꯤ꯫ ꯑꯩꯈꯣꯏꯒꯤ ꯑꯅꯤꯁꯦ ꯃꯥꯟꯅꯩ ꯍꯥꯏꯕꯁꯤꯃꯁꯨ ꯌꯥꯝꯅ ꯃꯃꯤꯡ ꯆꯠꯄ, ꯑꯩꯈꯣꯏꯒꯤ ꯁꯤꯂꯣꯡꯗꯒ ꯆꯠꯂꯒ ꯅꯝꯕ, ꯂꯣꯀꯦꯁꯟꯒꯁꯨ ꯌꯥꯝ ꯐꯖꯕ, ꯄꯤꯛꯆꯔꯥꯏꯖꯦꯁꯟꯁꯨ ꯌꯥꯝ ꯐꯖꯕ, ꯑꯦꯛꯇꯤꯡꯁꯨ ꯌꯥꯝ ꯐꯖꯕ, ꯏꯁꯩꯁꯨ ꯌꯥꯝ ꯐꯖꯕ, ꯀꯝꯄꯣꯖꯤꯁꯟꯁꯨ ꯌꯥꯝ ꯐꯖꯕ ꯍꯥꯏꯇꯥꯔꯦ꯫ ꯑꯗꯨꯝ ꯏꯁꯩ ꯑꯃꯅꯤ꯫ ꯁꯤꯒꯤ ꯑꯅꯤꯁꯦ ꯃꯥꯟꯅꯩ ꯍꯥꯏꯕꯁꯤꯁꯨ ꯑꯗꯨꯝ ꯑꯖꯤꯠ ꯅꯤꯡꯊꯧꯖꯥꯒꯤ, ꯑꯖꯤꯠ ꯅꯤꯡꯊꯧꯖꯥꯒꯤ꯫ ꯃꯥꯒꯤ ꯁꯤꯔꯤꯁꯅꯦꯕ ꯑꯗꯨꯝ꯫ ꯁꯤꯒꯤꯁꯤꯅ ꯀꯃꯥꯏꯅ ꯇꯧꯕꯅꯣ? ꯁꯤꯁꯨ ꯈꯤꯇꯪ ꯍꯥꯏꯕꯤꯔꯣ꯫ ꯏꯁꯩꯁꯦ ꯈꯨꯗꯛ ꯈꯨꯗꯛꯇ ꯍꯧꯖꯤꯛꯀꯤ ꯅꯨꯡꯁꯤ ꯍꯥꯏꯍꯧꯔꯗꯨꯁꯨ ꯍꯌꯦꯡ ꯁꯨꯇꯤꯡ ꯇꯧꯗꯣꯏꯅꯦ ꯍꯥꯏꯕꯗ ꯉꯁꯤ ꯅꯨꯡꯗꯥꯡ ꯂꯣꯏꯁꯤꯟꯕ ꯏꯁꯩꯅꯤ꯫ ꯍꯥꯏꯗꯤ ꯏꯕꯥꯅꯤꯅ ꯄꯥꯎ ꯐꯥꯎꯅꯕ ꯋꯥꯠꯍꯧꯕꯒꯤ ꯍꯥꯏꯇꯥꯔꯦ꯫ ꯑꯣꯀꯦ꯫ ꯑꯩꯒꯤ ꯃꯔꯨꯞ ꯕꯤꯔꯖꯤꯠꯁꯤꯅ ꯊꯣꯛꯂꯛꯄꯒꯤ ꯇꯥꯏꯃꯤꯡꯁꯤꯗ ꯆꯪꯒꯗꯧꯕ ꯇꯥꯏꯃꯤꯡꯅ ꯍꯟꯖꯜꯂꯛꯄꯒꯤ꯫ ꯑꯗꯨꯒ ꯁꯨꯃꯥꯏꯅ ꯁꯦꯝꯕ ꯃꯇꯨꯡꯗꯁꯨ ꯍꯥꯟꯕꯗꯤ ꯁꯦꯜꯐꯤꯅꯕꯨ ꯍꯥꯜꯂꯦ꯫ ꯑꯣꯀꯦ꯫ ꯊꯃꯣꯏꯗꯣ ꯉꯥꯏꯔꯤꯗꯒꯤ ꯏꯁꯩ ꯅꯝꯈꯤꯕ꯫ ꯁꯦꯜꯐꯤꯗꯤ ꯊꯃꯣꯏꯗꯣ ꯉꯥꯏꯔꯤꯗꯒꯤ ꯀꯣꯟꯅꯅꯦ, ꯁꯦꯜꯐꯤꯒꯤꯁꯤꯅ ꯑꯃꯨꯛ ꯀꯣꯟꯅ ꯊꯥꯗꯣꯔꯛꯄꯀꯣ꯫ ꯑꯗ ꯏꯁꯩꯁꯦ ꯁꯤꯁꯨ ꯑꯩꯅ ꯁꯛꯀꯅꯦꯅ ꯂꯩꯇꯦ ꯑꯍꯥꯟꯕꯗ꯫ ꯑꯗꯨꯒ ꯏꯁꯩꯁꯨ ꯄꯥꯜꯂꯒ ꯑꯩꯅ ꯏꯁꯀꯦꯠꯁ ꯀꯩꯀꯩ ꯁꯛꯄꯗꯨꯗ ꯑꯗꯨꯃꯥꯏꯅ ꯑꯩꯉꯣꯟꯗ ꯑꯗꯨꯝ ꯑꯩꯅ ꯁꯛꯑꯣꯗꯥꯅ ꯇꯧꯔꯒ ꯁꯛꯈꯤꯕ ꯏꯁꯩꯅꯤ꯫ ꯑꯩꯗꯤ ꯑꯩꯅ ꯁꯛꯆꯒꯦꯅ ꯍꯥꯏꯕꯁꯦ ꯑꯩꯅ ꯏꯀꯥꯏꯖꯕ ꯍꯥꯏꯇꯥꯔꯦ꯫ ꯑꯗꯣ ꯑꯩꯉꯣꯟꯗ, ꯑꯗꯣ ꯑꯖꯤꯠ ꯅꯤꯡꯊꯧꯖꯥꯅ ꯑꯗꯨꯝ ꯃꯥꯅ ꯃꯥꯒꯤ ꯐꯤꯂꯝ ꯑꯣꯏꯕꯒꯤ ꯍꯥꯏꯇꯥꯔꯦ, ꯑꯗꯨꯒ ꯑꯩꯅ ꯁꯛꯄꯗꯨꯗꯁꯨ ꯀꯩꯁꯨ ꯌꯥꯝꯅ ꯀꯥꯏꯗ꯭ꯔꯦꯅ ꯈꯟꯕꯒꯤ ꯃꯥꯅ ꯑꯩꯕꯨ ꯁꯛꯍꯟꯕꯒꯤ ꯈꯨꯗꯣꯡꯆꯥꯕꯁꯦ ꯑꯗꯨꯝ ꯑꯗꯨꯕꯨ ꯄꯤꯕꯤ꯫ ꯏꯁꯥꯅ ꯀꯝꯄꯣꯖꯔ ꯍꯥꯏꯗꯤ ꯗꯤꯔꯦꯛꯇꯔ ꯑꯣꯏꯔꯨꯕꯅꯤꯅ, ꯍꯧꯖꯤꯛꯇꯤ ꯑꯩꯅ ꯃ꯭ꯌꯨꯖꯤꯛ ꯗꯤꯔꯦꯛꯇꯔ ꯑꯣꯏꯔꯕꯅꯤꯅ ꯑꯩꯅ ꯑꯃꯨꯛ ꯁꯛꯆꯟ ꯇꯥꯔꯒꯗꯤ ꯃꯌꯥꯝꯒꯤ ꯆꯥꯟꯁ ꯑꯩꯅ ꯂꯣꯏ ꯂꯧꯁꯟꯕ, ꯍꯥꯏꯗꯤ ꯀꯝꯄꯣꯖ ꯑꯣꯏ ꯇꯧꯕ, ꯑꯩꯅ ꯂꯣꯏ ꯁꯛꯆꯟꯕ ꯍꯥꯏꯕꯒꯤ ꯑꯗꯨꯝꯕ ꯂꯩꯅꯤ ꯍꯥꯏꯕꯗꯒꯤ ꯍꯧꯖꯤꯛꯇꯤ ꯁꯤꯡꯒꯔ ꯑꯃ ꯑꯣꯏꯒꯦ ꯍꯥꯏꯕꯒꯤ ꯃꯅꯨꯡꯗ ꯌꯥꯝꯅ ꯑꯄꯥꯝꯕ ꯂꯩꯖꯔꯒꯁꯨ ꯁꯤꯒꯤ ꯄꯣꯠꯁꯦ ꯃꯌꯥꯝꯅ ꯍꯥꯏꯕꯤꯔꯛꯀꯗ꯭ꯔꯥ ꯍꯥꯏꯗꯅ ꯁꯛꯇꯕꯁꯨ ꯌꯥꯝ ꯎꯠꯊꯣꯛꯄ ꯁꯨꯡꯌꯥ ꯌꯥꯗꯦ꯫ ꯑꯗꯨ ꯍꯥꯏꯗꯤ ꯏꯁꯩꯗꯤ ꯀꯔꯤꯒꯤ ꯁꯛꯅꯤꯡꯉꯤꯅꯦ꯫ ꯑꯗꯨꯒ ꯑꯩꯅ ꯍꯧꯖꯤꯛ ꯍꯥꯏꯕꯤꯕ ꯑꯗꯨꯃꯛ ꯈꯟꯈꯤꯗ꯭ꯔꯥꯅ ꯈꯜꯂꯒ ꯑꯩꯅꯅꯦ ꯏꯁꯩꯁꯦ ꯑꯩ ꯁꯛꯀꯦ, ꯑꯩ ꯁꯛꯀꯦ ꯍꯥꯏꯕ ꯑꯩ ꯁꯨꯡꯍꯥꯏ ꯍꯥꯏꯗ꯭ꯔꯦ꯫ ꯃꯌꯥꯝꯅ ꯑꯩꯈꯣꯏ ꯗꯥꯏꯔꯦꯛꯇꯔꯅ ꯀꯩꯅ ꯍꯥꯏꯗ꯭ꯔꯒꯗꯤ ꯏꯁꯥꯒꯤ ꯁꯥꯏꯠꯇꯩꯗꯤ ꯑꯌꯥꯝꯕꯅ ꯑꯗꯨꯝ ꯁꯛꯇ꯭ꯔꯕꯅꯤ꯫ ꯌꯥꯝ ꯅꯨꯡꯉꯥꯏꯖꯩ꯫ ꯑꯗꯨꯕꯨ ꯍꯥꯏꯔꯤꯕ ꯏꯁꯩꯁꯤ ꯑꯅꯤꯁꯦ ꯃꯥꯟꯅꯩꯁꯤ, ꯁꯤꯁꯨ ꯃꯇꯦꯛ ꯑꯃꯇꯪ ꯂꯥꯟꯊꯣꯛꯄꯤꯔꯛꯑꯣ꯫ ꯑꯩꯅ ꯈꯜꯂꯤꯁꯤꯒ ꯅꯪꯅ ꯈꯜꯂꯤ꯫ ꯈꯜꯂꯤꯗꯨꯒ ꯑꯅꯤꯁꯦ ꯃꯥꯟꯅꯩ꯫ ꯅꯪꯅ ꯈꯜꯂꯤꯗꯨꯁꯨ ꯑꯩꯅ ꯈꯜꯂꯤꯁꯤꯒ ꯑꯅꯤꯁꯦ ꯃꯥꯟꯅꯩ꯫ ꯅꯨꯡꯁꯤꯕꯒꯤ ꯉꯥꯛꯇꯅꯤ ꯄꯟꯊꯨꯡꯒꯤ ꯑꯣꯏꯒꯅꯤ꯫ ꯑꯩꯅ ꯈꯜꯂꯤꯁꯤꯁꯨ ꯆꯨꯝꯃꯤ, ꯅꯪꯅ ꯈꯜꯂꯤꯗꯨꯁꯨ ꯆꯨꯝꯃꯤ, ꯑꯅꯤꯁꯤꯅ ꯃꯥꯟꯅꯔꯕꯗ ꯄꯟꯊꯨꯡꯗꯣ ꯌꯧꯒꯅꯤ꯫ ꯑꯩꯅ ꯈꯜꯂꯤꯁꯤꯒ ꯅꯪꯅ ꯈꯜꯂꯤꯗꯨꯒ ꯑꯅꯤꯁꯦ ꯃꯥꯟꯅꯩ꯫ ꯅꯨꯄꯤꯒꯤꯁꯨ ꯃꯇꯦꯛ ꯑꯃ ꯁꯛꯆꯜꯂꯛꯀꯦ꯫ ꯂꯣꯠꯁꯤꯟꯗꯨꯅ ꯊꯝꯂꯤꯁꯤꯁꯨ ꯅꯪꯅꯤ, ꯊꯃꯣꯏꯗ ꯄꯣꯊꯥꯔꯤꯁꯤꯁꯨ ꯅꯪꯅꯤ, ꯈꯣꯡꯊꯥꯡ ꯈꯨꯗꯤꯡ ꯌꯦꯡꯂꯤꯁꯤꯁꯨ ꯅꯪꯅꯤ, ꯄꯟꯊꯨꯡꯗꯨꯒꯤ ꯉꯥꯏꯔꯤꯁꯤꯁꯨ ꯅꯪꯅꯤ꯫ ꯑꯩꯅ ꯈꯜꯂꯤꯁꯤꯁꯨ ꯆꯨꯝꯃꯤ, ꯅꯪꯅ ꯈꯜꯂꯤꯗꯨꯁꯨ ꯆꯨꯝꯃꯤ, ꯑꯅꯤꯁꯤꯅ ꯃꯥꯟꯅꯔꯕꯗ ꯅꯨꯡꯁꯤꯅꯒꯅꯤ꯫ ꯑꯣꯀꯦ, ꯌꯥꯝ ꯐꯖꯕ ꯏꯁꯩ ꯑꯃꯅꯤ꯫ ꯑꯗꯨꯅ ꯑꯩꯈꯣꯏ ꯕ꯭ꯔꯦꯛꯇ ꯆꯠꯇ꯭ꯔꯤꯉꯩꯁꯤꯗ ꯌꯥꯔꯤꯉꯩ ꯑꯩ ꯑꯃꯔꯖꯤꯠꯇꯒꯤ ꯏꯁꯩ ꯍꯥꯏꯇꯥꯔꯦ, ꯑꯩꯈꯣꯏꯒꯤ ꯃꯃꯤꯡ ꯂꯩꯔ ꯂꯩꯔꯕ ꯃꯤꯌꯥꯝꯅ ꯌꯥꯝ ꯄꯥꯝꯅꯕ ꯏꯁꯩꯁꯤꯡ ꯍꯥꯏꯇꯥꯔꯦ, ꯑꯃꯅꯤ ꯑꯩ ꯄꯟꯖꯔꯝꯒꯦ꯫ ꯑꯍꯥꯟꯕ ꯏꯁꯩꯁꯤ, ꯍꯥꯏꯗꯤ ꯑꯍꯥꯟꯕ ꯅꯠꯇꯦ, ꯌꯥꯝ ꯂꯩꯔꯤ ꯍꯥꯏꯇꯥꯔꯦ ꯏꯁꯩꯕꯨꯗꯤ, ꯑꯗꯣ ꯑꯩꯅ ꯄꯟꯖꯔꯝꯒꯗꯕ ꯏꯁꯩꯁꯤꯗ ꯍꯧꯖꯤꯛ ꯑꯩꯈꯣꯏꯒꯤ ꯍꯪ ꯍꯪ ꯍꯥꯏꯕ꯭ꯔꯥ ꯐꯤꯂꯝꯁꯦ, ꯍꯪ꯫ ꯁꯤꯒꯤ ꯑꯩꯈꯣꯏꯒꯤ ꯅꯨꯡꯁꯤꯕꯁꯨ ꯅꯪꯇꯅꯤ, ꯄꯥꯝꯃꯨꯕꯤꯁꯨ ꯅꯪꯇꯅꯤ ꯍꯥꯏꯕ ꯏꯁꯩ ꯑꯃ ꯂꯩ꯫ ꯑꯗꯨꯁꯨ ꯌꯥꯝꯅ ꯍꯥꯏꯗꯤ ꯀ꯭ꯂꯥꯁꯤꯛ ꯍꯥꯏꯗꯤ ꯌꯥꯝ ꯐꯖꯕ ꯏꯁꯩ ꯍꯥꯏꯇꯥꯔꯦ꯫ ꯁꯨꯃꯥꯏꯅ ꯏꯁꯩ, ꯐꯖꯕ ꯏꯁꯩ ꯃꯌꯥꯝ ꯑꯃꯒꯤ ꯀꯩ ꯍꯥꯏꯇꯥꯔꯦ, ꯀꯝꯄꯣꯖꯤꯁꯟ ꯃꯌꯥꯝ ꯊꯣꯛꯄꯁꯦ, ꯍꯥꯏꯗꯤ ꯆꯦꯂꯦꯟꯖ ꯑꯃ ꯑꯣꯏꯔꯝꯗꯧ ꯃꯥꯜꯂꯦ꯫ ꯍꯥꯏꯗꯤ ꯃꯌꯥꯝ ꯑꯩꯈꯣꯏ ꯇꯣꯏ ꯇꯣꯏꯅ ꯍꯪꯅꯕꯁꯨ ꯂꯩ, ꯃ꯭ꯌꯨꯖꯤꯛ ꯗꯥꯏꯔꯦꯛꯇꯔꯁꯤꯡꯁꯤꯅ ꯏꯁꯩ ꯐꯖ ꯐꯖꯕꯁꯨ ꯃꯌꯥꯝ ꯄꯨꯊꯣꯛꯄ ꯌꯥꯎꯏ, ꯑꯗꯨꯒ ꯁꯝꯇꯥꯏꯝꯁ ꯀꯃꯥꯏꯅ ꯇꯧꯕꯖꯥꯠꯅꯣ, ꯑꯗꯨꯝ ꯐꯖꯗꯕ ꯑꯦꯚꯔꯦꯖ ꯍꯥꯏꯒꯗ꯭ꯔꯥ, ꯃꯌꯥꯝꯅ ꯑꯃꯨꯛꯇꯪ ꯇꯥꯔꯒ ꯑꯗꯨꯝ ꯃꯈꯥ ꯇꯥꯅ ꯇꯥꯗꯕ ꯑꯗꯨꯝ ꯏꯁꯩꯒꯁꯨ ꯑꯗꯨꯝ ꯄꯨꯊꯣꯛꯄ ꯌꯥꯎꯏ꯫ ꯑꯗꯨꯋꯥꯏꯗ ꯀꯔꯤ ꯍꯥꯏꯕꯤꯅꯤꯡꯉꯤ? ꯍꯥꯏꯗꯤ ꯀꯝꯄꯣꯖꯔꯅ ꯍꯥꯏꯗꯤ ꯏꯁꯩꯁꯤ ꯄꯨꯊꯣꯛꯄ ꯃꯇꯝꯗ ꯁꯤꯃꯗꯤ ꯐꯖꯔꯅꯤ ꯈꯪꯗꯤ ꯑꯗꯨꯝ ꯈꯪꯉꯝꯗꯧ ꯃꯥꯜꯂꯦ, ꯑꯗꯨꯒ ꯁꯤꯃꯗꯤ ꯌꯥꯝ ꯀꯟꯅ ꯐꯖꯗꯧ ꯃꯥꯟꯗꯦꯁꯨ ꯑꯗꯨꯝ ꯈꯪꯉꯝꯗꯧ ꯃꯥꯜꯂꯦ꯫ ꯑꯗꯨꯁꯨ ꯑꯗꯨꯝ ꯄꯨꯊꯣꯔꯛꯄꯁꯦ, ꯁꯤꯁꯤꯅ ꯑꯩ ꯈꯪꯅꯤꯡꯉꯤꯁꯦ, ꯀꯔꯤꯒꯤꯅꯣ ꯑꯗꯨꯝ ꯄꯨꯊꯣꯔꯛꯏꯁꯦ ꯍꯥꯏꯕꯒꯤ ꯋꯥꯐꯝ꯫ ꯄꯨꯊꯣꯛꯇꯕ ꯌꯥꯗꯦ, ꯄꯨꯊꯣꯛꯇ꯭ꯔꯗꯤ ꯇꯥꯕꯤꯔꯣꯏꯗꯣꯏꯅꯦ꯫ ꯐꯖꯗꯦꯅ ꯑꯃꯨꯛ ꯁꯤꯊꯕꯤꯔꯛꯑꯅꯤ꯫ ꯑꯣꯀꯦ꯫ ꯑꯗꯣ ꯍꯥꯏꯗꯤ, ꯍꯣꯏ, ꯐꯖꯕꯁꯦ ꯍꯦꯛꯇ ꯄꯨꯊꯣꯛꯅꯤꯡꯕ ꯃꯇꯝꯗ ꯄꯨꯊꯣꯛꯄ ꯌꯥꯗꯦ, ꯐꯖꯕ ꯍꯥꯏꯁꯦ꯫ ꯑꯣꯀꯦ꯫ ꯈꯤꯇꯪ ꯈꯟꯕ ꯑꯃ ꯆꯪꯉꯤ꯫ ꯑꯗꯣ ꯑꯩꯈꯣꯏꯅ ꯍꯣꯠꯅꯕ ꯑꯃꯁꯨ ꯆꯪꯉꯤ꯫ ꯑꯗꯨꯒ ꯑꯩꯈꯣꯏꯅ ꯇꯧꯔꯤꯉꯩ ꯃꯇꯝꯁꯤꯗꯗꯤ ꯈꯤꯇꯪ ꯐꯖꯕꯁꯦ ꯄꯨꯊꯣꯛꯅꯕꯁꯨ ꯑꯩꯈꯣꯏꯒꯤ ꯍꯌꯦꯡ ꯇꯨꯡꯗ ꯍꯥꯏꯇꯥꯔꯦ, ꯑꯩꯈꯣꯏꯒꯤ ꯌꯥꯝꯅ ꯃꯤꯅ ꯁꯤꯡꯊꯥꯅꯤꯡꯉꯥꯏ ꯑꯣꯏꯕ, ꯑꯩꯈꯣꯏꯕꯨ ꯑꯩꯈꯣꯏꯅ ꯏꯁꯩ ꯇꯧꯔꯝꯕꯁꯦ ꯁꯨꯃꯥꯏꯅ ꯇꯧꯏ ꯀꯥꯏꯅ ꯈꯤꯇꯪ ꯑꯣꯏꯔꯁꯨ ꯑꯩꯈꯣꯏꯕꯨ ꯊꯥꯒꯠꯄꯤꯅꯕ ꯋꯦ ꯑꯃꯗꯤ ꯑꯩꯅ ꯊꯝꯖꯅꯤꯡꯕꯒꯤ ꯍꯥꯏꯇꯥꯔꯦ꯫ ꯑꯗꯨꯝ ꯑꯩꯅ ꯇꯔꯥꯏ ꯇꯔꯥꯏꯅ ꯇꯧꯁꯟꯕꯗꯤ ꯑꯣꯏꯗꯦ꯫ ꯑꯣꯀꯦ꯫ ꯑꯗꯣ ꯀꯝꯄꯣꯖ ꯇꯧꯕꯤꯔꯤꯁꯤ ꯌꯥꯝ ꯅꯍꯥ ꯑꯣꯏꯅꯁꯨ ꯀꯝꯄꯣꯖ ꯇꯧꯕꯤꯔꯤ, ꯑꯗꯨꯒ ꯌꯥꯝ ꯅꯍꯥ ꯑꯣꯏꯕ ꯃ꯭ꯌꯨꯖꯤꯛ ꯗꯤꯔꯦꯛꯇꯔ ꯑꯃꯅꯤ ꯍꯥꯏꯇꯥꯔꯦ꯫ ꯑꯗꯨꯒ ꯑꯩꯈꯣꯏ ꯁꯛꯃꯤꯟꯅꯔꯤꯕ, ꯑꯩꯈꯣꯏꯒꯤ ꯗꯨꯋꯦꯠ ꯁꯛꯃꯤꯟꯅꯔꯤꯕ ꯀꯥꯡꯕꯨꯕꯨ ꯑꯣꯏꯔꯣ, ꯅꯠꯇ꯭ꯔꯒ ꯁꯛꯍꯜꯂꯤꯕ ꯑꯇꯣꯞꯄ ꯁꯤꯡꯒꯔꯁꯤꯡ ꯑꯣꯏꯔꯣ, ꯗꯨꯋꯦꯠ ꯅꯠꯇ꯭ꯔꯒꯁꯨ ꯁꯛꯍꯜꯂꯤꯕ ꯁꯤꯡꯒꯔꯁꯤꯡꯁꯦ, ꯁꯤꯁꯨ ꯍꯥꯟꯅꯒꯤ ꯁꯤꯅꯤꯌꯔ ꯑꯦꯁꯇꯥꯕ꯭ꯂꯤꯁ ꯃꯃꯤꯡ ꯂꯩꯔꯕ ꯁꯤꯡꯒꯔ ꯃꯌꯥꯝ ꯑꯃꯁꯨ ꯌꯥꯎꯔꯤꯀꯣ꯫ ꯑꯗꯨꯅ ꯃꯈꯣꯏ ꯅꯍꯥꯁꯤꯡ ꯏꯁꯥꯒꯤ ꯂꯦꯡꯒꯥꯒꯤ ꯑꯗꯨꯝꯕ ꯁꯛꯃꯤꯟꯅꯕꯗꯨꯕꯨꯗꯤ ꯑꯗꯨꯝ ꯑꯩꯈꯣꯏꯒꯤ ꯀꯩ ꯍꯥꯏꯇꯥꯔꯦ, ꯋꯥꯔꯤ ꯋꯥꯇꯥꯏ ꯁꯥꯟꯅꯕꯗ ꯀꯩꯗ ꯌꯥꯝꯅ ꯐ꯭ꯔꯤ ꯐ꯭ꯂꯣ ꯑꯣꯏꯔꯝꯗꯧ ꯃꯥꯜꯂꯦ꯫ ꯑꯗꯨꯕꯨ ꯑꯩꯈꯣꯏꯒꯤ ꯁꯤꯅꯤꯌꯔ ꯁꯤꯡꯒꯔꯁꯤꯡꯒ ꯁꯛꯃꯤꯟꯅꯔꯛꯄ ꯑꯦꯁꯇꯥꯕ꯭ꯂꯤꯁ ꯁꯤꯡꯒꯔꯁꯤꯡꯒꯤꯗꯃꯛꯇ ꯀꯝꯄꯣꯖ ꯇꯧꯔꯛꯄꯗꯗꯤ ꯀꯌꯥꯝ ꯌꯥꯝ ꯆꯦꯂꯦꯟꯖꯤꯡ ꯑꯣꯏ, ꯀꯃꯥꯏꯅ ꯇꯧꯒꯦ? ꯆꯦꯂꯦꯟꯖꯤꯡꯁꯦ ꯑꯩꯒꯤꯗꯤ ꯀꯩꯁꯨ ꯑꯣꯏꯗꯦ, ꯑꯗꯨꯒ ꯃꯣꯏꯗ ꯑꯩꯅ ꯏꯁꯩ ꯁꯛ ꯂꯥꯛꯄꯗ ꯍꯥꯏꯇꯥꯔꯦ, ꯑꯩꯅ ꯍꯧꯖꯤꯛꯀꯤ, ꯍꯣꯏ, ꯏꯃꯥꯟꯅꯕꯒ ꯑꯩ ꯏꯁꯩ ꯁꯛꯃꯤꯟꯅꯕ ꯑꯃ ꯇꯧꯕꯗꯨꯗꯤ ꯑꯩꯈꯣꯏꯗꯤ ꯄꯪꯍꯥꯏ ꯍꯥꯏꯅꯔꯒ ꯑꯗꯨꯝ ꯌꯥꯝ ꯐ꯭ꯔꯤ ꯑꯣꯏꯅ ꯋꯥꯔꯤ ꯁꯥꯟꯅꯔꯦ꯫ ꯃꯣꯏꯅ ꯇꯥꯕꯨ ꯇꯥꯔꯦ, ꯇꯥꯕꯨ ꯇꯥꯗ꯭ꯔꯦ, ꯑꯗꯒꯤ ꯑꯩꯅꯕꯨ ꯌꯧꯍꯟꯅꯤꯡꯕꯗꯨ ꯃꯣꯏꯅꯒ ꯍꯦꯟꯖꯜꯂꯛꯄꯅꯤ ꯈꯪꯗꯦ, ꯀꯩꯁꯨꯝ ꯀꯥꯏꯗꯦꯅ ꯈꯜꯂꯦ꯫ ꯑꯗꯨꯒ ꯁꯦꯅꯤꯌꯔꯒꯤꯁꯦ, ꯑꯩꯒꯤ ꯏꯁꯩꯁꯦ ꯁꯦꯅꯤꯌꯔ ꯑꯥꯔꯇꯤꯁꯇ ꯑꯩꯈꯣꯏꯒꯤ ꯗꯥ ꯁꯨꯗꯥꯟꯗ, ꯃꯥ ꯑꯃ ꯈꯛꯇ ꯉꯥꯏꯔꯤ ꯏꯁꯩ ꯁꯛꯄ꯫ ꯑꯩꯒꯤ ꯑꯣꯏꯅ ꯁꯦꯅꯤꯌꯔ ꯍꯥꯏ ꯇꯥꯔꯗꯤ꯫ ꯑꯇꯩꯗꯤ ꯑꯗꯨꯝ ꯑꯩꯒ ꯑꯩꯒꯤ ꯆꯥꯡ ꯑꯃꯗ ꯆꯍꯤ ꯂꯦꯡꯒꯥ ꯑꯃꯠꯇ ꯍꯧꯖꯤꯛ ꯍꯧꯖꯤꯛ ꯍꯧꯔꯛꯏꯕ ꯅꯍꯥ ꯃꯌꯥꯝꯁꯤ ꯂꯣꯏ ꯑꯣꯏꯕꯅꯤꯅ ꯑꯩꯈꯣꯏꯗꯤ ꯂꯣꯏꯅ ꯐ꯭ꯔꯤ ꯑꯣꯏꯅꯔꯦ꯫ ꯗꯥ ꯁꯨꯗꯥꯟꯗꯁꯨ ꯑꯣꯏꯅꯩ, ꯃꯥꯁꯨ ꯑꯗꯨꯝ ꯑꯍꯟ ꯑꯉꯥꯡ ꯂꯣꯏ ꯌꯥꯕ ꯃꯤꯅꯦ꯫ ꯑꯗꯣ ꯀꯣꯡꯒꯣꯜ ꯐꯤꯂꯝꯗꯨꯗ ꯗꯥ ꯁꯨꯗꯥꯟꯗꯅ ꯊꯦꯡꯅꯔꯔꯦ ꯎꯅꯔꯔꯦ ꯁꯛꯈꯤꯕ ꯃꯇꯝꯗ ꯍꯥꯏꯇꯥꯔꯦ꯫ ꯑꯗꯣ ꯃꯥꯁꯨ ꯑꯩꯒꯤ ꯑꯍꯥꯟꯕ ꯏꯁꯩ ꯁꯨꯔ ꯔꯦꯀꯣꯔꯠ ꯂꯥꯛꯄ ꯃꯇꯝꯅꯤ꯫ ꯑꯗꯣ ꯑꯩꯁꯨ ꯗꯥ ꯁꯨꯗꯥꯟꯗꯅ ꯐꯥꯎ ꯂꯩꯔꯕꯅꯤꯅ ꯑꯩꯅꯒ ꯀꯩꯁꯨ ꯌꯥꯝꯅ ꯍꯥꯏꯗ꯭ꯔꯁꯨ ꯇꯥꯛꯇ꯭ꯔꯁꯨ ꯌꯥꯔꯦ ꯀꯥꯏꯅ ꯈꯟꯖꯔꯒ ꯁꯛꯑꯁꯤ ꯀꯥꯏ ꯍꯥꯏ ꯃꯥꯁꯨ ꯁꯨꯝ ꯁꯛꯑꯦ꯫ ꯑꯗꯣ ꯏꯁꯩꯁꯦ ꯃꯥꯅ ꯁꯨꯝ, ꯃꯥꯅ ꯅꯍꯥꯟꯈꯩ ꯁꯛꯂꯛꯏꯕ ꯏꯁꯩꯁꯤꯡꯗꯨꯗꯒꯤ ꯈꯤꯇꯪ ꯑꯩꯒꯤ ꯏꯁꯩꯗꯨꯅ ꯍꯦꯟꯅ ꯃꯥꯅꯁꯨ ꯐꯖꯅ ꯁꯛꯅꯤꯡꯕꯅꯤꯅ, ꯏꯕꯥꯅꯤ ꯃꯥꯅꯒ ꯑꯩꯉꯣꯟꯗꯒ ꯍꯪꯉꯛꯇꯕ, ꯑꯗꯩ ꯍꯥꯏꯔꯛꯇꯕ ꯀꯩꯅꯣꯝꯃ ꯐꯖꯅꯕ ꯍꯣꯠꯅꯕꯗ ꯀꯩꯁꯨꯝ ꯃꯥ ꯍꯪꯉꯛꯇꯕ ꯀꯩꯁꯨ ꯌꯥꯎꯗꯕ ꯅꯠꯇꯦ꯫ ꯑꯗꯨꯁꯨ ꯑꯗꯨꯝ ꯋꯥꯔꯤ ꯋꯥꯇꯥꯏ ꯑꯣꯏꯅ ꯁꯥꯟꯅꯔꯒ ꯌꯥꯝ ꯐ꯭ꯔꯤ ꯑꯣꯏꯅ ꯑꯗꯨꯃꯥꯏꯅ ꯑꯗꯨꯝ ꯂꯣꯏꯅꯩ꯫ ꯀꯩꯁꯨ ꯁꯦꯅꯤꯌꯔꯅꯤ ꯍꯥꯏꯕꯒꯤ ꯃꯣꯏꯅꯁꯨ ꯑꯩꯉꯣꯟꯗ ꯈꯧꯇꯛ ꯆꯥꯅꯕ ꯊꯕꯛ ꯑꯝꯇ ꯇꯧꯗꯦꯕ꯫ ꯑꯗꯨꯝ ꯃꯥꯅ ꯐ꯭ꯔꯤ ꯑꯣꯏꯊꯣꯔꯛꯑꯦ꯫ ꯌꯥꯝ ꯅꯨꯡꯉꯥꯏꯖꯩ꯫ ꯑꯗꯨꯅ ꯑꯩꯈꯣꯏ ꯉꯁꯥꯏ ꯍꯥꯏꯖꯈꯤꯕ ꯍꯪ ꯍꯪ ꯍꯥꯏꯔꯤꯕ ꯏꯁꯩꯒꯤ ꯐꯤꯂꯝꯁꯦ, ꯁꯤꯒꯤ ꯏꯁꯩ ꯅꯨꯡꯁꯤꯕꯁꯨ ꯅꯪꯇꯅꯤ, ꯄꯥꯝꯃꯨꯕꯤꯁꯨ ꯅꯪꯇꯅꯤ ꯍꯥꯏꯕꯁꯦ, ꯁꯤ ꯑꯝꯇꯪ ꯔꯤꯀ꯭ꯔꯤꯌꯦꯠ ꯇꯧꯕꯤꯔꯝꯃꯨ ꯍꯥꯏꯇꯥꯔꯦ꯫ ꯍꯪ ꯍꯪꯁꯦ ꯑꯩꯈꯣꯏ ꯔꯥꯍꯨꯜꯅ ꯇꯧꯕꯅꯦ ꯏꯁꯩꯁꯦ꯫ ꯍꯥꯏꯗꯤ ꯔꯥꯍꯨꯜꯒ ꯑꯩꯒꯁꯨ ꯃꯥꯅ ꯑꯩꯒꯤ ꯏꯁꯩ ꯁꯛꯀꯗꯕ ꯁ꯭ꯇꯥꯏꯜ ꯃꯥꯅꯁꯨ ꯑꯗꯨꯝ ꯈꯪꯉꯦ꯫ ꯍꯥꯏꯗꯤ ꯃꯥꯅ ꯀꯤꯕꯣꯔꯗ ꯈꯣꯡꯉꯤꯉꯩꯗ ꯑꯩꯅ ꯇꯕ꯭ꯂꯥ ꯊꯤꯜꯂꯤꯉꯩꯗ ꯏꯕꯥꯅꯤ ꯃ꯭ꯌꯨꯖꯤꯁꯤꯌꯥꯟ ꯑꯣꯏꯅ ꯑꯣꯀꯦ, ꯃ꯭ꯌꯨꯖꯤꯁꯤꯌꯥꯟ ꯑꯣꯏꯅ ꯊꯕꯛ ꯇꯧꯃꯤꯟꯅꯔꯛꯄ꯫ ꯑꯗꯨꯝ ꯄꯥꯎꯁꯦ ꯐꯖꯅ ꯐꯥꯎꯅꯩꯌꯦꯕ, ꯐꯥꯎꯅꯔꯦ꯫ ꯃ꯭ꯌꯨꯖꯤꯛꯀꯤ꯫ ꯑꯗꯣ ꯏꯕꯥꯅꯤ, ꯃꯥꯅ ꯕꯦꯟ ꯑꯇꯣꯞꯄꯗ ꯌꯥꯎꯈꯤꯕ, ꯑꯩꯅ ꯁ꯭ꯇꯨꯗꯤꯑꯣ ꯑꯇꯣꯞꯄ, ꯃꯥꯅ ꯁ꯭ꯇꯨꯗꯤꯑꯣ ꯑꯇꯣꯞꯄꯗ ꯂꯩꯅꯈꯤꯕꯒꯤ ꯏꯕꯥꯅꯤꯒꯤ ꯇꯣꯉꯥꯟꯅꯈꯤꯕ ꯋꯥꯅꯤ꯫ ꯑꯗꯨꯒ ꯊꯕꯛ ꯑꯃ ꯇꯧꯃꯤꯟꯅꯁꯦ ꯍꯥꯏ ꯇꯥꯔꯗꯤ ꯑꯗꯨꯝ ꯇꯧꯃꯤꯟꯅꯩ, ꯃꯥꯁꯨ ꯑꯗꯨꯝ ꯌꯥꯏ꯫ ꯑꯗꯨꯒ ꯏꯁꯩꯁꯦ ꯑꯩ ꯁꯨꯝ, ꯑꯩꯅꯒ ꯏꯁꯩ ꯁꯨꯝ, ꯑꯩꯅ ꯏꯁꯥꯅ ꯁꯛꯆꯒꯗꯕ ꯏꯁꯩ ꯀꯝꯄꯣꯁꯁꯦ ꯑꯩꯅ ꯁꯨꯝ ꯇꯧ ꯂꯩꯔꯗꯤ ꯁꯨꯝ ꯑꯩꯒꯤ ꯑꯣꯏꯕ ꯁꯨꯝ ꯑꯣꯏꯅ ꯆꯞ ꯃꯥꯟꯅꯔꯗ꯭ꯔꯥꯅ ꯈꯟꯕꯗꯒꯤ ꯑꯩꯅ ꯁꯛꯀꯗꯕ ꯏꯁꯩꯅꯦ, ꯍꯟꯗꯛꯇꯤ ꯅꯪ ꯇꯧꯔꯣ꯫ ꯐꯤꯂꯝꯁꯦ ꯑꯩꯉꯣꯟꯗ ꯂꯥꯛꯄ ꯑꯣꯏꯇꯥꯔꯁꯨ, ꯄ꯭ꯔꯣꯖꯦꯛꯁꯦ ꯑꯩꯅ ꯁꯛꯄ ꯏꯁꯩ ꯌꯥꯎꯗꯣꯏꯅꯤꯅ ꯁꯤꯗꯤ ꯅꯪꯅ ꯇꯧꯔꯣ, ꯑꯩ ꯇꯧꯔꯣꯏꯒꯦ꯫ ꯑꯩꯅ ꯀꯝꯄꯣꯁ ꯇꯧꯖꯕ ꯏꯁꯩ ꯃꯌꯥꯝꯁꯨ ꯊꯥꯗꯣꯛꯇꯕꯤ ꯂꯩꯔꯦ, ꯃꯃꯥꯡꯗꯁꯨ ꯁꯛꯈ꯭ꯔꯦ, ꯑꯗꯨ ꯅꯪꯒꯤꯁꯨ ꯑꯃꯨꯛ ꯁꯛꯀꯦ ꯀꯥꯏ ꯍꯥꯏꯔ ꯏꯕꯥꯅꯤ ꯁꯨꯝ ꯌꯥꯅꯔꯒ ꯃꯥꯅ ꯁꯨꯔ ꯄꯥꯟꯕꯤꯈꯤꯕ ꯏꯁꯩꯅꯤ꯫ ꯑꯣꯀꯦ꯫ ꯈꯪꯗꯦ, ꯏꯁꯩꯁꯦ ꯌꯥꯝ ꯋꯥꯅꯁꯨ ꯁꯛꯑꯦ꯫ ꯑꯩꯅꯁꯨ ꯃꯤꯒꯤ ꯗꯤꯔꯦꯛꯇꯔ ꯑꯃꯒꯤ ꯃꯅꯥꯛ ꯆꯠꯄꯗ ꯑꯩꯅ ꯏꯁꯩ ꯀꯝꯄꯣꯁ ꯇꯧꯕ ꯍꯩꯔꯕꯅꯤ, ꯏꯁꯩ ꯁꯛꯑꯕꯅꯤ, ꯍꯩꯔꯕꯅꯤ ꯍꯥꯏꯁꯦ ꯃꯤ ꯃꯤꯒꯤ ꯀꯝꯄꯣꯁ ꯁ꯭ꯇꯥꯏꯜ ꯑꯃꯃꯝ ꯂꯣꯏꯅ ꯇꯣꯉꯥꯟ ꯂꯩꯕꯅꯤꯅ ꯑꯩꯅꯁꯨ ꯍꯦꯛꯇ ꯆꯠꯂꯒ ꯍꯦꯛꯇ ꯇꯔꯥꯏ ꯇꯔꯥꯏꯅ ꯁꯛꯄ ꯌꯥꯕ ꯑꯝꯇ ꯅꯠꯇꯦ꯫ ꯏꯁꯩꯁꯦ ꯏꯁꯥ ꯏꯁꯥꯒꯤ ꯑꯣꯏꯕ ꯑꯃꯃꯝꯅꯤꯅ꯫ ꯑꯗꯨꯗꯩ ꯍꯦꯟꯕ, ꯑꯍꯦꯟꯕ ꯏꯁꯩ ꯁꯨꯔ ꯑꯃ ꯁꯛꯅꯕ ꯍꯣꯠꯅꯔꯛꯄꯗ ꯈꯤꯇꯪ ꯑꯗꯨꯝ ꯍꯣꯠꯅꯕ ꯑꯃꯗꯤ ꯆꯪꯉꯤ꯫ ꯑꯗꯨꯅꯤ, ꯍꯪ ꯍꯪꯒꯤꯗ꯫ ꯑꯣꯀꯦ, ꯍꯪ ꯍꯪꯒꯤ ꯑꯗꯨꯃꯛ ꯌꯥꯝꯅ ꯑꯇꯣꯞꯄ ꯃ꯭ꯌꯨꯖꯤꯛ ꯀꯝꯄꯣꯖꯔ ꯑꯃ ꯇꯧꯔꯛꯄꯅꯤꯅ ꯍꯦꯛꯇ ꯁꯛꯄ ꯌꯥꯗꯕ, ꯑꯗꯨꯝ ꯑꯩꯈꯣꯏꯒꯤ ꯀꯝꯄꯣꯖꯔ ꯈꯨꯗꯤꯡꯃꯛꯀꯤ ꯇꯣꯉꯥꯟ ꯇꯣꯉꯥꯟꯕ ꯁ꯭ꯇꯥꯏꯜ ꯂꯩꯕꯅꯤꯅ ꯃꯗꯨ ꯐꯖꯅ ꯁꯛꯅꯕ ꯍꯣꯠꯅꯈꯤ ꯍꯥꯏꯕꯅꯤ꯫ ꯑꯣꯀꯦ, ꯑꯗ ꯍꯥꯏꯔꯤꯕ ꯏꯁꯩꯁꯤ ꯅꯨꯡꯁꯤꯕꯁꯨ ꯅꯪꯇꯅꯤ, ꯄꯥꯝꯃꯨꯕꯤꯁꯨ ꯅꯪꯇꯅꯤ ꯍꯥꯏꯕꯁꯦ, ꯃꯁꯤꯁꯨ ꯃꯇꯦꯛ ꯑꯃꯇ ꯅꯥꯟꯊꯣꯛꯄꯤꯔꯝꯃꯣ, ꯑꯗꯨꯒ ꯑꯩꯈꯣꯏ ꯕ꯭ꯔꯦꯛꯇ ꯆꯠꯂꯅꯤ꯫ ꯏꯁꯩꯁꯦ, ꯐꯤꯂꯝ ꯁꯤꯁꯨ ꯑꯖꯤꯠ ꯅꯤꯡꯊꯧꯖꯥꯒꯤ ꯗꯤꯔꯦꯛꯁꯟ ꯃꯈꯥꯗ ꯄꯨꯊꯣꯛꯀꯗꯕ ꯂꯣꯏꯔꯦ꯫ ꯍꯧꯖꯤꯛ ꯐꯤꯂꯝ ꯔꯤꯂꯤꯁ ꯇꯧꯔꯅꯤ ꯏꯀꯨꯏ ꯀꯨꯏꯗꯕꯤꯗ꯫ ꯑꯗꯨꯕꯨ ꯁꯤꯒꯤ ꯏꯁꯩꯁꯤ ꯑꯩꯈꯣꯏ ꯔꯤꯂꯤꯁ ꯇꯧꯈ꯭ꯔꯕ꯭ꯔꯥ? ꯃꯇꯦꯛ ꯃꯇꯦꯛꯀꯁꯨ ꯑꯩꯈꯣꯏ ꯑꯣꯟꯂꯥꯏꯟꯗ ꯊꯦꯡꯅꯖꯩ, ꯑꯗꯨꯒ ꯐꯨꯜ ꯑꯣꯏꯅꯗꯤ ꯊꯣꯛꯂꯛꯄꯗꯤ ꯊꯦꯡꯅꯗꯕ꯫ ꯐꯨꯜ ꯑꯣꯏꯅꯗꯤ ꯑꯦꯠ ꯑꯣꯏꯅ ꯃꯇꯦꯛ ꯃꯤꯅꯤꯠ ꯈꯔꯒꯤ ꯑꯣꯏꯕ ꯑꯦꯠ ꯊꯥꯗꯣꯛꯄꯤ, ꯑꯗꯨꯒ ꯏꯁꯩꯒꯤ ꯑꯣꯏꯅꯗꯤ ꯑꯣꯗꯤꯑꯣꯗꯤ ꯔꯤꯂꯤꯁ ꯇꯧꯈ꯭ꯔꯦ꯫ ꯑꯣꯀꯦ, ꯑꯣꯗꯤꯑꯣ ꯑꯣꯏꯅꯗꯤ ꯔꯤꯂꯤꯁ ꯇꯧꯈ꯭ꯔꯦ, ꯚꯤꯗꯤꯑꯣ ꯑꯣꯏꯅ ꯚꯤꯗꯤꯑꯣ ꯑꯣꯏꯅꯗꯤ ꯊꯣꯛꯇꯕ꯫ ꯐꯨꯜ ꯇꯧꯗ꯭ꯔꯤ꯫ ꯃꯇꯦꯛ ꯃꯇꯦꯛ ꯑꯣꯏꯅ ꯊꯣꯛꯄ꯫ ꯑꯣꯀꯦ꯫ ꯁꯛꯆꯔꯒꯦ ꯃꯇꯦꯛ ꯑꯃ꯫ ꯅꯪꯕꯨ ꯑꯩꯅ ꯅꯨꯡꯁꯤꯕꯁꯤꯒ, ꯅꯪꯕꯨ ꯑꯩꯅ ꯄꯥꯝꯖꯕꯁꯤꯒ, ꯃꯁꯤ ꯄꯨꯝꯕꯁꯦ ꯅꯪꯅ ꯈꯪꯕꯤꯔꯕ꯭ꯔꯥ? ꯅꯨꯡꯁꯤꯗ꯭ꯔꯗꯤ ꯑꯩ꯫ ꯅꯪꯕꯨ ꯑꯩꯅ ꯉꯥꯎꯖꯕꯁꯤꯗ, ꯅꯪꯕꯨ ꯑꯩꯅ ꯈꯟꯖꯕꯁꯤꯒ, ꯃꯁꯤ ꯄꯨꯝꯕꯁꯦ ꯅꯪꯅ ꯈꯪꯕꯤꯗ꯭ꯔꯗꯤ ꯑꯩ ꯃꯥꯡꯈꯤꯅꯤ, ꯂꯣꯏꯈꯤꯅꯤ, ꯉꯥꯎꯆꯠꯅꯅ ꯆꯠꯈꯤꯅꯤ꯫ ꯊꯦꯝꯖꯤꯜꯂꯣ, ꯈꯥꯝꯍꯧꯔꯣ, ꯉꯥꯎꯗꯨꯅ ꯆꯠꯇ꯭ꯔꯤꯉꯩ꯫ ꯃꯤꯀꯨꯞ ꯑꯃ, ꯇꯥꯟꯖꯥ ꯑꯃꯇꯪ ꯅꯇꯧꯗꯣ ꯌꯦꯡꯖꯔꯒ ꯄꯣꯊꯥꯔꯤꯕꯅꯤ ꯑꯩꯒꯤ ꯊꯃꯣꯏꯁꯦ ꯂꯩꯇꯥꯅ꯫ ꯅꯨꯡꯉꯥꯏꯅ ꯍꯔꯥꯎꯅ ꯂꯩꯖꯕ ꯐꯪꯖꯕ, ꯃꯁꯤꯗꯩ ꯍꯦꯟꯅ ꯄꯦꯟꯖꯕ ꯂꯩꯇꯦ ꯏꯐꯝꯗ꯫ ꯅꯨꯡꯁꯤꯕꯤꯁꯨ ꯅꯪꯇꯅꯤ, ꯄꯥꯝꯃꯨꯕꯤꯁꯨ ꯅꯪꯇꯅꯤ, ꯅꯨꯡꯁꯤꯕꯤꯁꯨ ꯅꯪꯇꯅꯤ꯫ ꯌꯥꯝ ꯐꯖꯕ ꯏꯁꯩꯅꯤ꯫ ꯅꯨꯡꯁꯤꯕꯤꯁꯨ ꯅꯪꯇꯅꯤ, ꯄꯥꯝꯃꯨꯕꯤꯁꯨ ꯅꯪꯇꯅꯤ ꯍꯥꯏꯕ ꯑꯩꯈꯣꯏꯒꯤ ꯔꯤꯂꯤꯁ ꯇꯧꯔꯒꯗꯕ ꯍꯥꯏꯇꯥꯔꯦ, ꯁꯦꯝ ꯁꯥꯕ ꯑꯌꯥꯝꯕꯅ ꯂꯣꯏꯁꯤꯜꯂꯕ ꯑꯗꯨꯝꯕ ꯐꯤꯂꯝꯅꯤ ꯍꯥꯡ ꯍꯥꯡ꯫ ꯌꯥꯝ ꯐꯖꯕ ꯏꯁꯩꯅꯤ꯫ ꯑꯗꯨꯒ ꯐꯤꯂꯝꯁꯤꯒꯤ ꯏꯁꯩꯁꯤ ꯑꯃꯔꯖꯤꯠꯅ ꯁꯛꯄꯤꯕ ꯇꯥꯔꯒꯁꯨ ꯃ꯭ꯌꯨꯖꯤꯛ ꯗꯤꯔꯦꯛꯇꯔꯗꯤ ꯏꯁꯩꯁꯤꯒꯤ ꯔꯥꯍꯨꯜ ꯕ꯭ꯂꯨ꯫ ꯔꯥꯍꯨꯜ ꯕ꯭ꯂꯨꯅ ꯑꯣꯏꯕꯅꯤ꯫ ꯑꯣꯟ that note, break ꯇꯧꯖꯒꯦ꯫ ꯕ꯭ꯔꯦꯛꯇꯤ ꯌꯥꯝ ꯊꯣꯡꯖꯔꯛꯀꯦ꯫ ꯕ꯭ꯔꯦꯛꯀꯤ ꯃꯇꯨꯡ ꯇꯥꯔꯛꯄꯗ ꯑꯩꯈꯣꯏ ꯑꯃꯔꯖꯤꯠꯀꯁꯨ ꯔꯦꯄꯤꯗ ꯐꯥꯌꯔ ꯑꯃꯗꯤ ꯇꯣꯉꯥꯟ ꯇꯣꯉꯥꯟꯕ ꯀ꯭ꯋꯦꯁꯆꯟ ꯀꯌꯥ ꯑꯃꯁꯨ ꯍꯪꯖꯒꯦ꯫ ꯕ꯭ꯔꯦꯛꯇꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome bake. ꯑꯗꯣ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯁꯣꯁꯤꯒꯤ ꯁꯣ ꯁ꯭ꯇꯣꯄꯔꯅ ꯂꯝꯗꯝ ꯑꯁꯤꯒꯤ ꯁꯛꯅꯥꯏꯔꯕ ꯁꯤꯡꯒꯔ ꯑꯃꯗꯤ ꯃ꯭ꯌꯨꯖꯤꯛ ꯀꯝꯄꯣꯖꯔ, ꯃ꯭ꯌꯨꯖꯤꯛ ꯗꯤꯔꯦꯛꯇꯔ ꯑꯃꯔꯖꯤꯠ ꯂꯧꯔꯦꯝꯕꯝꯅꯤ꯫ ꯑꯃꯔꯖꯤꯠ, ꯕ꯭ꯔꯦꯛꯀꯤ ꯃꯇꯨꯡ ꯑꯁꯤꯗꯤ ꯑꯩꯈꯣꯏ ꯌꯨꯖꯨꯋꯦꯂꯤ ꯑꯩꯈꯣꯏꯒꯤ ꯔꯦꯄꯤꯗ ꯐꯥꯌꯔꯒꯤ ꯀ꯭ꯋꯦꯁꯆꯟꯁꯤꯡꯅꯤ ꯍꯥꯏꯇꯥꯔꯦ꯫ ꯑꯩ ꯀ꯭ꯋꯦꯁꯆꯟꯁꯤ ꯊꯨꯅ ꯊꯨꯅ ꯍꯪꯖꯔꯛꯀꯦ, ꯑꯗꯨꯒ ꯌꯥꯔꯤꯉꯩ ꯊꯨꯅ ꯊꯨꯅ ꯈꯨꯝꯕꯤꯔꯛꯎ, ꯑꯗꯨꯒ ꯀ꯭ꯋꯦꯁꯆꯟꯁꯤ ꯌꯥꯔꯤꯉꯩ ꯊꯨꯅ ꯂꯣꯏꯁꯤꯟꯅꯕ ꯍꯣꯠꯅꯁꯤ ꯍꯥꯏꯇꯥꯔꯦ꯫ ꯔꯦꯄꯤꯗ ꯐꯥꯌꯔ ꯍꯧꯖꯔꯒꯦ꯫ ꯔꯦꯄꯤꯗ ꯐꯥꯌꯔꯒꯤ ꯑꯍꯥꯟꯕ ꯀ꯭ꯋꯦꯁꯆꯟꯁꯤ, ꯑꯃꯔꯖꯤꯠꯀꯤ ꯃꯔꯝꯗ ꯑꯩꯈꯣꯏꯅ ꯃꯤꯌꯥꯝꯅ ꯍꯥꯏꯇꯥꯔꯦ, ꯑꯣꯗꯤꯌꯟꯁꯅ ꯈꯪꯗꯕ ꯋꯥꯐꯝ ꯑꯍꯨꯝꯈꯛ ꯊꯝꯕꯤꯔꯝꯃꯨ꯫ ꯃꯌꯥꯝꯅ ꯈꯪꯗꯕ ꯑꯩꯒꯤ ꯌꯥꯝ ꯂꯨꯅ ꯈꯟꯖꯕ, ꯑꯩ ꯉꯁꯥꯏ ꯍꯧꯕꯗꯁꯨ ꯄꯟꯈꯤꯗ꯭ꯔꯦ꯫ ꯑꯩꯒꯤ ꯕꯕꯥꯒꯤ ꯃꯤꯡ ꯑꯃꯗꯤ ꯑꯩꯒꯤ ꯏꯅꯦꯒꯤ, ꯏꯁꯩ ꯇꯧꯔꯝꯃꯤꯕ ꯏꯅꯦꯁꯤꯒꯤ ꯃꯃꯤꯡ ꯂꯧꯔꯦꯝꯕꯝ ꯕꯤꯅꯇꯥꯅꯤ, ꯅꯥꯟꯗꯩꯕꯝ ꯑꯣꯡꯕꯤ ꯕꯤꯅꯇꯥ ꯑꯣꯟꯈ꯭ꯔꯦ꯫ ꯕꯕꯥꯒꯤ ꯃꯃꯤꯡꯅ ꯂꯧꯔꯦꯝꯕꯝ ꯔꯣꯕꯤꯟꯗ꯭ꯔꯣ꯫ ꯃꯕꯥꯅꯤ ꯂꯩꯔꯝꯕꯒꯤ ꯑꯩꯅ ꯏꯁꯩ ꯇꯧꯕ ꯐꯪꯖꯔꯛꯄꯅꯤ, ꯑꯩ ꯃꯌꯥꯝꯗ ꯈꯪꯍꯟꯖꯔꯤ꯫ ꯑꯣꯀꯦ꯫ ꯑꯇꯣꯞꯄ ꯋꯥꯐꯝ ꯑꯅꯤ ꯑꯃꯒ ꯍꯥꯏꯕꯤꯔꯣ꯫ ꯑꯃꯗꯤ ꯍꯥꯏꯕꯤꯔꯦ, ꯏꯃꯥꯒ ꯄꯥꯕꯨꯡꯒ ꯏꯅꯦꯒꯤ ꯃꯤꯡꯗꯤ ꯍꯥꯏꯕꯤꯔꯦ꯫ ꯑꯇꯣꯞꯄ ꯋꯥꯐꯝ ꯑꯅꯤ ꯃꯤꯌꯥꯝꯅ ꯑꯃꯔꯖꯤꯠꯀꯤ ꯃꯔꯝꯗ ꯈꯪꯗꯕ꯫ ꯈꯪꯗꯕ꯫ ꯑꯩꯒꯤ ꯃꯌꯥꯝꯅ ꯁꯨꯡꯈꯪ ꯈꯪꯉꯣꯏꯗ꯭ꯔꯕ ꯋꯥ ꯑꯃ, ꯀꯩ ꯍꯥꯏꯁꯤꯒꯦ? ꯌꯥꯝꯅ ꯊꯨꯅ ꯍꯪꯖꯜꯂꯛꯄꯁꯤꯗ ꯉꯥꯎꯔꯤꯅꯤꯅꯦ꯫ ꯑꯩꯁꯦ ꯋꯥ ꯌꯥꯝ ꯉꯥꯡꯒꯟꯗꯦ꯫ ꯑꯣꯀꯦ꯫ ꯁꯤꯃꯇꯪꯗꯤ ꯈꯪꯕꯤꯌꯨ꯫ ꯋꯥ ꯌꯥꯝ ꯉꯥꯡꯒꯟꯗꯦ꯫ ꯑꯣꯀꯦ꯫ ꯑꯗꯨꯕꯨ ꯅꯝꯗꯅ ꯉꯁꯤ ꯃꯅꯨꯡ ꯍꯨꯠꯅ ꯁꯦꯇꯔꯗꯦ ꯅꯥꯏꯠ ꯁꯣꯗ ꯉꯥꯡꯍꯜꯂꯦ꯫ ꯉꯥꯡꯍꯟꯗꯦ꯫ ꯅꯝꯕꯔ 3, ꯑꯍꯨꯝꯁꯨꯕ ꯃꯤꯌꯥꯝꯅ ꯈꯪꯉꯝꯃꯣꯏꯗꯕ ꯋꯥꯐꯝꯁꯦ꯫ ꯑꯃꯔꯖꯤꯠꯀꯤ ꯑꯩꯅ ꯏꯁꯩ ꯁꯨꯔ ꯄꯥꯟꯕ ꯍꯧꯈ꯭ꯔꯕ, ꯑꯩꯉꯣꯟꯗ ꯀꯩꯝꯇ ꯆꯪꯗ꯭ꯔꯦ꯫ ꯆꯪꯗ꯭ꯔꯦ꯫ ꯋꯥ ꯉꯥꯡꯖꯟꯕꯤꯔꯛꯄꯁꯨ ꯌꯥꯗ꯭ꯔꯦ꯫ ꯀꯣꯏꯁꯟ ꯍꯪꯕꯁꯨ ꯌꯥꯗ꯭ꯔꯦ꯫ ꯀꯅꯥꯝꯇꯒꯤ ꯗꯤꯁꯇꯔꯕꯦꯟꯁ, ꯏꯟꯇꯔꯚꯦꯟꯁꯟ ꯀꯩꯝꯇ ꯆꯪꯗ꯭ꯔꯦ ꯍꯥꯏꯕꯅꯤ꯫ ꯁꯦꯀꯦꯟ ꯀꯣꯏꯁꯟ, ꯑꯃꯔꯖꯤꯠꯀꯤꯗꯃꯛꯇ ꯃ꯭ꯌꯨꯖꯤꯛ ꯍꯥꯏꯕꯁꯤ ꯀꯔꯤ? ꯑꯩꯒꯤꯗꯃꯛꯇ ꯑꯣꯏꯅꯗꯤ ꯃ꯭ꯌꯨꯖꯤꯛꯁꯦ ꯑꯩꯒꯤ ꯌꯥꯝ ꯂꯨꯏ ꯀꯣꯏꯁꯟꯁꯦ꯫ ꯀꯔꯤꯅꯦ ꯍꯥꯏꯕ ꯍꯥꯏꯗꯤ ꯃ꯭ꯌꯨꯖꯤꯛꯁꯦ? ꯄꯨꯡꯈꯨꯝ ꯈꯨꯝꯖꯤꯟꯕꯗꯤ ꯌꯥꯏ, ꯑꯗꯣ ꯑꯩ ꯈꯤꯇꯪ ꯈꯟꯊꯔꯒ ꯍꯥꯏꯅꯤꯡꯉꯦ ꯁꯤ ꯃꯇꯥꯡ, ꯃ꯭ꯌꯨꯖꯤꯛꯀꯤ ꯃꯇꯥꯡ ꯌꯧꯁꯜꯂꯛꯄꯁꯤꯗꯗꯤ꯫ ꯑꯗꯣ ꯑꯩꯒꯤ ꯑꯣꯏꯅꯗꯤ ꯃ꯭ꯌꯨꯖꯤꯛꯁꯦ ꯃꯁꯤ ꯑꯩꯒꯤ ꯄꯨꯟꯁꯤ ꯑꯃꯅꯦꯅ ꯑꯩꯅ ꯈꯜꯂꯤ꯫ ꯑꯣꯀꯦ, ꯃ꯭ꯌꯨꯖꯤꯛꯁꯤ ꯑꯃꯔꯖꯤꯠꯀꯤꯗꯃꯛꯇꯗꯤ ꯄꯨꯟꯁꯤꯅꯤ ꯍꯥꯏꯅ ꯈꯜꯂꯤ꯫ ꯑꯣꯀꯦ, ꯃꯌꯥꯝꯁꯤ ꯏꯟꯁꯄꯥꯌꯔ ꯇꯧꯅꯕ ꯌꯥꯝ ꯂꯩ꯫ ꯑꯩꯈꯣꯏ ꯑꯃꯔꯖꯤꯠꯀꯤ ꯄꯨꯟꯁꯤꯗꯁꯨ ꯏꯟꯁꯄꯥꯌꯔ ꯇꯧꯕ ꯃꯤ ꯃꯌꯥꯝ ꯂꯩꯔꯝꯗꯧ ꯃꯥꯜꯂꯤ꯫ ꯑꯗꯨꯕꯨ ꯃꯤ ꯅꯠꯇꯕꯗ ꯑꯃꯔꯖꯤꯠꯇ ꯏꯟꯁꯄꯥꯌꯔ ꯇꯧꯕ ꯋꯥꯐꯝ, ꯄꯣꯠꯂꯝ, ꯍꯤꯔꯝꯁꯦ ꯀꯔꯤ ꯀꯔꯤꯗꯤ ꯑꯣꯏꯕꯤ? ꯑꯌꯥꯝꯕ ꯃꯇꯝꯗ ꯏꯟꯁꯄꯥꯌꯔ ꯇꯧꯒꯟꯕꯁꯦ ꯀꯔꯤꯅ ꯏꯟꯁꯄꯥꯌꯔ ꯇꯧꯕꯤ? ꯑꯩ ꯁꯤꯃ ꯇꯧꯔꯒꯦ, ꯁꯤꯃ ꯁꯛꯑꯒꯦ, ꯁꯤꯃ ꯀꯝꯄꯣꯖ ꯇꯧꯔꯒꯦꯅ ꯑꯩꯉꯣꯟꯗ ꯄꯨꯛꯅꯤꯡ ꯊꯧꯅꯥ ꯍꯥꯞꯄꯁꯦ ꯀꯔꯤꯅ ꯑꯌꯥꯝꯕ ꯑꯣꯏꯒꯦ? ꯑꯁꯤ ꯑꯩꯅ ꯍꯥꯏꯗꯤ ꯑꯩꯅ ꯏꯁꯩ ꯁꯛꯄ ꯑꯣꯔ ꯃ꯭ꯌꯨꯖꯤꯛ ꯀꯝꯄꯣꯖ ꯇꯧꯕ꯫ ꯊꯕꯛ ꯑꯃ ꯇꯧꯕꯗ ꯍꯥꯏꯇꯥꯔꯦ, ꯁꯤ ꯀꯝꯄꯣꯖ ꯇꯧꯕꯗꯕꯨ ꯑꯣꯏꯔꯣ, ꯁꯛꯄꯗ ꯑꯣꯏꯔꯣ, ꯁꯤꯗ ꯊꯧꯅꯥ ꯍꯥꯞꯄꯁꯦ, ꯁꯤ ꯀꯔꯝꯕ ꯋꯥꯈꯜꯂꯣꯟ ꯍꯥꯏꯒꯗ꯭ꯔꯥ, ꯀꯔꯝꯕ ꯃꯤꯁꯛ ꯍꯥꯏꯒꯗ꯭ꯔꯥ, ꯀꯔꯝꯕ ꯀꯔꯤ ꯄꯣꯠꯁꯛ ꯍꯥꯏꯒꯗ꯭ꯔꯥ, ꯍꯤꯔꯝ ꯍꯥꯏ, ꯀꯩꯅꯣꯝꯗꯤ ꯂꯩꯔꯝꯒꯅꯤꯅ, something which is constantly inspiring. ꯃꯤꯒꯤ ꯑꯋꯥꯕ ꯑꯃ ꯎꯔꯁꯨ, ꯑꯗꯣ ꯑꯩꯒꯤ ꯏꯁꯩꯁꯨ, ꯑꯃꯅꯦꯅ ꯈꯜꯂꯦ꯫ ꯃꯤꯒꯤ ꯅꯨꯡꯉꯥꯏꯕ ꯑꯃ ꯎꯔꯁꯨ ꯑꯩꯒꯤ ꯏꯁꯩ ꯅꯨꯡꯉꯥꯏꯕ ꯑꯃ ꯁꯛꯇ ꯌꯥꯗꯦꯅ ꯈꯜꯂꯦ꯫ ꯑꯣꯀꯦ, ꯑꯋꯥꯕ ꯎꯔꯒꯁꯨ, ꯅꯨꯡꯉꯥꯏꯕ ꯎꯔꯒꯁꯨ ꯃꯗꯨꯅ ꯑꯗꯨꯝ ꯏꯟꯁꯄꯤꯔꯦꯁꯟ ꯄꯤ ꯍꯥꯏꯕꯅꯤ꯫ ꯌꯥꯝ ꯅꯨꯡꯉꯥꯏꯖꯩ꯫ ꯃꯊꯪꯁꯤ ꯑꯩꯈꯣꯏ ꯃꯌꯥꯝ ꯍꯥꯏꯅꯩ, ꯑꯩꯈꯣꯏ ꯁꯤꯔꯕ ꯃꯇꯨꯡꯗ ꯑꯩꯈꯣꯏ ꯁ꯭ꯋꯔꯒꯗ ꯆꯠꯀꯅꯤ ꯀꯥꯏꯅ꯫ ꯑꯗ ꯁ꯭ꯋꯔꯒ, ꯑꯩꯈꯣꯏ ꯁ꯭ꯋꯔꯒ ꯍꯥꯏꯇꯥꯔꯦ, ꯑꯩꯈꯣꯏ ꯍꯦꯚꯟꯁꯦ ꯀꯔꯤꯒꯨꯝꯕ ꯆꯠꯄ ꯇꯥꯔꯒꯗꯤ ꯑꯩꯈꯣꯏ ꯍꯧꯖꯤꯛ ꯂꯩꯔꯤꯕ ꯃꯤꯑꯣꯏꯕꯒꯤ ꯂꯥꯏꯐꯁꯦ ꯁꯤꯗꯒꯤ ꯀꯔꯝꯕ ꯄꯣꯠꯁꯛ ꯄꯨꯔꯒ ꯆꯠꯄꯤꯒꯦꯅ ꯈꯟꯕꯤ? ꯄꯨꯕ ꯌꯥꯔꯗꯤ ꯂꯣꯏ ꯄꯨꯔꯒꯦ꯫ ꯑꯃꯈꯛ ꯄꯨꯕ꯫ ꯐꯠꯇꯕ ꯃꯌꯥꯝ, ꯑꯗꯒꯤ ꯃꯤꯅ ꯍꯦꯛ ꯄꯥꯝꯅꯗ꯭ꯔꯕ, ꯂꯩꯍꯟꯅꯤꯡꯗ꯭ꯔꯕ ꯃꯤꯕꯨꯛꯇ ꯑꯩ ꯄꯨꯔ ꯆꯠꯈ꯭ꯔꯒꯦ, ꯑꯩꯅ ꯄꯨꯔꯤꯉꯩꯗ꯫ ꯑꯣꯀꯦ, ꯐꯠꯇꯕ ꯃꯈꯩ ꯄꯨꯔ ꯆꯠꯈ꯭ꯔꯒꯦ, ꯐꯠꯇꯕ ꯃꯤꯈꯩ, ꯐꯠꯇꯕ ꯄꯣꯠꯂꯝꯈꯩ ꯂꯣꯏ ꯄꯨꯔꯒꯦ ꯍꯥꯏꯕꯅꯤ꯫ ꯌꯥꯝ ꯐꯖꯕ ꯋꯥꯈꯜꯂꯣꯟꯅꯤ꯫ ꯃꯊꯪꯁꯤ ꯑꯃꯔꯖꯤꯠꯁꯤ ꯏꯁꯩ ꯁꯛꯄꯁꯨ ꯌꯥꯝ ꯄꯥꯝꯖꯩ ꯍꯥꯏ, ꯑꯗꯨꯕꯨ ꯃ꯭ꯌꯨꯖꯤꯛ ꯑꯐꯕ ꯗꯤꯔꯦꯛꯇꯔ ꯑꯃꯁꯨꯅꯤ꯫ ꯃꯔꯝ ꯑꯗꯨꯅ ꯂꯥꯏꯐꯁꯤꯗ ꯑꯅꯤꯁꯤ ꯃꯅꯨꯡꯗ ꯑꯃ ꯆꯨꯁ ꯇꯧꯗꯕ ꯌꯥꯗ꯭ꯔꯦ ꯍꯥꯏꯕꯒꯤ ꯇꯥꯟꯖꯥ ꯂꯥꯛꯇꯥꯔꯒꯗꯤ ꯃ꯭ꯌꯨꯖꯤꯛ ꯗꯥꯏꯔꯦꯛꯇꯔ ꯑꯣꯏꯅ ꯑꯗꯨꯝ ꯆꯠꯄꯤꯒꯗ꯭ꯔꯥ, ꯅꯠꯇ꯭ꯔꯒ ꯃ꯭ꯌꯨꯖꯤꯛ ꯁꯤꯡꯒꯔ ꯑꯃ ꯑꯣꯏꯅ ꯆꯠꯄꯤꯒꯗ꯭ꯔꯥ? ꯆꯨꯁ ꯇꯧꯕ ꯇꯥꯔꯒꯗꯤ꯫ ꯆꯠꯄꯗꯤ ꯏꯁꯩ ꯁꯛꯄ ꯑꯣꯏꯅ ꯆꯠꯀꯅꯤ, ꯑꯗꯨꯒ ꯃꯌꯥꯝꯗ ꯍꯥꯏꯗꯣꯛꯇꯕꯤꯗ ꯇꯨꯃꯤꯟ ꯇꯨꯃꯤꯟꯅ ꯀꯝꯄꯣꯖꯇꯤ ꯇꯧꯒꯅꯤ꯫ ꯑꯣꯀꯦ꯫ ꯀꯔꯤꯒꯨꯝꯕ ꯍꯧꯖꯤꯛ ꯏꯁꯩꯁꯨ ꯐꯖꯅ ꯁꯛꯄꯤꯔꯤ, ꯑꯗꯨꯒ ꯗꯥꯏꯔꯦꯛꯁꯟꯁꯨ ꯐꯖꯅ ꯄꯤꯕꯤꯔꯤꯀꯣ꯫ ꯑꯗꯨꯕꯨ ꯏꯟ ꯀꯦꯁ ꯑꯩꯈꯣꯏꯒꯤ ꯑꯩꯉꯣꯟꯗ ꯍꯧꯖꯤꯛ ꯐꯥꯎ, ꯉꯁꯤꯐꯥꯎꯒꯤ ꯂꯩꯔꯤꯕ ꯃꯦꯃꯣꯔꯤꯁ ꯍꯥꯏꯇꯥꯔꯦ, ꯁꯤꯁꯦ ꯂꯣꯁ ꯇꯧꯈ꯭ꯔꯦ, ꯃꯥꯡꯈ꯭ꯔꯦꯕ꯫ ꯍꯌꯦꯡ ꯅꯣꯡꯉꯥꯜꯂꯛꯄꯗ ꯑꯝꯇ ꯅꯤꯡꯁꯤꯡꯗ꯭ꯔꯦ꯫ ꯑꯗꯨ ꯑꯣꯏꯇꯥꯔꯒꯗꯤ ꯑꯃꯔꯖꯤꯠ ꯀꯔꯤ ꯇꯧꯒꯅꯤ ꯃꯈꯥ ꯇꯥ? ꯑꯩ ꯏꯁꯩ ꯁꯛꯈꯤꯕꯅꯤ, ꯑꯩ ꯃ꯭ꯌꯨꯖꯤꯛ ꯗꯥꯏꯔꯦꯛꯇꯔꯅꯤ ꯁꯤꯐꯥꯎ ꯅꯤꯡꯁꯤꯡꯗ꯭ꯔꯦꯕ꯫ ꯑꯗꯨ ꯑꯣꯏꯇꯥꯔꯒꯗꯤ ꯀꯔꯤ ꯇꯧꯗꯧ ꯃꯥꯜꯂꯤ ꯃꯊꯪꯒꯤ ꯃꯤꯀꯨꯞ? ꯑꯗꯨ ꯀꯩꯝꯇ ꯅꯤꯡꯁꯤꯡꯕ ꯊꯣꯛꯇ꯭ꯔꯒꯗꯤ? ꯉꯝꯗꯕ ꯊꯣꯛꯇ꯭ꯔꯒꯗꯤ, ꯑꯁ, ꯑꯗꯨꯗꯤ ꯑꯩꯗꯤ ꯌꯥꯝ ꯃꯥꯡꯖꯒꯅꯤ ꯑꯗꯨꯗꯤ꯫ ꯈꯟꯐꯝ ꯈꯪꯉꯔꯣꯏ꯫ ꯑꯣꯀꯦ, ꯈꯟꯐꯝ ꯈꯪꯉꯔꯣꯏ, ꯌꯥꯝ ꯃꯥꯡꯖꯒꯅꯤ, ꯈꯟꯁꯨ ꯈꯜꯂꯔꯣꯏ ꯍꯥꯏꯕ, ꯅꯤꯡꯁꯤꯡꯗ꯭ꯔꯕꯅꯤꯅ꯫ ꯑꯣꯀꯦ, ꯌꯥꯝ ꯐꯖꯩ꯫ ꯃꯊꯪ ꯀꯣꯏꯁꯟꯁꯤ ꯑꯩ ꯃꯤꯑꯣꯏ ꯈꯔꯒꯤ ꯍꯥꯏꯇꯥꯔꯦ, ꯑꯩꯈꯣꯏ ꯃꯅꯤꯄꯨꯔꯒꯤ ꯁꯤꯡꯒꯔ ꯈꯔꯒꯤ ꯃꯤꯡ ꯄꯟꯖꯔꯛꯀꯦ꯫ ꯃꯈꯣꯏꯒꯤ ꯃꯤꯡꯁꯦ ꯄꯟꯖꯕ ꯃꯇꯝꯗ ꯀꯔꯝꯕ ꯋꯥꯈꯜ ꯅꯠꯇ꯭ꯔꯒ ꯀꯔꯝꯕ ꯏꯁꯩ, ꯃꯈꯣꯏꯒꯤ ꯏꯁꯩ ꯑꯣꯏꯕꯁꯨ ꯌꯥꯏ, ꯀꯔꯝ ꯀꯔꯝꯕ ꯃꯣꯏꯒꯤ ꯏꯁꯩ ꯅꯤꯡꯁꯤꯡꯕꯤꯔꯛꯏ, ꯂꯥꯏꯟ ꯑꯃꯃꯝꯗꯪ ꯁꯛꯄꯤꯌꯨ ꯍꯥꯏꯇꯥꯔꯦ꯫ ꯑꯍꯥꯟꯕ ꯁꯤꯡꯒꯔꯁꯤ ꯁꯣꯔꯤ ꯁꯦꯟꯖꯝ꯫ ꯌꯣꯠꯂꯤꯡ ꯊꯥꯡꯗꯨꯅ ꯊꯝꯂꯤꯕ ꯄꯣꯟꯒꯤ ꯆꯦꯛꯂꯥꯒ ꯄꯥꯡꯈꯛ ꯑꯣꯏꯔꯦ꯫ ꯑꯣꯀꯦ, ꯅꯦꯛꯁ, ꯑꯔꯕꯤꯟ ꯁꯣꯏꯕꯝ꯫ ꯃꯌꯦꯛꯇꯨꯅꯦ ꯑꯩꯅ ꯀꯥꯎꯔꯦ꯫ ꯍꯣ ꯅꯣꯡꯗꯝꯕ, ꯀꯔꯤꯅꯣ ꯇꯧꯔꯤ? ꯅꯪꯒꯤꯁꯦ ꯑꯩꯉꯣꯟꯗ꯫ ꯑꯣꯀꯦ, ꯃꯊꯪ ꯑꯦꯖꯦ ꯃꯩꯁꯅꯥꯝ꯫ ꯊꯦꯡꯂꯕ ꯑꯍꯤꯡꯁꯤꯗ, ꯆꯤꯛꯂꯕ ꯃꯐꯝꯁꯤꯗ, ꯉꯥꯏꯔꯤ ꯑꯩꯅ ꯅꯨꯡꯁꯤꯕꯤ꯫ ꯑꯣꯀꯦ, ꯃꯊꯪ ꯕꯣꯅꯤꯌꯝ꯫ ꯅꯨꯡꯁꯤꯔꯨꯕ ꯊꯃꯣꯏꯁꯤꯅ ꯏꯔꯥꯜ ꯂꯣꯏꯔꯦ, ꯋꯥꯔꯛꯆꯕ ꯉꯝꯗ꯭ꯔ ꯊꯃꯣꯏꯁꯤꯒꯤ ꯃꯔꯥꯜꯅꯤ꯫ ꯁꯗꯥꯅꯟꯗ꯫ ꯊꯦꯡꯅꯔꯔꯦ, ꯎꯅꯔꯔꯦ ꯅꯪ ꯑꯩ ꯃꯄꯣꯛꯇ꯫ ꯏꯟꯁꯤꯟꯕꯤꯔꯦ, ꯊꯨꯡꯅꯍꯜꯂꯦ ꯅꯨꯡꯁꯤꯅꯧ ꯍꯥꯏꯅ꯫ ꯑꯣꯀꯦ, ꯑꯔꯣꯏꯕꯁꯤ ꯔꯟꯕꯤꯔ ꯊꯧꯅꯥ꯫ ꯍꯥꯏꯈꯤꯗꯔꯥ ꯀꯌꯥꯔꯛ ꯍꯟꯅ ꯈꯦꯠꯅꯕ ꯂꯩꯕꯅꯤ ꯅꯪꯒꯤ ꯑꯩꯒꯤ ꯃꯔꯛ꯫ ꯑꯣꯀꯦ, ꯑꯩꯈꯣꯏ ꯔꯟꯕꯤꯔ ꯊꯧꯅꯥꯒꯤ ꯏꯀꯨꯏ ꯀꯨꯏꯗꯅ ꯏꯁꯩ ꯑꯃ ꯊꯣꯛꯈꯤꯕ, ꯏꯆꯝ ꯆꯝꯅ ꯂꯥꯜꯍꯧꯔꯦ ꯍꯥꯏꯕꯁꯤ, ꯑꯃꯔꯖꯤꯠꯅ ꯃ꯭ꯌꯨꯖꯤꯛ ꯀꯝꯄꯣꯖ ꯇꯧꯕꯤꯈꯤꯕꯅꯤꯀꯣ, ꯏꯆꯨꯝ ꯆꯨꯝꯅ ꯂꯥꯜꯍꯧꯔꯦ ꯍꯥꯏꯕꯁꯦ꯫ ꯑꯣꯀꯦ, ꯑꯗꯨ ꯁꯛꯂꯛꯀꯗ꯭ꯔꯥꯅ ꯈꯜꯂꯨꯕꯅꯤ꯫ ꯑꯣꯀꯦ꯫ ꯑꯩꯅ ꯁꯨꯝ ꯄꯥꯝꯖꯕ ꯃꯥꯒꯤ ꯏꯁꯩ ꯑꯩꯅ ꯁꯤ ꯅꯣꯠ ꯇꯧꯈꯤꯕ꯫ ꯑꯣꯀꯦ, ꯃꯊꯪꯒꯤ ꯏꯁꯩꯁꯤ, ꯉꯁꯤꯒꯤ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯁꯤ, ꯑꯩꯒꯤ ꯃꯍꯨꯠꯇ ꯍꯥꯏꯇꯥꯔꯦ, ꯑꯃꯔꯖꯤꯠ ꯏꯁꯥꯃꯛꯅ ꯍꯣꯁ ꯑꯣꯏꯔꯝ ꯇꯥꯔꯒꯗꯤ, ꯑꯃꯔꯖꯤꯠ ꯏꯁꯥꯃꯛꯅ ꯑꯃꯔꯖꯤꯠꯇ ꯀꯔꯝꯕ ꯀꯣꯏꯁꯟ, ꯑꯩꯅ ꯉꯁꯤꯕꯨ ꯍꯧꯖꯤꯛꯐꯥꯎꯗ ꯍꯪꯉꯛꯇꯕ, ꯀꯔꯝꯕ ꯀꯣꯏꯁꯟ ꯍꯪꯕꯤꯒꯅꯤ, ꯍꯪꯍꯟꯅꯤꯡꯉꯤ ꯍꯥꯏꯇꯥꯔꯦ? ꯑꯩꯅ ꯍꯪꯗꯣꯏꯕ ꯀꯣꯏꯁꯟꯗꯨ, ꯀꯔꯤꯒꯨꯝꯕ ꯑꯩꯅ ꯍꯣꯁ ꯑꯣꯏꯔꯝ ꯇꯥꯔꯗꯤ, ꯑꯩꯅ ꯑꯃꯔꯖꯤꯠꯇ ꯀꯔꯤ ꯀꯣꯏꯁꯟ ꯍꯪꯕꯤꯒꯅꯤ? ꯑꯣꯀꯦ, ꯉꯥꯏꯍꯥꯛꯇꯪꯒꯤ ꯋꯥꯈꯜ ꯊꯣꯛꯇ꯭ꯔꯦ꯫ ꯄꯥꯁ ꯇꯧꯕ ꯌꯥꯔꯦ, ꯄꯥꯁ꯫ ꯑꯩ ꯑꯗꯨꯝ ꯃꯉꯣꯟꯗ ꯍꯪꯉꯒ ꯍꯪꯉꯛꯀꯦ꯫ ꯑꯣꯀꯦ꯫ ꯍꯪꯉꯛꯀꯅꯤ꯫ ꯑꯩ ꯀꯩ ꯍꯪꯉꯛꯎꯒꯦ ꯅꯉꯣꯟꯗꯅ꯫ ꯍꯥꯏꯗꯤ ꯑꯣꯀꯦ, ꯃꯊꯪꯁꯤ, ꯏꯁꯥꯅ ꯀꯝꯄꯣꯖ ꯇꯧꯈꯤꯕ ꯏꯁꯩ ꯃꯌꯥꯝꯁꯤꯗꯒꯤꯀꯣ, ꯈ꯭ꯋꯥꯏꯗꯒꯤ ꯄꯔꯐꯦꯛ ꯑꯣꯏꯅ ꯈꯟꯖꯈꯤꯕ ꯏꯁꯩ ꯑꯃꯈꯛ ꯍꯥꯏꯇꯥꯔꯦ, ꯀꯔꯝꯕ ꯏꯁꯩ ꯑꯣꯏꯅ ꯈꯟꯕꯤ? ꯑꯩꯅ ꯀꯝꯄꯣꯖ ꯇꯧꯈꯤꯕ ꯏꯁꯩꯗ? ꯏꯁꯩꯗꯤ ꯑꯇꯞꯄꯔꯣꯝꯗꯗꯤ, ꯑꯩꯅ ꯈꯟꯖꯈꯤꯕ, ꯄꯥꯝꯖꯈꯤꯕꯁꯤꯡ ꯌꯧꯈꯤꯕ, ꯃꯣꯏꯅ ꯁꯛꯇꯣꯛꯄꯤꯔꯛꯄꯗꯁꯨ ꯌꯧꯈꯤꯕꯗꯤ ꯌꯥꯎꯔꯦ꯫ ꯑꯗꯨꯒ ꯏꯁꯩꯒꯤ ꯑꯣꯏꯅ ꯁꯤꯃꯗꯤ ꯄꯔꯐꯦꯛ ꯑꯣꯏꯔꯦꯅ ꯈꯟꯖꯈꯤꯕ ꯏꯁꯩ ꯍꯥꯏꯔꯒꯗꯤ ꯍꯟꯗꯛ ꯑꯅꯧꯕ ꯏꯁꯩ ꯑꯩꯒꯤ ꯁ꯭ꯋꯥꯏꯒ ꯐꯣꯡꯗꯣꯛꯄꯤꯔꯕꯁꯨ ꯌꯥꯏ꯫ ꯑꯣꯀꯦ꯫ ꯑꯅꯧꯕ ꯅꯠꯇ꯭ꯔꯦ, ꯈꯔ ꯀꯨꯏꯔꯦ꯫ ꯄꯨꯁꯄꯥꯅꯤꯅ ꯁꯛꯈꯤꯕ ꯏꯁꯩꯅꯤ, ꯑꯣꯀꯦ꯫ ꯈꯨꯗꯣꯜ ꯇꯝꯖꯒꯦ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ, ꯑꯩꯒꯤ ꯊꯃꯣꯏꯗ ꯂꯩꯖꯕ, ꯄꯤꯕ ꯌꯥꯕ ꯄꯤꯒꯦ, ꯂꯩꯖꯕ ꯄꯨꯝꯅꯃꯛ ꯑꯩꯒꯤ ꯆꯤꯟꯕꯥꯜꯅ ꯍꯥꯏꯅꯤꯡꯕꯅ ꯉꯥꯎꯔꯦ꯫ ꯑꯣꯀꯦ꯫ ꯃꯊꯪꯁꯤ ꯑꯩ ꯃꯅꯤꯄꯨꯔꯤ ꯐꯤꯂꯝꯒꯤ ꯍꯦꯔꯣꯏꯟ ꯍꯥꯏꯕ ꯇꯥꯔꯦ, ꯃꯈꯣꯏꯒꯤ ꯃꯤꯡ ꯈꯔ ꯄꯟꯖꯔꯛꯀꯦ꯫ ꯃꯈꯣꯏꯒꯤ ꯃꯤꯡꯁꯦ ꯄꯟꯕ ꯃꯇꯝꯗ ꯑꯃꯔꯖꯤꯠꯅ ꯀꯝꯄꯣꯖ ꯇꯧꯈꯤꯕ, ꯁꯛꯄꯤꯈꯤꯕ ꯏꯁꯩ ꯑꯣꯏꯕ ꯌꯥꯏ, ꯅꯠꯇ꯭ꯔꯒ ꯑꯇꯣꯞꯄ ꯁꯤꯡꯒꯔꯁꯤꯡꯒꯤ ꯏꯁꯩꯁꯨ ꯑꯣꯏꯕ ꯌꯥꯏ꯫ ꯃꯈꯣꯏꯗ ꯗꯦꯗꯤꯀꯦꯠ ꯇꯧꯕꯤꯅꯤꯡꯕ, ꯈ꯭ꯋꯥꯏ ꯆꯥꯅꯩ ꯈꯟꯕ ꯂꯥꯏꯟ ꯍꯥꯏꯇꯥꯔꯦ, ꯈ꯭ꯋꯥꯏ ꯆꯥꯅꯩ ꯈꯟꯕ ꯏꯁꯩꯁꯦ ꯗꯦꯗꯤꯀꯦꯠ ꯇꯧꯕꯤꯔꯛꯑꯣ ꯁꯛꯑꯒ꯫ ꯄꯟꯖꯔꯛꯑꯒꯦ꯫ ꯑꯍꯥꯟꯕ ꯑꯩꯈꯣꯏ ꯑꯦꯛꯇ꯭ꯔꯦꯁꯁꯤ ꯁꯣꯃꯥ ꯂꯥꯏꯁ꯭ꯔꯝ, ꯀꯔꯤ ꯏꯁꯩ ꯗꯦꯗꯤꯀꯦꯠ ꯇꯧꯕꯤꯅꯤꯡꯉꯤ ꯃꯉꯣꯟꯗ ꯈ꯭ꯋꯥꯏ ꯆꯥꯅꯕ ꯏꯁꯩꯁꯦ? ꯃꯥꯒꯤ ꯏꯁꯩꯁꯦ ꯑꯩꯅ ꯀꯝꯄꯣꯖ ꯇꯧꯈꯤꯕ ꯅꯪꯅ ꯅꯨꯄꯤ ꯌꯦꯡꯅꯤꯡꯉꯤꯗꯨ, ꯑꯩꯅ ꯃꯉꯣꯟꯗꯒꯤ ꯅꯍꯥꯟꯈꯩ ꯎꯗꯕ ꯀꯦꯔꯦꯛꯇꯔ ꯑꯃ, ꯌꯥꯝ ꯏꯪ ꯇꯞꯄꯒꯤ ꯀꯦꯔꯦꯛꯇꯔ ꯑꯃ ꯎꯏ, ꯑꯗꯨꯅ ꯃꯉꯣꯟꯗ ꯏꯁꯩꯁꯦ ꯑꯩ ꯗꯦꯗꯤꯀꯦꯠ ꯇꯧꯁꯤ꯫ ꯑꯣꯀꯦ꯫ ꯏꯁꯩ ꯗꯦꯗꯤꯀꯦꯠ ꯁꯛꯇꯣꯏꯔꯣ? ꯁꯛꯑꯒ꯫ ꯅꯪꯁꯨ ꯑꯩꯁꯨ, ꯑꯩꯁꯨ ꯅꯪꯁꯨ, ꯃꯥꯟꯅꯩ ꯄꯨꯟꯁꯤ ꯋꯥꯔꯤ ꯃꯥꯟꯅꯩ꯫ ꯃꯊꯪꯁꯤ ꯕꯥꯂꯥ ꯍꯤꯖꯝꯗ ꯗꯦꯗꯤꯀꯦꯠ ꯇꯧꯕꯤꯒꯦ ꯍꯥꯏ ꯇꯥꯔꯒꯗꯤ ꯀꯔꯝꯕ ꯏꯁꯩ ꯗꯦꯗꯤꯀꯦꯠ ꯇꯧꯕꯤꯅꯤ? ꯏꯁꯥꯒꯤ ꯑꯣꯏꯕ ꯌꯥꯏ, ꯑꯇꯣꯞꯄ ꯃꯤꯒꯤ ꯏꯁꯩ ꯑꯣꯏꯕ ꯌꯥꯏ꯫ ꯃꯥꯒꯤꯗꯤ ꯌꯥꯝ ꯂꯩꯈ꯭ꯔꯦ, ꯑꯗꯨꯕꯨ ꯃꯤꯒꯤꯗꯗꯤ ꯇꯧꯔꯣꯏ, ꯑꯩꯒꯤꯗ ꯑꯗꯨꯝ ꯇꯧꯖꯔꯒꯦ꯫ ꯐꯣꯡꯈꯤꯕ ꯏꯁꯩꯁꯤꯡ꯫ ꯏꯁꯩꯗꯤ ꯁꯛꯈ꯭ꯔꯦ, ꯇꯧꯒꯦ ꯈꯟꯕ ꯏꯁꯩ ꯅꯨꯡꯁꯤ ꯍꯥꯏꯍꯧꯔꯣ ꯁꯛꯀꯦ ꯇꯧꯕꯅꯦ, ꯑꯗꯨ ꯁꯛꯇꯣꯛꯈ꯭ꯔꯦ꯫ ꯑꯇꯣꯞꯄ ꯏꯁꯩ ꯑꯣꯏꯔꯁꯨ ꯌꯥꯏ꯫ ꯃꯥꯒꯤ ꯑꯣꯏꯅꯗꯤ ꯐꯣꯡꯗ꯭ꯔꯤꯕ ꯏꯁꯩ ꯑꯣꯏꯔꯁꯨ ꯌꯥꯕ꯭ꯔꯥ? ꯌꯥꯏ, ꯐꯣꯡꯗ꯭ꯔꯤꯕ ꯑꯣꯏꯔꯁꯨ ꯌꯥꯏ꯫ ꯑꯦꯅꯤ ꯏꯁꯩ ꯃꯉꯣꯟꯗ ꯗꯦꯗꯤꯀꯦꯠ ꯇꯧꯖꯒꯦꯅ ꯈꯟꯕ, ꯆꯥꯅꯩ ꯃꯥꯒꯤꯗꯃꯛꯇꯅ ꯈꯟꯖꯕ ꯍꯥꯏꯇꯥꯔꯦ꯫ ꯁꯦꯜꯐꯤꯒꯤ ꯑꯅꯤꯁꯨꯕ ꯁꯦꯀꯦꯟ ꯁꯣꯡꯁꯦ ꯑꯩ ꯁꯤ ꯗꯦꯗꯤꯀꯦꯠ ꯇꯧꯖꯒꯦ ꯃꯉꯣꯟꯗ꯫ ꯄꯨꯗꯨꯅ ꯂꯥꯛꯂꯦꯅꯦ ꯄꯥꯏꯗꯨꯅ ꯅꯨꯡꯁꯤꯕ, ꯆꯦꯛꯁꯤꯟꯅ ꯄꯥꯏꯗꯨꯅ ꯀꯅꯥꯁꯨ ꯎꯍꯟꯗ, ꯊꯦꯡꯅꯔꯅꯤ ꯈꯟꯅ ꯂꯥꯛꯆꯔꯦ ꯅꯅꯥꯛꯇ, ꯅꯪꯕꯨꯗꯤ ꯑꯩꯒꯤ ꯑꯣꯏꯅꯕ꯫ ꯃꯇꯦꯛ ꯑꯃꯈꯛ꯫ ꯑꯣꯀꯦ, ꯌꯥꯝ ꯅꯨꯡꯉꯥꯏꯖꯔꯦ꯫ ꯃꯊꯪꯁꯤ ꯑꯩꯈꯣꯏꯒꯤ ꯏꯁꯩ, ꯑꯩꯈꯣꯏꯒꯤ ꯃꯌꯦꯛ ꯑꯃꯈꯛ ꯄꯤꯖꯔꯛꯀꯦ ꯍꯥꯏꯇꯥꯔꯦ꯫ ꯌꯥꯝ ꯃꯃꯤꯡ ꯆꯠꯄ ꯏꯁꯩꯅꯤ꯫ ꯍꯥꯏꯔꯤꯕ ꯏꯁꯩꯁꯤ ꯑꯇꯣꯞꯄ ꯗꯤꯐ꯭ꯔꯦꯟ ꯇꯣꯟ ꯑꯃꯗ, ꯗꯤꯐ꯭ꯔꯦꯟ ꯁ꯭ꯇꯥꯏꯜ ꯑꯃꯗ ꯍꯥꯏꯇꯥꯔꯦ, ꯃꯁꯤ ꯁꯛꯄꯤꯅꯕ ꯍꯣꯠꯅꯕꯤꯌꯨ ꯍꯥꯏꯇꯥꯔꯦ꯫ ꯌꯥꯝ ꯃꯃꯤꯡ ꯂꯩꯕ ꯏꯁꯩꯅꯤ, ꯀꯌꯥꯗ ꯅꯛꯅꯔꯝꯕꯅꯣ ꯅꯪ ꯑꯩꯒꯤ ꯄꯨꯟꯁꯤꯁꯤ ꯍꯥꯏꯔꯤꯕ ꯃꯌꯦꯛꯁꯤ ꯑꯇꯣꯞꯄ ꯁ꯭ꯇꯥꯏꯜ ꯑꯃꯗ ꯁꯛꯄꯤꯌꯨ꯫ ꯑꯗꯣ ꯍꯣꯏ, ꯑꯍꯜ ꯂꯃꯟꯒꯤ ꯏꯁꯩꯅꯤ꯫ ꯑꯩꯅ ꯉꯁꯤꯒꯤ ꯑꯣꯏꯅ ꯈꯤꯇꯪ ꯁꯦꯝꯗꯣꯛꯆꯔꯒ ꯑꯇꯣꯞꯄ ꯐꯖꯒꯗ꯭ꯔꯥ ꯊꯤꯒꯗ꯭ꯔꯥꯗꯤ ꯇꯝꯕ ꯉꯝꯗꯦ꯫ ꯉꯥꯏꯍꯥꯛꯇꯪꯒꯤ ꯑꯣꯏꯅ ꯍꯥꯏꯇꯥꯔꯦ, ꯈꯨꯗꯛꯀꯤ ꯑꯣꯏꯕ ꯍꯥꯏꯇꯥꯔꯦ꯫ ꯀꯌꯥꯗ ꯅꯛꯅꯔꯝꯕꯅꯣ? ꯀꯌꯥꯗ ꯅꯛꯅꯔꯝꯕꯅꯣ ꯉꯁꯤꯗꯤ ꯀꯌꯥꯗ ꯂꯥꯞꯅꯔ꯫ ꯑꯣꯀꯦ, ꯌꯥꯝ ꯐꯖꯅ ꯑꯦꯇꯦꯝ ꯇꯧꯕꯤ ꯍꯥꯏꯇꯥꯔꯦ꯫ ꯃꯌꯦꯛꯁꯨ ꯀꯥꯎꯒꯦ ꯑꯩꯈꯣꯏꯒꯤ ꯇꯧꯋꯦ꯫ ꯃꯅꯤꯄꯨꯔꯤ ꯁꯤꯡꯒꯔꯁꯤꯡ ꯂꯩ, ꯃꯦꯜ ꯐꯤꯃꯦꯜꯁꯤꯡꯒꯤ ꯃꯔꯛꯇ ꯈ꯭ꯋꯥꯏꯗꯒꯤ ꯄꯥꯝꯖꯕ ꯃꯦꯜ ꯁꯤꯡꯒꯔꯁꯦ ꯀꯅꯥ ꯑꯣꯏꯕꯤ? ꯃꯦꯜ ꯁꯤꯡꯒꯔꯁꯦ, ꯃꯁꯤ ꯑꯩꯒꯤ ꯑꯣꯏꯅꯗꯤ ꯈꯟꯕ ꯂꯨꯔꯦ꯫ ꯈꯟꯕ ꯂꯨꯔꯦ꯫ ꯄꯥꯝꯃꯦ, ꯂꯣꯏ ꯄꯥꯝꯃꯦ꯫ ꯑꯩꯅ ꯑꯩꯉꯣꯟꯗꯒꯤ ꯍꯦꯟꯅ ꯏꯁꯩ ꯁꯛꯄ ꯍꯩꯕ ꯃꯤꯗꯨꯁꯨ ꯑꯩꯅ ꯄꯥꯝꯃꯤ꯫ ꯑꯗꯣ ꯃꯅꯤꯄꯨꯔꯒꯤ ꯑꯣꯏꯅꯗꯤ ꯑꯦꯕ꯭ꯔꯤ ꯑꯥꯔꯇꯤꯁ ꯈꯨꯗꯤꯡꯃꯛ ꯑꯩꯅ ꯃꯥ ꯃꯥꯒꯤ ꯑꯣꯏꯕ ꯑꯦꯔꯤꯌꯥꯗ ꯑꯩꯅ ꯃꯥ ꯃꯥꯒꯤ ꯑꯦꯔꯤꯌꯥ ꯂꯣꯏꯅꯃꯛ ꯇꯣꯉꯥꯟꯕ ꯑꯩꯅ, ꯃꯥꯒꯤ ꯐꯣꯔꯇꯦ ꯂꯩꯖꯕꯅꯤꯅ꯫ ꯑꯣꯀꯦ, ꯂꯣꯏꯅꯃꯛ ꯄꯥꯝꯖꯩ ꯍꯥꯏꯕꯅꯤ꯫ ꯑꯣꯀꯦ, ꯃꯊꯪꯁꯤ ꯃ꯭ꯌꯨꯖꯤꯛ ꯀꯝꯄꯣꯖꯔꯗ ꯍꯥꯏꯇꯥꯔꯦ, favourite music composer other than yourself, ꯏꯁꯥ ꯅꯠꯇꯕꯗ ꯑꯇꯣꯞꯄ ꯂꯩꯔꯤꯕ ꯀꯝꯄꯣꯖꯔ ꯃꯌꯥꯝꯁꯤꯗꯒꯤ ꯈ꯭ꯋꯥꯏꯗꯒꯤ ꯄꯥꯝꯖꯕ ꯍꯥꯏꯇꯥꯔꯦ, ꯐꯦꯚꯔꯦꯠ ꯀꯝꯄꯣꯖꯔꯁꯤ ꯀꯅꯥꯅꯤ ꯈꯟꯕꯤ? ꯂꯣꯏꯅꯃꯛꯇꯤ ꯄꯥꯝꯖꯔꯝꯒꯅꯤ, ꯑꯗꯨꯕꯨ ꯑꯃꯈꯛ ꯆꯨꯁ ꯇꯧꯕ ꯇꯥꯔꯒꯗꯤ꯫ ꯆꯨꯁ ꯇꯧꯕꯁꯦ ꯍꯧꯖꯤꯛ ꯃꯇꯝꯒꯤꯕꯨꯗꯤ ꯑꯩꯈꯣꯏ ꯖꯦꯅꯦꯔꯦꯁꯟ ꯃꯇꯝꯗ ꯂꯥꯛꯏꯕ ꯃ꯭ꯌꯨꯖꯤꯛꯁꯤꯡ ꯅꯍꯥ ꯑꯣꯏꯕꯁꯤꯡꯁꯤꯗꯗꯤ ꯑꯩ ꯍꯥꯏꯖꯔꯣꯏꯒꯦ꯫ ꯑꯗꯨꯒ ꯑꯍꯜ ꯂꯃꯟꯁꯤꯡꯒꯤ ꯃꯇꯝꯗ ꯑꯩꯈꯣꯏꯅ ꯃꯣꯏꯒꯤ ꯃ꯭ꯌꯨꯖꯤꯛ ꯀꯝꯄꯣꯁ ꯇꯥꯕꯗ ꯑꯩꯈꯣꯏꯗꯒ ꯐꯥꯎꯔꯛꯄ ꯑꯗꯨꯒꯨꯝꯕ ꯑꯍꯜ ꯑꯃꯅꯤ ꯍꯥꯏꯇꯥꯔꯦ꯫ ꯃꯇꯝꯗꯨꯒꯤ ꯃꯤꯡ ꯍꯥꯏꯖꯔꯛꯀꯦ, ꯑꯩꯈꯣꯏꯒꯤ ꯗꯥꯒꯤꯠ ꯑꯣꯒꯤꯠ꯫ ꯑꯣꯀꯦ꯫ ꯁꯤꯃ ꯄꯥꯝꯖꯩ꯫ ꯑꯩꯅ ꯃꯉꯣꯟꯗꯒꯤꯁꯨ ꯑꯩꯒꯤ ꯆꯥꯟꯅꯖꯕ ꯑꯩꯒꯤ ꯏꯁꯩꯒꯤ ꯁ꯭ꯇꯥꯏꯜ, ꯁꯨꯔ ꯄꯥꯟꯕ ꯀꯝꯄꯣꯖꯤꯁꯟ ꯁ꯭ꯇꯥꯏꯜꯗ ꯃꯉꯣꯟꯗ ꯑꯩꯅ ꯇꯧꯔꯛꯏ꯫ ꯑꯗꯒꯤ ꯑꯩꯈꯣꯏꯒꯤ ꯗꯥ ꯑꯅꯟ ꯁꯂꯥꯏ ꯃꯇꯝꯗꯨꯗ ꯑꯩꯅ ꯄꯥꯝꯈꯤ꯫ ꯑꯗꯣ ꯑꯗꯨꯝ ꯑꯩꯅ ꯄꯥꯝꯖꯕꯗꯨꯅꯦ, ꯄꯥꯝꯖꯕꯗꯤ ꯃꯌꯥꯝ ꯂꯩ, ꯑꯗꯨ ꯂꯣꯏꯅꯃꯛꯇꯤ ꯍꯥꯏꯔꯔꯣꯏꯒꯦ꯫ ꯑꯣꯀꯦ, ꯑꯔꯣꯏꯕꯁꯤ ꯍꯥꯏꯇꯥꯔꯦ, ꯑꯩꯈꯣꯏꯒꯤ ꯑꯃꯔꯖꯤꯠꯅ ꯀꯝꯄꯣꯖ ꯇꯧꯈꯤꯕ ꯏꯁꯩ ꯃꯌꯥꯝ ꯍꯥꯏꯇꯥꯔꯦ, ꯑꯗꯨꯁꯨ ꯑꯣꯏꯕ ꯌꯥꯏ, ꯅꯠꯇ꯭ꯔꯒ ꯑꯦꯅꯤ ꯑꯇꯣꯞꯄ ꯁꯤꯡꯒꯔꯁꯤꯡꯒꯤ, ꯑꯇꯣꯞꯄ ꯀꯝꯄꯣꯖꯔꯁꯤꯡꯒꯤ ꯏꯁꯩ ꯑꯣꯏꯕ ꯌꯥꯏ꯫ ꯃꯌꯥꯝꯁꯦ ꯄꯨꯟꯁꯤꯜꯂꯒ ꯃꯦꯗꯂꯤ ꯍꯥꯏꯇꯥꯔꯦ, ꯄꯨꯟꯁꯤꯜꯂꯒ ꯁꯨꯡꯂꯦꯞ ꯂꯦꯞꯇꯅ ꯏꯁꯩꯁꯦ ꯉꯥꯏꯍꯥꯛꯇꯪ ꯍꯥꯏꯇꯥꯔꯦ, 30 ꯁꯦꯀꯦꯟꯕꯨ ꯑꯣꯏꯔꯣ, 20 ꯁꯦꯀꯦꯟꯕꯨ ꯑꯣꯏꯔꯣ, ꯑꯗꯨ ꯃꯦꯗꯂꯤ ꯑꯄꯨꯟꯕ ꯑꯃꯇꯪ ꯁꯛꯄꯤꯔꯝꯃꯣ ꯍꯥꯏꯇꯥꯔꯦ꯫ ꯃꯊꯪ ꯃꯊꯪ ꯑꯩꯅ ꯁꯛꯈꯤꯕ ꯏꯁꯩ ꯍꯦꯛ ꯍꯧꯔꯛꯄꯗꯒꯤꯅ ꯉꯁꯤꯐꯥꯎ ꯂꯩꯔꯤꯕ ꯏꯁꯩꯁꯤꯡꯒꯤ ꯁꯤꯀ꯭ꯋꯦꯟꯁ ꯅꯥꯏꯅ ꯏꯁꯩ ꯁꯛꯂꯛꯀꯦ꯫ ꯍꯥꯏꯔꯝꯃꯨ ꯅꯪꯁꯨ ꯑꯩꯕꯨ ꯅꯨꯡꯁꯤ ꯍꯥꯏꯅ ꯑꯃꯨꯛꯇꯪ, ꯊꯋꯥꯏꯁꯦ ꯊꯥꯒꯗꯧꯔꯦ ꯅꯪꯒꯤ ꯅꯨꯡꯁꯤꯕꯗ꯫ ꯍꯥꯏꯔꯝꯃꯨ ꯅꯪꯁꯨ ꯑꯩꯕꯨ ꯅꯨꯡꯁꯤ ꯍꯥꯏꯅ ꯑꯃꯨꯛꯇꯪ꯫ ꯅꯨꯡꯁꯤꯒꯤ ꯆꯦꯕꯥꯡ ꯈꯨꯗꯤꯡ ꯏꯔꯤ ꯑꯩꯅ, ꯅꯨꯡꯁꯤꯕꯤ ꯅꯪꯒꯤ ꯅꯨꯡꯁꯤ ꯋꯥꯔꯤ ꯀꯌꯥ ꯀꯌꯥ, ꯊꯃꯣꯏꯒꯤ ꯀꯥꯆꯤꯜ ꯈꯨꯗꯤꯡ ꯈꯨꯗꯤꯡꯗ ꯂꯥꯠꯆꯔꯤ꯫ ꯑꯣ ꯅꯨꯡꯁꯤꯕꯤ ꯅꯪꯒꯤ ꯅꯨꯡꯁꯤ ꯁꯛꯇꯝꯁꯦ꯫ ꯑꯣ ꯍꯣ ꯍꯣ ꯍꯣ꯫ ꯑꯣ ꯍꯣ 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 ꯍꯣ꯫ ꯅꯣꯡꯗꯝꯕ ꯃꯥꯅ ꯑꯁꯨꯝꯅ ꯀꯟꯈꯠꯇꯕ ꯉꯝꯗꯦ ꯉꯁꯤꯁꯦ꯫ ꯀꯔꯝꯅ ꯍꯧꯈꯤꯅꯤ ꯃꯤꯀꯨꯞ ꯑꯁꯦ? ꯅꯨꯡꯁꯤꯕ ꯀꯔꯤꯅꯣ ꯈꯪꯂꯕ ꯇꯨꯡꯗ ꯇꯥꯏꯑꯣꯟꯅꯔꯦ, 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 ꯇꯥꯏꯑꯣꯟꯅꯔꯦ꯫ ꯅꯪꯒꯤ ꯑꯩꯒꯤ ꯅꯨꯡꯁꯤꯕ ꯃꯥꯏꯀꯩ ꯈꯪꯗ ꯂꯝꯃꯨꯛꯅꯔꯦ꯫ ꯑꯣꯀꯦ꯫ ꯌꯥꯝ ꯐꯖꯅ ꯑꯗꯨꯝ ꯃꯦꯗꯂꯤ ꯑꯃꯁꯨ ꯊꯝꯕꯤꯔꯦ ꯍꯥꯏꯇꯥꯔꯦ, ꯏꯁꯩ ꯑꯍꯨꯝ ꯄꯨꯟꯁꯤꯜꯂꯒ ꯁꯛꯄꯤꯔꯦ꯫ ꯃꯊꯪ ꯃꯊꯪ ꯍꯥꯏꯇꯥꯔꯦ꯫ ꯌꯥꯝ ꯅꯨꯡꯉꯥꯏꯖꯩ ꯉꯁꯤꯒꯤ ꯑꯩꯈꯣꯏ ꯔꯦꯄꯤꯗ ꯐꯥꯌꯔꯗꯁꯨ ꯌꯥꯝꯅꯃꯛ ꯊꯨꯗ꯭ꯔꯒꯁꯨ ꯍꯥꯏꯇꯥꯔꯦ꯫ ꯍꯣꯏ꯫ ꯃꯇꯝ ꯈꯤꯇꯪ ꯑꯗꯨꯝ ꯄꯤꯖꯔꯦ ꯍꯥꯏꯕ ꯇꯥꯔꯦ꯫ ꯑꯗꯨꯒ ꯄꯥꯎꯈꯨꯝ ꯐꯖꯅꯗꯤ ꯑꯗꯨꯝ ꯈꯨꯝꯕꯤꯔꯤ꯫ ꯑꯗꯨꯒ ꯑꯩꯈꯣꯏ ꯃ꯭ꯌꯨꯖꯤꯛ ꯗꯥꯏꯔꯦꯛꯇꯔ ꯑꯃ ꯑꯣꯏꯔꯨꯕꯅꯤꯅ, ꯁꯤꯡꯒꯔꯁꯨ ꯑꯣꯏꯕ, ꯗꯥꯏꯔꯦꯛꯇꯔꯁꯨ ꯑꯣꯏꯕꯅꯤꯅ ꯑꯩꯈꯣꯏꯅ ꯊꯕꯛ ꯈꯔ ꯍꯦꯟꯅ ꯄꯤꯁꯟꯖꯔꯦ ꯍꯥꯏꯇꯥꯔꯦ, ꯏꯁꯩ ꯃꯌꯥꯝ ꯁꯛꯍꯟꯖꯔꯦ ꯍꯥꯏꯇꯥꯔꯦ, ꯇꯣꯉꯥꯟ ꯇꯣꯉꯥꯟꯕ ꯃꯑꯣꯡꯗ꯫ ꯃꯗꯨꯒꯤꯗꯃꯛꯇ ꯑꯩꯈꯣꯏ ꯃ꯭ꯌꯨꯖꯤꯛ ꯗꯥꯏꯔꯦꯛꯇꯔꯅꯤꯅ ꯋꯥꯔꯧꯕꯤꯔꯣꯏ ꯍꯥꯏꯅ ꯈꯟꯖꯩ꯫ ꯑꯗꯨꯒ ꯉꯁꯤꯒꯤ ꯊꯧꯔꯝ ꯑꯁꯤꯗ ꯂꯥꯛꯇꯅ ꯑꯩꯈꯣꯏ ꯊꯧꯔꯝꯁꯤꯕꯨ ꯊꯋꯥꯏ ꯍꯥꯞꯄꯤꯈꯤꯕ ꯃꯄꯨꯡ ꯐꯥꯍꯟꯕꯒꯤꯗꯃꯛꯇ ꯂꯣꯏꯁꯤꯜꯂꯛꯄꯁꯤꯗ ꯑꯩ ꯑꯃꯔꯖꯤꯠꯄꯨ ꯑꯃꯨꯛ ꯍꯟꯅ ꯊꯥꯒꯠꯆꯕ ꯐꯣꯡꯗꯣꯛꯆꯒꯦ꯫ ꯑꯗꯨꯒ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯒꯤꯐꯠ ꯄꯥꯔꯠꯅꯔ ꯂꯤꯛꯂꯥꯒꯤ ꯃꯥꯏꯀꯩꯗꯒꯤ ꯒꯤꯐꯠ ꯍꯦꯝꯄꯔ ꯑꯃꯇꯪ ꯈꯨꯗꯣꯜ ꯇꯝꯖꯒꯦ꯫ ꯑꯗꯨꯒ ꯒꯤꯐꯠ ꯚꯥꯎꯆꯔꯁ ꯑꯃꯇꯪꯁꯨ ꯈꯨꯗꯣꯜ ꯇꯝꯖꯒꯦ ꯍꯥꯏꯇꯥꯔꯦ ꯂꯤꯛꯂꯥꯒꯤ ꯃꯥꯏꯀꯩꯗꯒꯤ꯫ Thank you so much for coming to ꯃꯅꯨꯡ ꯍꯨꯠꯅ ꯁꯦꯇꯔꯗꯦ ꯅꯥꯏꯠ ꯁꯣ꯫ ꯑꯗꯨꯒ ꯂꯣꯏꯁꯤꯜꯂꯛꯄꯁꯤꯗ ꯑꯃꯔꯖꯤꯠꯀꯤ ꯃꯥꯏꯀꯩꯗꯒꯤ as a singer, as a director ꯅꯠꯇ꯭ꯔꯒ ꯑꯩꯈꯣꯏꯒꯤ ꯐꯤꯂꯝ ꯏꯟꯗꯁꯇ꯭ꯔꯤꯁꯤꯗ ꯃꯅꯤꯄꯨꯔꯒꯤ ꯑꯥꯔꯠ ꯑꯦꯟ ꯀꯜꯆꯔꯒꯤ ꯂꯝꯁꯤꯗ ꯑꯩꯈꯣꯏꯒꯤ ꯑꯥꯔꯇꯤꯁ ꯑꯃ ꯑꯣꯏꯅ ꯊꯕꯛ ꯇꯧꯔꯛꯄꯁꯤꯗ ꯃꯤꯌꯥꯝꯗ ꯑꯩꯈꯣꯏꯒꯤ ꯏꯁꯩꯒꯤ ꯂꯝꯗꯕꯨ ꯑꯣꯏꯔꯣ, ꯅꯠꯇ꯭ꯔꯒ ꯑꯥꯔꯠꯀꯤ ꯂꯝꯗꯕꯨ ꯑꯣꯏꯔꯣ, ꯅꯠꯇ꯭ꯔꯒ ꯑꯩꯈꯣꯏ ꯁꯣꯁꯥꯏꯇꯤꯗ ꯊꯣꯛꯏꯕ ꯃꯌꯥꯝꯁꯤꯒꯤ ꯃꯔꯝꯗꯕꯨ ꯑꯣꯏꯔꯣ, ꯑꯦꯅꯤ ꯃꯦꯁꯦꯖ ꯂꯩꯕꯤ ꯇꯥꯔꯒꯗꯤ ꯑꯗꯨꯝ ꯃꯦꯁꯦꯖꯇꯨ ꯉꯁꯤ ꯑꯔꯣꯏꯕꯅ ꯃꯇꯦꯡ ꯑꯝꯇ ꯄꯤꯕꯤꯔꯝꯃꯨ꯫ ꯑꯩ ꯃꯦꯁꯦꯖ ꯄꯤꯖꯔꯝꯒꯦ꯫ ꯃꯦꯁꯦꯖ ꯄꯤꯗ꯭ꯔꯤꯉꯩ ꯃꯃꯥꯡꯗ ꯉꯁꯤ ꯑꯩ ꯏꯝꯄꯦꯛ ꯇꯤꯚꯤꯕꯨ ꯊꯥꯒꯠꯆꯔꯤ꯫ ꯑꯩꯒꯤ ꯃꯐꯝ ꯑꯃ, ꯉꯁꯤ ꯅꯨꯃꯤꯠ ꯑꯃ ꯑꯩꯒꯤ ꯄꯤꯕꯤꯕ꯫ ꯑꯩꯈꯣꯏ ꯑꯃꯔꯖꯤꯠ ꯂꯥꯛꯄꯤꯕꯁꯦ ꯑꯩꯈꯣꯏꯅ ꯍꯦꯟꯅ ꯅꯨꯡꯉꯥꯏꯖꯔꯤꯕꯅꯤ ꯍꯥꯏꯇꯥꯔꯦ꯫ ꯑꯗꯣ ꯋꯥ ꯉꯥꯡꯕ ꯈꯣꯠꯄꯗ ꯁꯣꯏꯈꯤꯕ ꯌꯥꯎꯔꯁꯨ ꯌꯦꯡꯕꯤꯔꯤꯕ ꯄꯨꯝꯅꯃꯛꯅ ꯉꯥꯛꯄꯤꯒꯅꯤ꯫ ꯑꯗꯨꯒ ꯑꯩꯒꯤ ꯑꯣꯏꯕ ꯃꯦꯁꯦꯖ ꯍꯥꯏ ꯇꯥꯔꯗꯤ ꯁꯃꯥꯖꯁꯤꯗ, ꯏꯁꯩꯒꯤ ꯂꯝꯗꯒꯤ, ꯋꯥꯍꯩꯗꯒꯤ ꯊꯩꯗꯣꯛꯆꯔꯒ, ꯍꯧꯖꯤꯛ ꯂꯩꯔꯤꯕ ꯑꯩꯈꯣꯏꯒꯤ ꯏꯔꯝꯗꯝ ꯃꯅꯤꯄꯨꯔ ꯑꯃꯔꯣꯝꯗ ꯌꯥꯝꯅ ꯆꯥꯎꯈꯠꯂꯛꯑꯦ꯫ ꯑꯗꯨꯒ ꯆꯥꯎꯈꯠꯂꯛꯑꯦ ꯍꯥꯏꯔꯤꯕꯁꯤꯡꯁꯤ ꯀꯔꯤꯗ ꯆꯥꯎꯈꯠꯂꯤꯅꯣ ꯍꯥꯏꯕꯗꯨꯗꯤ ꯑꯩꯈꯣꯏꯅ ꯈꯟꯖꯟꯕꯗꯤ ꯉꯝꯅꯗꯦ ꯀꯅꯥꯝꯇꯅ꯫ ꯑꯗꯨꯕꯨ ꯇꯧꯕ ꯌꯥꯕ ꯊꯕꯛꯁꯨ ꯌꯥꯝꯅ ꯂꯩꯔꯤ꯫ ꯑꯩꯈꯣꯏꯅꯁꯨ ꯑꯩꯈꯣꯏꯒꯤ ꯁꯥꯏꯠ ꯁꯥꯏꯠꯇ ꯂꯩꯔꯤꯕ, ꯑꯩꯈꯣꯏꯅ ꯏꯁꯩ ꯇꯧꯕ ꯑꯩꯈꯣꯏꯅ ꯀꯗꯥꯏꯐꯥꯎ ꯇꯧꯔꯛꯀꯅꯤ, ꯑꯗꯨꯒ ꯑꯩꯈꯣꯏꯒꯤ ꯏꯁꯩ ꯇꯧꯔꯤꯕ ꯃꯤꯁꯤꯡ ꯅꯠꯇꯕ ꯑꯇꯣꯞ ꯑꯇꯣꯞꯄ ꯀꯦꯇꯥꯒꯣꯔꯤ ꯃꯌꯥꯝ ꯂꯩꯔꯤꯕꯁꯤꯡꯁꯤꯅ ꯃꯅꯤꯄꯨꯔꯗ ꯇꯧꯕ ꯌꯥꯕ ꯑꯩ ꯑꯩꯒꯤ ꯑꯣꯏꯕ ꯁꯥꯏꯠꯇꯒꯤ ꯄꯨꯂꯞ ꯄꯨꯟꯁꯤꯜꯂꯒ ꯑꯃꯨꯛꯇꯪ ꯍꯦꯟꯅ ꯆꯥꯎꯈꯠꯂꯤꯕ ꯆꯥꯡꯁꯤꯗꯒꯤ ꯑꯃꯨꯛ ꯆꯥꯎꯈꯠꯅꯕ, ꯃꯐꯝ ꯃꯐꯝꯗ ꯂꯩꯔꯤꯕ ꯑꯦꯅꯤ ꯃꯥꯒꯤ ꯃꯥꯒꯤ ꯐꯤꯜꯗꯨꯗꯒꯤ, ꯑꯗꯣ ꯏꯁꯥ ꯏꯁꯥꯅ ꯃꯇꯝꯁꯦ ꯈꯤꯇꯪ ꯈꯟꯖꯟꯅꯔꯒ ꯍꯥꯏꯇꯥꯔꯦꯀꯣ꯫ ꯑꯣꯀꯦ, ꯍꯧꯖꯤꯛ ꯆꯥꯎꯈꯠꯂꯦ, ꯌꯥꯝ ꯆꯥꯎꯈꯠꯂꯦ꯫ ꯑꯩꯅ ꯍꯥꯏꯅꯤꯡꯉꯤꯁꯦ꯫ ꯁꯤꯗꯒꯤ ꯍꯦꯟꯅ ꯆꯥꯎꯈꯠꯅꯕ ꯃꯌꯥꯝꯅ ꯃꯥꯒꯤ ꯃꯥꯒꯤ ꯂꯝꯗꯨꯗꯒꯤ ꯂꯧꯃꯤ ꯑꯣꯏꯔꯒꯁꯨ ꯂꯧꯃꯤ ꯑꯃ ꯑꯣꯏꯅ, ꯑꯩꯈꯣꯏꯒꯤ ꯄꯨꯂꯤꯁꯃꯦꯟ ꯑꯃ ꯑꯣꯏꯔꯒꯁꯨ ꯄꯨꯂꯤꯁꯃꯦꯟ ꯑꯃ ꯑꯣꯏꯅ, ꯃꯤꯅꯤꯁꯇꯔ ꯑꯣꯏꯔꯒꯁꯨ ꯃꯤꯅꯤꯁꯇꯔ ꯑꯃ ꯑꯣꯏꯅ, ꯕ꯭ꯌꯨꯔꯣꯀ꯭ꯔꯦꯠ ꯑꯣꯏꯔꯒꯁꯨ ꯕ꯭ꯌꯨꯔꯣꯀ꯭ꯔꯦꯠ ꯑꯃ ꯑꯣꯏꯅ, ꯁꯤꯡꯒꯔ ꯑꯃ ꯑꯣꯏꯔꯒꯁꯨ ꯑꯦꯛꯇꯔ ꯑꯃ ꯑꯣꯏꯔꯒꯁꯨ, ꯃꯥꯒꯤ ꯃꯥꯒꯤ ꯂꯝꯗꯨꯗꯒꯤ ꯃꯥꯒꯤ ꯂꯝꯁꯦ ꯃꯌꯥꯝ ꯂꯩꯔꯤꯁꯦ, ꯁꯤ ꯍꯣꯠꯅꯃꯤꯟꯅꯁꯤ꯫ ꯍꯣꯠꯅꯃꯤꯟꯅꯔꯒ ꯁꯣꯟꯊꯕ ꯁꯨꯡꯌꯥ ꯌꯥꯗꯕ ꯂꯝꯗꯝ ꯑꯃ ꯑꯣꯏꯍꯜꯂꯁꯤ꯫ ꯑꯣꯀꯦ, ꯌꯥꯝ ꯐꯖꯕ ꯋꯥꯈꯜꯂꯣꯟꯅꯤ, ꯌꯥꯝ ꯐꯖꯕ ꯃꯦꯁꯦꯖꯅꯤ꯫ ꯑꯗꯨꯒ ꯑꯃꯨꯛꯀ ꯍꯟꯅ ꯑꯃꯔꯖꯤꯠ ꯂꯧꯔꯦꯝꯕꯕꯨ ꯉꯁꯤꯒꯤ ꯁꯦꯇꯔꯗꯦ ꯅꯥꯏꯠ ꯁꯣꯁꯤ ꯂꯦꯡꯕꯤꯔꯛꯄꯒꯤꯗꯃꯛꯇ ꯊꯥꯒꯠꯆꯕ ꯐꯣꯡꯗꯣꯛꯆꯔꯤ꯫ Thank you so much. ꯃꯁꯤꯅꯤ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ ꯑꯥꯏꯗꯤꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫